ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯁꯤꯡ ꯅꯤꯡꯊꯧꯖꯝꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯇꯝ ꯀꯌꯥꯒꯤ ꯃꯇꯨꯡꯗ ꯉꯁꯤꯗꯤ ꯑꯩꯈꯣꯏꯒꯤ ꯃꯤꯔꯦꯜꯒꯤ ꯃꯤꯡꯁꯦꯜ ꯆꯦꯅꯦꯜ ꯑꯁꯤ ꯃꯃꯥꯡꯒꯤ ꯃꯇꯧꯒꯨꯝꯅ ꯑꯃꯨꯛ ꯌꯥꯔꯛꯂꯤ꯫ ꯃꯄꯨ ꯃꯍꯥꯛꯅ ꯊꯧꯖꯥꯟꯕꯤꯕꯗꯒꯤ ꯉꯁꯤꯗꯒꯤ ꯆꯥꯡ ꯅꯥꯏꯅ ꯃꯃꯥꯡꯒꯤ ꯃꯇꯝꯗ ꯁꯟꯗꯣꯛꯆꯔꯝꯕ ꯌꯥꯏꯇꯃ ꯋꯥꯔꯤ ꯑꯁꯤ ꯃꯈꯥ ꯇꯥꯅ ꯑꯃꯨꯛ ꯅꯨꯡꯇꯤꯒꯤ ꯂꯦꯞꯄ ꯂꯩꯇꯅ ꯁꯟꯗꯣꯛꯆꯔꯒꯅꯤ꯫ ꯃꯁꯤꯒꯤ ꯏꯔꯣꯏꯅꯅ ꯃꯌꯥꯝꯒꯤ ꯃꯐꯝꯗ ꯉꯁꯤ ꯌꯥꯏꯇꯝꯕꯒꯤ 248ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯃꯆꯥꯅꯤꯄꯥ ꯂꯩꯉꯝꯅ ꯇꯍꯥ ꯇꯍꯥ ꯃꯍꯥꯛꯀꯤ ꯃꯅꯥꯛꯇ ꯂꯥꯛꯄꯗꯨꯗ ꯇꯣꯂꯦꯟ ꯑꯗꯨ ꯀꯔꯤꯒꯨꯝꯕ ꯑꯃ ꯃꯁꯥ ꯑꯁꯤꯗ ꯏꯋꯥꯠ ꯋꯥꯠꯄꯒꯨꯝ ꯑꯃꯗꯤ ꯐꯥꯎꯖꯔꯛꯂꯝꯃꯤ꯫ ꯉꯥꯏꯍꯥꯛꯇꯪ ꯑꯋꯥꯏ ꯑꯈꯨꯝ ꯇꯧꯅꯔꯒ ꯃꯄꯥ ꯃꯆꯥꯗꯨ ꯋꯥꯔꯤ ꯁꯥꯟꯅꯔꯤꯉꯩ ꯃꯤꯀꯨꯞ ꯑꯁꯤꯗ ꯇꯣꯂꯦꯟ ꯁꯣꯔ ꯁꯥꯡꯅ ꯁꯥꯡꯅ ꯉꯁꯥꯏ ꯃꯈꯩ ꯍꯣꯜꯂꯝꯕꯗꯨ ꯁꯣꯔ ꯑꯗꯨ ꯈꯪꯕꯨꯟ ꯐꯨꯡꯒꯠꯂꯛꯂꯝꯃꯤ꯫ ꯇꯣꯂꯦꯟꯅ, "ꯏꯄꯥꯒꯤ ꯂꯩꯉꯝ, ꯏꯄꯥ, ꯏꯄꯥ ꯁꯣꯔ ꯍꯣꯟꯕ ꯉꯝꯗ꯭ꯔꯦ꯫ ꯏꯁꯥꯁꯤ ꯅꯤꯡꯁꯥ ꯁꯣꯔ ꯑꯁꯤ ꯊꯤꯡꯒꯠꯈꯤꯕꯒꯨꯝ ꯇꯧꯔꯤ꯫ ꯀꯔꯤꯅꯣ ꯑꯩꯅ ꯇꯧꯔꯤꯕꯁꯤꯕꯨ? ꯆꯠꯂꯣ, ꯄꯥꯇ꯭ꯔ ꯑꯃꯗ ꯏꯁꯤꯡ ꯑꯁꯦꯡꯕꯗꯨ ꯅꯍꯥꯛꯅ ꯀꯜꯂꯒ ꯄꯨꯔꯛꯎ꯫ ꯏꯄꯥ, ꯏꯄꯥ, ꯏꯁꯤꯡ ꯑꯏꯪꯕꯗꯨ ꯈꯖꯤꯛꯇ ꯊꯛꯀꯦ꯫" ꯂꯩꯉꯝ ꯑꯗꯨ ꯌꯥꯝꯅ ꯄꯥꯈꯠꯅ ꯆꯥꯛꯈꯨꯝ ꯑꯗꯣꯝꯗ ꯆꯪꯁꯤꯟꯈ꯭ꯔꯦ꯫ ꯃꯍꯥꯛꯀꯤ ꯃꯃꯥ ꯂꯨꯁꯤ ꯑꯗꯨꯁꯨ ꯆꯥꯛꯈꯨꯝ ꯑꯗꯨꯗ ꯊꯕꯛ ꯏꯪꯈꯥꯡ ꯂꯣꯏꯁꯤꯜꯂꯒ ꯂꯩꯔꯤꯕꯅꯤ꯫ ꯃꯍꯥꯛꯀꯤ ꯃꯄꯨ ꯇꯨꯃꯨꯡ ꯑꯃꯗꯤ ꯃꯕꯣꯛ ꯊꯔꯤꯛ ꯊꯥ ꯑꯗꯨꯁꯨ ꯃꯌꯥꯏ ꯀꯥꯗꯨꯗ ꯐꯝꯂꯒ ꯋꯥꯔꯤ ꯁꯥꯟꯅꯔꯒ ꯂꯩꯔꯤꯕꯅꯤ꯫ ꯃꯁꯨ ꯅꯨꯄꯥ ꯂꯩꯉꯝ ꯑꯗꯨꯅ ꯄ꯭ꯔꯞ ꯄ꯭ꯔꯞ ꯆꯦꯟꯁꯤꯟꯈ꯭ꯔꯒ ꯆꯥꯛꯈꯨꯝ ꯑꯗꯣꯝꯗꯒꯤ ꯄꯥꯇ꯭ꯔ ꯑꯃꯗ ꯏꯁꯤꯡ ꯄꯤꯛ ꯊꯟꯅ ꯍꯥꯞꯄꯒ ꯄꯨꯔꯛꯂꯤꯕꯗꯨ ꯎꯔꯤ꯫ ꯃꯈꯣꯏꯁꯨ ꯄꯥꯈꯠ ꯄꯥꯈꯠꯅ ꯀꯥ ꯑꯗꯣꯝꯗ ꯆꯪꯉꯛꯂꯝꯃꯤ꯫ ꯎꯔꯤ, ꯇꯣꯂꯦꯟ ꯑꯗꯨ ꯃꯃꯥꯏ ꯃꯃꯤꯠꯇꯨ ꯍꯨꯃꯥꯡꯅ ꯄꯨꯡꯂꯨꯞ ꯂꯨꯞꯂꯒ ꯊꯔꯣ ꯃꯔꯣ ꯑꯣꯜꯂꯒ ꯐꯃꯥꯡ ꯑꯗꯨꯗ ꯂꯩꯔꯝꯂꯤꯕꯗꯨ꯫ ꯏꯁꯤꯡ ꯑꯏꯪꯕꯗꯨ ꯍꯦꯛ ꯄꯤꯕꯒ ꯒꯨꯔꯨ ꯒꯨꯔꯨ ꯍꯥꯏꯗꯨꯅ ꯆꯤꯡꯁꯤꯜꯂꯒ ꯊꯛꯏ꯫ ꯁꯣꯔ ꯈꯔ ꯆꯅꯤꯡ ꯇꯥꯕꯒꯨꯝ ꯇꯧꯏ ꯇꯣꯂꯦꯟ ꯑꯗꯨ꯫ "ꯏꯄꯥꯒꯤ ꯂꯩꯉꯝ, ꯅꯪ ꯏꯄꯥꯅ ꯉꯁꯥꯏ ꯁꯤꯟꯅꯈꯤꯕ ꯊꯧ ꯑꯗꯨ ꯃꯄꯨꯡ ꯐꯥꯅ ꯄꯥꯡꯊꯣꯛꯄ ꯂꯣꯏꯔꯝꯂꯕ꯭ꯔꯥ? ꯅꯍꯥꯛ ꯀꯔꯤ ꯀꯔꯤ ꯑꯀꯥꯎ ꯄꯔꯩ ꯆꯟꯕꯒꯗꯤ ꯂꯩꯕꯒꯦ? ꯅꯍꯥꯛꯅ ꯀꯔꯤ ꯊꯧꯕꯨ ꯇꯧꯗꯨꯅ ꯑꯁꯣꯏꯕꯕꯨ ꯌꯥꯎꯈ꯭ꯔꯕ ꯖꯥꯠꯅꯣ? ꯏꯄꯥꯗ ꯃꯌꯦꯛ ꯁꯦꯡꯅ ꯇꯝꯃꯨꯗꯣ꯫" ꯂꯩꯉꯝꯅ, "ꯄꯥꯕ, ꯄꯥꯕꯅ ꯍꯥꯏꯕꯒꯤ ꯃꯇꯨꯡ ꯏꯟꯅ ꯑꯩ ꯈꯣꯏꯔꯣꯅ ꯁꯥ ꯃꯤꯇꯝ ꯑꯗꯣ ꯏꯍꯥꯟ ꯍꯥꯟꯕꯗ ꯄꯣꯂꯥꯡꯈꯣꯛ ꯆꯦꯁꯤꯅ ꯍꯣꯠꯂꯒ ꯃꯗꯨꯗꯒꯤ ꯑꯩꯅ ꯅꯝꯐꯨꯗ ꯐꯥꯗꯨꯅ ꯄꯨꯕꯅꯤ꯫ ꯑꯗꯨꯒ, ꯑꯣ, ꯑꯩꯗꯤ ꯀꯥꯎꯔꯦ ꯄꯥꯕ꯫ ꯃꯤꯐꯠꯇ꯭ꯔꯕ ꯄꯥꯔꯤ ꯑꯗꯨꯒꯤ ꯃꯌꯨꯝ ꯌꯧꯔꯕ ꯀꯥꯟꯗ ꯑꯩꯅ ꯈꯨꯕꯥꯛ ꯑꯍꯨꯝꯂꯛ ꯐꯨꯕ ꯑꯃꯗꯤ ꯇꯤꯟ ꯑꯍꯨꯝꯂꯛ ꯁꯤꯠꯇꯣꯛꯂꯝꯕꯗꯨ ꯀꯥꯎꯔꯦ꯫ ꯑꯗꯨꯃꯛ ꯌꯨꯝꯊꯛ ꯑꯗꯨꯗ ꯃꯤꯇꯝ ꯑꯗꯨ ꯂꯪꯁꯤꯜꯂꯝꯂꯒ ꯑꯩ ꯊꯨꯅ ꯌꯥꯡꯅ ꯏꯄꯥꯒꯤ ꯅꯥꯛꯇ ꯂꯥꯛꯂꯕꯅꯤ꯫" ꯇꯣꯂꯦꯟ ꯑꯗꯨ ꯃꯃꯤꯠ ꯈꯥꯅ ꯃꯆꯥꯅꯤꯄꯥꯗ ꯌꯦꯡꯉꯤ꯫ ꯑꯗꯨꯒ ꯏꯄꯥꯒꯤ ꯂꯩꯉꯝ, ꯑꯣ, ꯅꯪꯁꯤꯗꯤꯀꯣ, ꯏꯄꯥꯅ ꯑꯗꯨꯛ ꯆꯦꯛꯁꯤꯟꯅ ꯁꯤꯟꯅꯈꯤꯕ ꯊꯕꯛ ꯑꯗꯨ ꯅꯍꯥꯛꯇꯤ ꯄꯥꯡꯗ꯭ꯔꯕꯔꯀꯣ? ꯅꯍꯥꯛꯅ ꯇꯧꯔꯤꯕ ꯊꯕꯛ ꯑꯗꯨꯒꯤ ꯃꯍꯨ ꯃꯌꯥꯏꯗꯨ ꯄꯨꯡꯆꯝ ꯆꯝꯂꯦ, ꯀꯔꯤꯃꯠꯇ ꯀꯥꯟꯅꯕ ꯂꯩꯇ꯭ꯔꯤ꯫ ꯀꯔꯤ ꯇꯧꯒꯅꯤ ꯃꯁꯤꯗꯤ? ꯃꯤ ꯐꯠꯇ꯭ꯔꯕ ꯄꯥꯔꯤ ꯍꯥꯏꯔꯤꯕ ꯃꯤꯁꯛ ꯑꯁꯤꯅ ꯅꯣꯡꯃ ꯅꯣꯡꯃꯒꯤ ꯁꯥꯁꯤꯕꯨ ꯂꯥꯛꯁꯤꯟꯕ ꯍꯦꯟꯖꯤꯜꯂꯛꯂꯤ꯫ ꯑꯗꯨꯗꯤ, ꯐꯔꯦ, ꯅꯪꯅ ꯈ꯭ꯋꯥꯏꯗꯒꯤ ꯐꯕ ꯑꯃꯅ ꯑꯩꯈꯣꯏꯒꯤ ꯏꯪꯈꯣꯜꯒꯤ ꯂꯥꯏꯄꯜ ꯆꯦꯛꯄꯜ ꯑꯁꯤꯗꯒꯤ ꯅꯍꯥꯛꯅ ꯂꯧꯊꯣꯛꯂꯒ ꯃꯤꯇꯝ ꯑꯗꯨ ꯃꯌꯨꯝꯗ ꯊꯝꯂꯨꯕꯗꯨꯃꯗꯤ, ꯃꯗꯨꯃꯗꯤ ꯐꯔꯦ꯫ ꯏꯄꯥꯒꯤ ꯊꯋꯥꯏ ꯃꯤꯔꯦꯜ ꯑꯁꯤꯃꯗꯤ ꯈꯣꯏꯔꯨꯟꯗ ꯁꯥ ꯃꯤꯇꯝ ꯑꯗꯨꯗꯃꯛ ꯌꯥꯎꯗꯨꯅ ꯂꯩꯔꯤ꯫ ꯀꯔꯤ ꯇꯧꯁꯤꯒꯦ? ꯇꯨꯃꯨꯡꯅ ꯃꯆꯥꯅꯤꯄꯥ ꯇꯣꯂꯦꯟꯗ, "ꯏꯄꯥꯒꯤ ꯏꯕꯨꯡꯉꯣ ꯇꯣꯂꯦꯟ, ꯀꯔꯤꯒꯤꯅꯣ ꯋꯥꯈꯜ ꯑꯗꯨꯛ ꯌꯥꯝꯅ ꯅꯨꯡꯖꯥꯅꯔꯤꯕꯗꯨ? ꯃꯗꯨꯒꯤ ꯊꯣꯏꯅ ꯈꯜꯂꯨꯔꯒꯅꯨꯁꯤ꯫ ꯃꯇꯨꯡ ꯇꯥꯕꯗ ꯈꯣꯌꯨꯝ ꯂꯥꯏ ꯃꯍꯥꯛꯅ ꯊꯧꯖꯥꯟꯕꯤꯗꯨꯅ ꯏꯆꯥꯒꯤ ꯃꯥꯌꯣꯛꯇ ꯂꯦꯞꯄꯒ ꯌꯦꯛꯅꯕ ꯄꯨꯝꯅꯃꯛ ꯎꯠꯀꯨꯝꯅ ꯇꯨꯝꯕ ꯑꯣꯏꯔꯁꯅꯨ꯫ ꯃꯗꯨꯒꯤ ꯁꯔꯨꯛꯁꯦ ꯅꯪ ꯅꯁꯥ ꯑꯗꯨꯕꯨ ꯀꯔꯤ ꯇꯧꯔꯦ? ꯈꯔꯗꯤ ꯐꯔꯕ꯭ꯔꯥ ꯏꯕꯨꯡꯉꯣ?" ꯇꯣꯂꯦꯟꯅ, "ꯕꯥꯕꯥ, ꯑꯩ ꯁꯣꯔ ꯊꯤꯡꯀꯠꯂꯝꯕꯅꯤ꯫ ꯑꯗꯨꯕꯨ ꯑꯩꯅ ꯂꯩꯋꯥ ꯑꯃ ꯁꯣꯜꯂꯒ ꯑꯁꯦꯡꯕ ꯏꯁꯤꯡ ꯑꯁꯤꯗ ꯀꯥꯝꯂꯒ ꯑꯩꯅ ꯊꯛꯄꯗꯒꯤ ꯈꯔ ꯃꯈꯩꯗꯤ ꯐꯔꯦ꯫ ꯑꯊꯨꯕ ꯃꯇꯝꯗ ꯃꯤ ꯐꯠꯇ꯭ꯔꯕ ꯄꯥꯔꯤ ꯑꯗꯨꯒ ꯑꯩ ꯁꯥꯃꯨ ꯃꯌꯨꯡ ꯌꯥꯗꯕ ꯌꯥꯔꯣꯏ꯫ ꯃꯍꯥꯛꯅ ꯁꯨꯝ ꯍꯦꯟꯖꯤꯜꯂꯛꯂꯕꯗꯤ ꯕꯥꯕꯥ, ꯑꯩ ꯁꯣꯏꯗꯅ ꯃꯍꯥꯛꯅ ꯅꯝꯈ꯭ꯔꯒꯅꯤ꯫ ꯑꯩꯒꯤ ꯏꯇꯤꯛ ꯏꯌꯥꯏ ꯄꯨꯝꯅꯃꯛ ꯅꯣꯡꯃ ꯅꯣꯡꯃꯒꯤ ꯃꯌꯦꯡ ꯇꯥꯔꯛꯂꯤꯕ ꯑꯁꯨꯝꯅ ꯃꯄꯥ ꯃꯆꯥ ꯃꯈꯣꯏ ꯃꯤꯌꯥꯝ ꯑꯗꯨ ꯄꯨꯛꯃꯦꯟ ꯄꯥꯎꯃꯤꯟꯅꯗꯨꯅ ꯂꯩꯔꯤꯉꯩ ꯃꯇꯝ ꯑꯁꯤꯃꯛꯇꯗ ꯊꯣꯡꯒꯥꯜ ꯑꯗꯣꯝꯗꯒꯤ ꯀꯅꯥꯒꯨꯝꯕ ꯑꯃꯅ ꯂꯥꯛ ꯂꯥꯛꯇꯨꯅ ꯀꯧꯔꯒ ꯆꯪꯂꯛꯄꯒꯤ ꯃꯈꯣꯜ ꯑꯃꯈꯛ ꯇꯥꯔꯛꯂꯝꯃꯤ꯫ ꯃꯈꯣꯏ ꯋꯥꯔꯤ ꯁꯥꯟꯅꯔꯝꯕꯗꯨ ꯆꯞ ꯂꯦꯞꯄꯤ꯫ ꯇꯨꯃꯨꯡ ꯑꯃꯗꯤ ꯊꯥꯔꯤꯛ ꯊꯥ ꯑꯗꯨ ꯄꯔꯞ ꯄꯔꯞ ꯊꯣꯛꯂꯛꯏ꯫ ꯃꯪꯒꯣꯜ ꯑꯗꯨꯗ ꯂꯦꯞꯄꯤ꯫ ꯀꯅꯥꯅꯣ ꯍꯥꯏꯗꯨꯅ ꯌꯦꯡꯉꯤ꯫ ꯎꯔꯤ, ꯆꯪꯂꯛꯂꯤꯕꯗꯨ ꯃꯤ ꯐꯠꯇ꯭ꯔꯕ ꯄꯥꯔꯤ ꯑꯗꯨꯅꯤ꯫ ꯃꯈ꯭ꯋꯥꯡ ꯃꯦꯠꯂꯒ ꯅꯣꯛꯀ꯭ꯔꯦꯝ ꯍꯥꯏꯒꯦꯝꯅꯔꯒ ꯃꯈꯨꯠꯇ ꯀꯔꯤꯒꯨꯝꯕ ꯄꯣꯠꯁꯛ ꯑꯃꯁꯨ ꯄꯥꯏꯕꯒꯨꯝ ꯇꯧꯔꯤ꯫ ꯑꯗꯨꯒ ꯆꯪꯂꯛꯂꯤꯕꯗꯨ ꯑꯃꯥꯏꯕ ꯇꯣꯂꯦꯟꯕꯨ ꯂꯥꯎ ꯂꯥꯎꯗꯨꯅ ꯀꯧ ꯀꯧꯗꯨꯅ "ꯇꯥ ꯇꯣꯂꯦꯟ, ꯇꯥ ꯇꯣꯂꯦꯟ" ꯍꯥꯏꯗꯨꯅ ꯅꯣꯛꯀ꯭ꯔꯦꯝ ꯍꯥꯏꯒ꯭ꯔꯦꯝꯅꯔꯒ ꯅꯣꯛꯏ꯫ ꯇꯨꯃꯨꯡ ꯑꯗꯨ ꯃꯈ꯭ꯌꯥ ꯆꯤꯛꯏ꯫ ꯇꯨꯝꯕꯨꯡꯅ, "ꯍꯩ ꯏꯕꯨꯡꯉꯣ, ꯀꯔꯤ ꯂꯩꯔꯦ? ꯃꯤꯡꯒꯧ ꯊꯥꯒꯧ ꯁꯨꯃꯥꯡ ꯑꯁꯤ ꯌꯧꯔꯛꯇ꯭ꯔꯤꯉꯩ ꯊꯣꯡꯒꯥꯜ ꯑꯗꯣꯝꯗꯒꯤ ꯂꯥꯛ ꯂꯥꯛꯇꯅ ꯀꯧꯕ ꯍꯧꯅꯕ꯭ꯔꯥ? ꯀꯅꯥ ꯁꯤꯕ ꯌꯥꯎꯔꯦ?" ꯄꯥꯔꯤꯅ, "ꯃꯥꯃ, ꯑꯗꯨꯒꯤ ꯅꯠꯇꯦꯗ ꯃꯥꯃ꯫ ꯃꯥꯃꯅ ꯑꯗꯨꯛ ꯐꯤꯡꯒꯠꯄꯤꯔꯤꯕꯗꯨ ꯀꯔꯤꯒꯤꯅꯣ? ꯑꯩ ꯇꯥ ꯇꯣꯂꯦꯟꯒꯤ ꯃꯁꯥꯗꯨ ꯅꯥꯕꯗꯨ ꯐꯔꯕ꯭ꯔꯥ ꯍꯥꯏꯗꯨꯅ ꯍꯪꯕ ꯂꯥꯛꯆꯔꯤꯕꯅꯤ꯫ ꯑꯩꯅ ꯂꯥꯌꯦꯡꯈꯤꯕ ꯑꯣꯏꯕꯅꯤꯅ, ꯐꯔꯦ ꯍꯥꯏꯔꯕꯗꯤ ꯑꯩꯁꯨ ꯈꯔ ꯃꯈꯩꯗꯤ ꯅꯨꯡꯉꯥꯏꯗꯅ꯫ ꯑꯗꯨꯒꯤꯅꯤ ꯃꯥꯃ, ꯇꯥ ꯇꯣꯂꯦꯟꯒꯤ ꯃꯈꯣꯡ ꯅꯥꯝꯃ ꯅꯥꯝꯃ ꯄꯣꯝꯕꯗꯨꯕꯨ ꯍꯧꯖꯤꯛ ꯐꯗ꯭ꯔꯤꯕ꯭ꯔꯥꯅꯦ? ꯐꯔꯝꯂꯒꯅꯤ ꯍꯥꯏꯗꯨꯅ ꯊꯥꯖꯩꯗ꯫" ꯋꯥꯍꯩ ꯀꯌꯥ ꯑꯁꯤ ꯍꯥꯏꯔꯒ ꯅꯣꯛꯀ꯭ꯔꯦꯝꯅ ꯍꯥꯏꯒꯦꯝꯅꯕ ꯃꯤꯠꯌꯦꯡ ꯑꯗꯨ ꯇꯨꯃꯨꯡ ꯑꯗꯨꯗ ꯌꯦꯡꯉꯤ꯫ ꯇꯨꯃꯨꯡ ꯑꯗꯨꯗꯤ ꯁꯥꯎꯅꯤꯡꯕꯅ ꯂꯣꯏꯔꯕꯅꯤ꯫ "ꯏꯕꯨꯡꯉꯣ, ꯅꯪꯒꯤꯁꯦ ꯑꯩꯈꯣꯏꯕꯨ ꯎꯁꯤꯠꯇ꯭ꯔꯤꯕꯔꯥ? ꯅꯍꯥꯛ ꯏꯃꯨꯡ ꯑꯁꯤꯗ ꯊꯣꯛꯂꯤꯕ ꯇꯧꯔꯤꯕ ꯄꯨꯝꯅꯃꯛ ꯅꯍꯥꯛ ꯈꯪꯂꯤꯕ ꯅꯠꯇ꯭ꯔꯥ? ꯃꯁꯤꯗ ꯅꯍꯥꯛꯀꯤ ꯈꯨꯠꯁꯨ ꯌꯥꯎꯔꯤꯕꯅꯤ꯫ ꯃꯈꯥ ꯇꯥꯅ ꯂꯩꯊꯔꯒꯅꯨ꯫ ꯃꯐꯝ ꯑꯁꯤꯗꯒꯤ ꯅꯌꯨꯝ ꯃꯥꯏꯀꯩ ꯇꯝꯈ꯭ꯔꯣ, ꯆꯠꯂꯣ꯫ ꯃꯁꯣꯡ ꯄꯥꯛ ꯅꯥꯏꯗꯕ, ꯄꯨ ꯄꯥꯡ ꯁꯨꯗꯕꯒꯤ ꯍꯧꯅꯕꯤ꯫ ꯅꯍꯥꯛ ꯑꯗꯨꯝꯅ ꯂꯝꯆꯠ ꯀꯥꯃ ꯇꯧꯕ ꯍꯧꯅꯕ꯭ꯔꯥ? ꯃꯤꯒꯤ ꯐꯠꯇꯅꯕ ꯇꯧꯔꯕꯗꯤ ꯅꯍꯥꯛꯁꯨ ꯅꯣꯡꯃꯗꯤ ꯋꯥꯏꯊꯨꯡ ꯍꯥꯏꯕꯁꯤ ꯃꯁꯥꯅ ꯇꯥꯕꯅꯤ꯫ ꯆꯠꯈ꯭ꯔꯣ, ꯆꯠꯂꯣ꯫ ꯅꯁꯛ ꯑꯗꯨ ꯌꯦꯡꯅꯤꯡꯗꯦ꯫" ꯑꯁꯨꯝꯅ ꯇꯨꯃꯨꯡꯅ ꯊꯤꯅ ꯆꯩꯈꯤꯕꯗꯒꯤ ꯄꯥꯔꯤ ꯑꯗꯨ ꯃꯃꯥꯏ ꯂꯩꯈ꯭ꯔꯦ꯫ ꯑꯗꯨꯁꯨ ꯑꯗꯨꯃꯛ ꯅꯣꯛ ꯅꯣꯛꯂꯒ ꯃꯆꯤꯜꯗ ꯀꯔꯤ ꯀꯔꯤꯅꯣ ꯃꯨꯔꯨꯝ ꯃꯨꯔꯨꯝ ꯁꯣꯜꯂꯒ ꯑꯗꯨꯃꯛ ꯃꯌꯨꯝ ꯃꯥꯏꯀꯩ ꯊꯝꯈꯤꯔꯝꯃꯤ꯫ ꯄ꯭ꯔꯣꯛ ꯄ꯭ꯔꯣꯛ ꯆꯥꯛꯄ ꯍꯥꯏꯕꯗꯨ ꯑꯣꯏꯔꯦ꯫ ꯋꯥꯈꯜꯅꯁꯨ ꯐꯨꯝꯕꯪꯅꯗꯨꯅ ꯂꯩꯔꯤ ꯇꯨꯃꯨꯡ ꯑꯗꯨ꯫ ꯀꯔꯤꯅꯣ ꯇꯧꯒꯗꯕꯁꯤꯕꯨ? ꯃꯆꯥꯅꯤꯄꯥ ꯇꯣꯂꯦꯟ ꯑꯁꯤꯕꯨ ꯑꯅꯝ-ꯑꯍꯥ ꯆꯨꯔꯒ ꯂꯩꯔꯤ꯫ ꯃꯁꯥꯁꯤ ꯏꯁꯣꯟ ꯁꯣꯟꯊꯕꯒꯨꯝ ꯇꯧꯔꯤꯕꯗꯨꯗ ꯀꯔꯤ ꯇꯧꯒꯗꯕꯅꯣ ꯈꯪꯂꯝꯗꯦ꯫ ꯃꯇꯝꯗꯤ ꯑꯗꯨꯝ ꯍꯧꯖꯤꯟꯈꯤ꯫ ꯅꯨꯃꯤꯠ ꯑꯁꯤꯒꯤ ꯅꯨꯃꯤꯗꯥꯡ ꯑꯗꯨ ꯃꯄꯨꯡ ꯐꯥꯅ ꯑꯣꯏꯁꯤꯜꯂꯛꯂꯝꯃꯤ꯫ ꯅꯥꯀꯜ ꯑꯃꯔꯣꯝꯗꯅ ꯃꯔꯥꯡꯕ ꯆꯤꯡꯂꯥꯏꯒꯤ ꯃꯅꯝ ꯑꯗꯨꯗ ꯀꯥꯔꯣꯡ ꯑꯃꯗꯤ ꯄꯥꯏꯗꯤ ꯑꯗꯨ ꯇꯣꯡꯂꯒ ꯑꯗꯨꯃꯛ ꯂꯥꯛꯂꯤꯕꯗꯨ ꯍꯧꯖꯤꯛ ꯐꯥꯎꯕ ꯌꯧꯔꯗ꯭ꯔꯤ꯫ ꯃꯈꯣꯏꯅ ꯇꯞꯂꯤ ꯇꯞꯂꯤ ꯇꯞꯅ ꯄꯥꯏꯔꯛꯄꯗꯒꯤꯅꯤ ꯆꯤꯡꯂꯥꯏ ꯀꯣꯜ ꯑꯗꯨ ꯌꯧꯕ ꯉꯝꯗ꯭ꯔꯤꯕꯁꯤ꯫ ꯉꯁꯥꯏꯅ ꯅꯨꯡꯁꯤꯠꯀꯤ ꯃꯃꯥꯡ ꯊꯥꯅ ꯄꯥꯏꯔꯛꯂꯕꯗꯤ ꯄꯟꯊꯕ ꯇꯧꯗꯅ ꯆꯤꯡꯂꯥꯏ ꯀꯣꯜ ꯌꯧꯔꯒꯗꯕꯅꯤ꯫ ꯑꯗꯨꯕꯨ ꯇꯨꯡ ꯑꯗꯣꯝꯗ ꯇꯣꯡꯂꯤꯕ ꯄꯥꯏꯗꯤ ꯑꯗꯨ ꯃꯁꯥꯗꯨ ꯑꯌꯣꯟ ꯑꯍꯦ ꯆꯟ ꯑꯀꯟꯕ ꯅꯨꯡꯁꯤꯠꯀꯤ ꯁꯥꯎꯝꯅ ꯌꯩꯕꯗ ꯃꯁꯥꯗꯨ ꯑꯔꯨꯝ ꯍꯧꯔꯦ ꯍꯥꯏꯗꯅ ꯍꯥꯏꯔꯛꯄꯗꯒꯤ ꯀꯥꯔꯣꯡ ꯑꯗꯨꯅ ꯆꯤꯡꯂꯥꯏ ꯑꯗꯨ ꯇꯞꯅ ꯇꯞꯅ ꯊꯥꯔꯒ ꯄꯥꯏꯔꯤꯕꯅꯤ꯫ ꯑꯁꯨꯝꯅ ꯃꯈꯣꯏ ꯑꯅꯤꯗꯨ ꯋꯥꯔꯤ ꯋꯥꯇꯥꯏ ꯇꯧꯔꯒ ꯄꯥꯏꯔꯛꯄꯅ ꯅꯨꯃꯤꯠ ꯑꯁꯤꯒꯤ ꯅꯨꯃꯤꯗꯥꯡꯒꯤ ꯄꯨꯡ 7ꯀ ꯇꯥꯁꯤꯜꯂꯛꯄ ꯃꯇꯝ ꯑꯗꯨ ꯌꯧꯁꯤꯜꯂꯛꯂꯝꯃꯤ꯫ ꯏꯪꯊꯝ ꯆꯟꯕꯅ ꯂꯣꯏꯔꯕꯅꯤ ꯄꯥꯏꯇꯤ ꯑꯗꯨ ꯃꯅꯤꯡꯗ ꯇꯣꯡꯂꯤꯕꯗꯨ꯫ ꯀꯥꯔꯣꯡꯅ, "ꯏꯌꯥꯝꯕꯒꯤ ꯏꯕꯨꯡꯉꯣ ꯄꯥꯏꯇꯤ, ꯅꯪꯕꯨ ꯅꯁꯥꯗꯨꯕꯨ ꯏꯪꯊꯝ ꯂꯥꯏꯍꯧ ꯍꯧꯔꯕ꯭ꯔꯥ? ꯊꯛ ꯊꯛ ꯅꯤꯛꯄꯗꯤ ꯏꯕꯨꯡꯉꯣ꯫ ꯃꯗꯨꯗꯤ ꯃꯐꯝ ꯑꯁ꯭ꯋꯥꯏꯁꯤꯗ ꯉꯥꯏꯍꯥꯛ ꯄꯟꯈꯤꯁꯦ ꯍꯥꯏꯕ꯭ꯔꯥ? ꯅꯣꯡ ꯉꯥꯟꯕ ꯉꯥꯏꯔꯒ ꯆꯤꯡꯂꯥꯏ ꯀꯣꯜ ꯃꯥꯏꯀꯩ ꯇꯝꯕꯅ ꯐꯔꯒꯅꯤ ꯏꯕꯨꯡꯉꯣ꯫ ꯑꯩ ꯆꯤꯡꯂꯥꯏ ꯑꯁꯤ ꯊꯥꯔꯒꯦꯀꯣ꯫ ꯍꯦ ꯃꯔꯥꯡꯕ ꯆꯤꯡꯂꯥꯏ, ꯎꯔꯕ꯭ꯔꯥ ꯊꯥꯕꯜꯒꯤ ꯃꯉꯥꯜ ꯑꯁꯤꯗ? ꯆꯤꯡꯌꯥꯒꯤ ꯏꯊꯦꯜ ꯑꯁꯤ ꯂꯩꯔꯤꯕꯁꯤꯗ, ꯃꯁꯤꯗ ꯇꯥꯔꯣ꯫ ꯏꯅꯥꯎ ꯄꯥꯏꯇꯤ꯫" ꯀꯩꯅꯣ ꯋꯥ ꯉꯥꯡꯕ ꯈꯨꯝꯗ꯭ꯔꯤꯕꯁꯤꯕꯨ? ꯃꯁꯥꯁꯦ ꯇꯣꯜ ꯍꯥꯏꯅꯕꯒꯨꯝ ꯊꯛ ꯊꯛ ꯅꯤꯛꯇꯅ ꯈꯥ ꯋꯥꯡ ꯆꯤꯡꯂꯤꯕꯁꯤꯕꯨ? ꯏꯅꯥꯎ, ꯏꯅꯥꯎ ꯇꯥꯕ꯭ꯔꯥ ꯅꯪꯕꯨ? ꯄꯥꯏꯇꯤ ꯃꯌꯥ ꯃꯊꯛ ꯃꯈꯥ ꯑꯗꯨ ꯅꯤꯛꯂꯒ, "ꯇꯥꯗ, ꯑꯩ ꯏꯁꯥꯁꯤ ꯅꯤꯛꯄꯅ ꯂꯣꯏꯔꯦ꯫ ꯏꯪꯊꯝ ꯂꯥꯏꯍꯧ ꯍꯧꯔꯦ ꯇꯥꯗ꯫ ꯃꯐꯝ ꯑꯁ꯭ꯋꯥꯏꯁꯤꯗ ꯉꯥꯏꯍꯥꯛꯇ ꯄꯣꯊꯥꯈꯤꯁꯤ꯫" ꯆꯤꯡꯂꯥꯏꯗꯨ ꯂꯩꯕꯥꯛꯇ ꯍꯦꯛ ꯇꯥꯕꯒ ꯃꯈꯣꯏ ꯑꯅꯤꯃꯛꯇꯣ ꯄꯟꯊꯕ ꯇꯧꯗꯨꯅ ꯁꯤꯡꯂꯥꯏ ꯑꯗꯨꯒꯤ ꯃꯅꯝꯗꯒꯤ ꯀꯨꯝꯊꯔꯛꯂꯝꯃꯤ꯫ ꯃꯔꯥꯡꯕ ꯁꯤꯡꯂꯥꯏ ꯑꯗꯨꯗꯒꯤ ꯈꯔ ꯁꯥꯡꯅ ꯄꯨꯊꯣꯔꯛꯂꯤ ꯄꯥꯏꯔꯤ ꯑꯗꯣ꯫ ꯑꯗꯨꯒ ꯎꯖꯥꯎ ꯑꯃꯒꯤ ꯎꯔꯦꯜ ꯃꯈꯥ ꯑꯗꯨꯗ ꯉꯥꯊꯔꯒ ꯍꯤꯞꯍꯜꯂꯤ꯫ ꯃꯅꯥꯛ ꯑꯗꯨꯋꯥꯏꯗꯨꯗ ꯎꯇꯦꯛ ꯋꯥꯇꯦꯛ ꯑꯀꯪꯕ ꯁꯤꯡꯖꯥ ꯀꯌꯥ ꯇꯥꯔꯤꯕꯗꯨ ꯈꯣꯝꯖꯤꯜꯂꯒ ꯃꯩ ꯍꯧꯅꯕꯒꯤꯗꯃꯛ ꯀꯥꯔꯣꯡ ꯑꯗꯨ ꯍꯣꯠꯅꯔꯝꯃꯤ꯫ ꯑꯗꯨ ꯃꯐꯝ ꯑꯁꯤꯗ ꯆꯤꯡꯌꯥꯒꯤ ꯊꯦꯜ ꯑꯁꯤꯗ ꯅꯨꯡ ꯀꯧꯕ ꯇꯥꯕ ꯂꯩꯕ ꯑꯃꯠꯇ ꯎꯔꯝꯗꯦ꯫ ꯀꯔꯤ ꯇꯧꯒꯗꯕꯅꯣ ꯍꯥꯏꯗꯨꯅ ꯃꯍꯥꯛꯁꯨ ꯈꯟꯖꯥꯟꯅꯔꯒ ꯂꯩꯔꯝꯃꯤ꯫ ꯅꯨꯡ ꯑꯅꯤ ꯇꯧꯔꯒ ꯇꯛꯅꯔꯒ ꯃꯩ ꯍꯧꯗ꯭ꯔꯕꯗꯤ ꯀꯗꯥꯏꯗꯒꯤ ꯃꯩꯕꯨ ꯍꯧꯕ ꯉꯝꯒꯗꯕꯅꯣ? ꯁ꯭ꯋꯥꯏꯁꯤꯗ, ꯑꯣ, ꯑꯥꯗ ꯃꯔꯥꯡꯕ ꯁꯤꯡꯂꯥꯏ ꯑꯁꯤꯅ ꯀꯨꯜꯂꯤꯕꯁꯤꯒꯤ ꯃꯅꯥꯛꯇ ꯊꯥꯕꯜꯒꯤ ꯃꯉꯥꯜꯁꯤꯗ ꯎꯔꯤꯕꯁꯤꯕꯨ ꯅꯨꯡ ꯅꯠꯇꯕ꯭ꯔꯅꯤ? ꯆꯪꯁꯤꯜꯂꯒ ꯌꯦꯡꯉꯤ꯫ ꯃꯥꯅꯤ꯫ ꯃꯔꯥꯡꯕ ꯁꯤꯡꯂꯥꯏ ꯑꯗꯨꯒꯤ ꯃꯅꯥꯛꯇ ꯇꯥꯔꯤꯕ ꯅꯨꯡ ꯑꯅꯤ ꯑꯗꯨ ꯈꯨꯟꯈꯠꯂꯒ ꯄꯔꯞ ꯄꯔꯞ ꯆꯪꯁꯤꯜꯂꯒ ꯃꯩ ꯑꯗꯨ ꯍꯧꯔꯛꯂꯝꯃꯤ꯫ ꯐꯅ ꯀꯨꯏꯅ ꯅꯨꯡ ꯑꯅꯤ ꯑꯗꯨ ꯇꯛꯈꯥꯏꯅꯔꯒ ꯃꯩ ꯑꯗꯨ ꯍꯧꯅꯕ ꯍꯣꯠꯅꯩ꯫ ꯃꯃꯩ ꯊꯪꯗꯗꯤ ꯃꯩ ꯑꯗꯨ ꯀ꯭ꯔꯣꯡ ꯀ꯭ꯔꯣꯡ ꯆꯥꯛꯏ꯫ ꯃꯩ ꯑꯗꯨ ꯍꯦꯛ ꯍꯧꯕꯒ ꯉꯁꯥꯏꯗꯒꯤ ꯏꯪꯊꯝ ꯂꯩꯍꯥꯎ ꯍꯧꯗꯨꯅ ꯂꯩꯔꯝꯕ ꯎꯖꯥꯎ ꯑꯗꯨꯗ ꯉꯥꯗꯨꯅ ꯂꯩꯔꯝꯕ ꯄꯥꯏꯇꯤ ꯑꯗꯨ ꯃꯁꯥꯗꯨ ꯃꯁꯨꯝ ꯑꯣꯔꯣ ꯑꯣꯔꯣ ꯇꯥ ꯃꯈꯩ ꯃꯩ ꯑꯗꯨ ꯌꯥꯏꯔꯤ꯫ ꯇꯨꯈꯣꯡꯁꯤꯡ ꯑꯗꯨ ꯂꯥꯎꯅ ꯂꯥꯎꯅ ꯍꯣꯗꯨꯅ ꯃꯥꯒꯤ ꯂꯩꯔꯦꯜ ꯁꯖꯤꯛ ꯑꯗꯨ ꯈꯔ ꯈꯔ ꯑꯗꯨꯝ ꯍꯦꯟꯖꯤꯜꯂꯛꯂꯝꯃꯤ꯫ ꯃꯁꯨꯝ ꯑꯣꯔꯣ ꯑꯣꯔꯣ ꯇꯥꯔꯔꯤ꯫ ꯍꯥꯒꯠꯆꯕꯅꯁꯨ ꯃꯁꯥꯗꯨ ꯈꯥꯡꯗꯨꯅ ꯂꯥꯛꯇꯨꯅ ꯂꯩꯕ ꯉꯝꯂꯝꯗꯦ ꯄꯥꯏꯇꯤ ꯑꯗꯨ꯫ ꯀꯥꯔꯣꯡꯅ, "ꯏꯌꯥꯝꯕꯒꯤ ꯄꯥꯏꯇꯤ, ꯁꯦ, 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 ꯃꯐꯝ ꯑꯁꯤꯗ ꯅꯍꯥꯛ ꯏꯔꯦꯟꯖꯅ ꯐꯝꯃꯨꯁꯤ꯫ ꯅꯪꯒꯤ ꯅꯁꯥ ꯑꯁꯤꯕꯨ ꯃꯐꯝ ꯈꯨꯗꯤꯡꯃꯛꯇ ꯇꯨꯈꯣꯡꯁꯤꯡ ꯑꯁꯤꯕꯨ ꯂꯥꯎꯅ ꯂꯥꯎꯅ ꯍꯣꯗꯨꯅ ꯂꯩꯔꯤꯕꯁꯤꯕꯨ, ꯅꯪ ꯃꯁꯤꯕꯨ ꯍꯥꯒꯠꯆꯕꯒ ꯃꯥꯜꯂꯤꯗ꯫ ꯀꯔꯤ ꯇꯧꯔꯤꯕꯅꯣ? ꯅꯠꯇ꯭ꯔꯒꯅ ꯅꯍꯥꯛꯀꯤꯁꯤꯕꯨ ꯑꯌꯣ ꯆꯩꯅꯥꯒ ꯐꯥꯎꯔꯕ꯭ꯔꯥ?" ꯄꯥꯏꯇꯤꯅ, "ꯗꯥꯗꯥ, ꯏꯁꯥꯁꯤ ꯑꯩ ꯍꯥꯒꯠꯆꯕꯅ ꯃꯔꯦꯡ ꯃꯔꯦꯡ ꯆꯠꯂꯤ꯫ ꯑꯩꯒꯤ ꯅꯪꯒꯜ ꯑꯁꯣꯝꯗ ꯉꯛꯁꯝ ꯑꯁꯤꯁꯨ ꯃꯔꯦꯡ ꯃꯔꯦꯡ ꯆꯠꯂꯤ ꯗꯥꯗꯥ꯫ ꯀꯔꯝ ꯇꯧꯒꯗꯕꯅꯣ ꯈꯪꯗ꯭ꯔꯤ꯫" ꯀꯥꯔꯣꯡꯅ ꯈꯪꯏ, ꯃꯍꯥꯛꯀꯤ ꯗꯤꯍꯦ ꯑꯁꯤ ꯂꯣꯏꯔꯝꯗꯥꯏ ꯑꯣꯏꯔꯛꯀꯗꯧꯔꯤ꯫ ꯅꯣꯡ ꯅꯤꯅꯤ ꯑꯁꯤꯒꯤ ꯃꯅꯨꯡ ꯑꯁꯤꯗ ꯅꯣꯡꯁꯥꯕ ꯁꯤꯡꯂꯥꯒꯤ ꯃꯇꯦꯡꯅ ꯂꯥꯏꯔꯦꯜ ꯁꯖꯤꯛ ꯑꯁꯤꯕꯨ ꯄꯨꯡꯐ ꯐꯍꯟꯗ꯭ꯔꯕꯗꯤ ꯄꯥꯏꯇꯤ ꯑꯁꯤ ꯀꯟꯕ ꯉꯝꯂꯣꯏꯗꯧꯔꯤ ꯍꯥꯏꯕꯗꯨ ꯀꯥꯔꯣꯡꯅꯁꯨ ꯈꯪꯂꯝꯃꯤ꯫ ꯍꯣꯠꯂꯨꯕ ꯇꯥꯔꯕꯗꯤ ꯍꯦꯟꯅ ꯍꯦꯟꯖꯤꯜꯂꯛꯂꯒꯅꯤ꯫ ꯎꯟꯁꯥꯁꯤꯡ ꯑꯁꯤ ꯂꯣꯏꯅꯃꯛ ꯆꯥꯊꯠꯂꯛꯄ ꯇꯥꯔꯦ ꯍꯥꯏꯗꯨꯅ ꯀꯥꯔꯣꯡꯅ, "ꯏꯅꯥꯎ, ꯅꯪ ꯋꯥꯔꯕꯁꯨ ꯋꯥꯅ ꯃꯇꯝ ꯈꯔꯗꯪꯗꯤ ꯈꯥꯡꯁꯤ꯫ ꯍꯌꯦꯡ ꯅꯨꯡꯇꯥꯏꯅ ꯉꯥꯜꯂꯕ ꯀꯥꯟꯗ ꯁꯤꯡꯂꯥꯏ ꯀꯣꯜ ꯇꯝꯅ ꯆꯠꯂꯒ ꯅꯣꯡꯁꯥꯕ ꯁꯤꯡꯂꯥꯏ ꯑꯗꯨꯗ ꯑꯩꯈꯣꯏꯅꯤ ꯆꯪꯅ ꯅꯤꯖꯒꯗꯕꯅꯤ꯫ ꯑꯗꯨꯒ ꯏꯅꯥꯎꯒꯤ ꯂꯥꯏꯅꯥ ꯂꯥꯏꯇꯣꯡ ꯄꯨꯝꯅꯃꯛꯁꯤꯕꯨ ꯄꯨꯡꯐ ꯐꯕꯁꯨ ꯑꯣꯏꯔꯒꯅꯤ꯫ ꯁꯦ, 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 ꯎꯖꯥꯎꯔꯦꯜ ꯑꯁꯤꯗꯤ ꯏꯔꯦꯟꯖꯅ ꯉꯥꯊꯔꯒ ꯄꯣꯊꯥꯔꯣ꯫ ꯈꯣꯝꯂꯦꯟ ꯇꯨꯡꯒꯣꯟ ꯇꯥꯜꯂꯨꯁꯤ ꯏꯅꯥꯎ꯫" ꯑꯁꯨꯝꯅ ꯃꯈꯣꯏ ꯑꯅꯤꯃꯛꯇꯣ ꯃꯌꯨꯝꯗꯒꯤ ꯄꯨꯔꯛꯄ ꯆꯥꯅ ꯊꯛꯅꯕ ꯈꯔ ꯄꯨꯊꯣꯔꯛꯂꯒ ꯃꯕꯨꯛ ꯄꯦꯟꯅ ꯆꯥꯔꯝꯃꯤ꯫ ꯑꯗꯨꯒ ꯑꯗꯨꯃꯛ ꯅꯨꯃꯤꯗꯥꯡꯒꯤ ꯃꯇꯝ ꯑꯗꯨꯗ ꯈꯣꯝꯂꯦꯟ ꯇꯨꯈꯨꯟ ꯇꯥꯟꯈ꯭ꯔꯦ꯫ ꯅꯥꯀꯜ ꯑꯃꯔꯣꯝꯗꯅ ꯀꯝꯗꯧꯔꯤ? ꯁꯝꯖꯥꯏꯒꯤ ꯃꯈꯣꯜꯗꯅꯤ꯫ ꯅꯨꯃꯤꯗꯥꯡ ꯑꯣꯏꯁꯤꯜꯂꯛꯄꯒꯤ ꯁꯝꯖꯥꯏꯗꯨ ꯃꯍꯧ ꯀꯥꯔꯔꯤ, ꯃꯊꯣꯏ ꯍꯥꯞꯂꯤ꯫ ꯉꯁꯥꯏ ꯉꯜꯂꯤꯉꯩꯒꯤ ꯃꯇꯝꯗ ꯃꯍꯥꯛꯄꯨ ꯁꯤꯡꯅꯔꯝꯕ ꯃꯈꯣꯏ ꯅꯤꯄꯥꯟ ꯅꯍꯥ ꯃꯔꯤ ꯃꯉꯥ ꯑꯗꯨ ꯅꯨꯃꯤꯗꯥꯡꯒꯤ ꯃꯇꯝ ꯑꯁꯤꯗ ꯊꯋꯥꯏ ꯆꯠꯂꯒꯦ ꯍꯥꯏꯗꯨꯅ ꯆꯞ ꯌꯨꯡꯅ ꯂꯦꯞꯂꯝꯃꯤ꯫ ꯈꯪꯒꯅꯤꯗꯅ, ꯑꯩꯕꯨ ꯂꯨꯁꯝ ꯑꯁꯤ ꯄꯥꯏꯔꯒ ꯉꯁꯥꯏ ꯆꯤꯡꯊꯣꯛꯇꯨꯅ ꯑꯩꯕꯨ ꯏꯀꯥꯏꯕ ꯄꯤꯈꯤꯕ ꯃꯈꯣꯏ ꯅꯍꯥ ꯃꯔꯤ ꯃꯉꯥ ꯑꯗꯨ ꯑꯩꯅ ꯊꯋꯥꯏ ꯂꯧꯗꯅꯗꯤ ꯇꯣꯛꯂꯣꯏ꯫ ꯅꯨꯃꯤꯗꯥꯡꯒꯤ ꯊꯦꯡꯖꯤꯜꯂꯛꯂꯤ꯫ ꯊꯦꯡꯖꯤꯜꯂꯛꯂꯤꯕ ꯃꯈꯩ ꯑꯩꯒꯤꯗꯤ ꯏꯄꯥꯡꯒꯜ ꯑꯣꯏꯔꯤꯕꯅꯤ꯫ ꯑꯗꯨꯒ ꯑꯍꯤꯡꯒꯤ ꯃꯇꯝꯗ ꯑꯉꯥꯎꯕ ꯇꯣꯟꯖꯥꯎꯗꯨ ꯁꯣꯏꯗꯅꯃꯛꯀꯤ ꯌꯨꯝ ꯑꯁꯤꯗ ꯂꯥꯛꯀꯅꯤ ꯍꯥꯏꯕꯁꯤ ꯑꯩꯒꯤ ꯑꯆꯦꯠꯄ ꯊꯥꯖꯕꯅꯤ꯫ ꯑꯩꯈꯣꯏꯒꯤ ꯆꯥꯛꯈꯨꯝ ꯑꯁꯤꯗ ꯆꯪꯗꯨꯅ ꯃꯍꯥꯛꯅ ꯆꯥꯅ ꯊꯛꯅꯕ ꯊꯣꯡ ꯊꯥꯛꯇꯨꯅ ꯂꯩꯔꯤꯕ ꯑꯔꯦꯝ ꯑꯄꯥꯁꯤꯡ ꯑꯁꯤ ꯂꯣꯏꯅꯃꯛ ꯃꯕꯨꯛ ꯄꯦꯟꯅ ꯆꯥꯔꯒ ꯆꯠꯈꯤꯒꯗꯧꯔꯤꯕꯅꯤ꯫ ꯃꯈꯣꯏ ꯃꯔꯤ ꯃꯉꯥ ꯑꯗꯨꯒꯤ ꯊꯋꯥꯏꯗꯨ ꯂꯧꯔꯕ ꯃꯇꯨꯡ ꯑꯍꯤꯡ ꯑꯁꯤ ꯇꯨꯝꯕ ꯌꯥꯗꯦ꯫ ꯑꯉꯥꯎꯕ ꯇꯣꯟꯖꯥꯎ ꯑꯗꯨ ꯉꯥꯏꯔꯒ ꯃꯍꯥꯛꯀꯤꯁꯨ ꯉꯁꯤꯒꯤ ꯅꯨꯃꯤꯠ ꯑꯁꯤꯗ ꯑꯔꯣꯏꯕ ꯍꯥꯏꯕꯗꯨ ꯑꯣꯏꯍꯟꯒꯗꯕꯅꯤ꯫ ꯐꯔꯦ, ꯅꯨꯃꯤꯗꯥꯡꯒꯤ ꯃꯇꯝ ꯄꯨꯡ 10ꯁꯨ ꯇꯥꯁꯤꯜꯂꯛꯀꯗꯧꯔꯤ꯫ ꯑꯗꯨ ꯑꯣꯏꯔꯕꯗꯤ ꯐꯠꯇ꯭ꯔꯕ ꯀꯁꯥ ꯁꯣꯔꯦꯟ ꯃꯌꯥꯝ ꯑꯗꯨ ꯍꯧꯖꯤꯛꯇꯒꯤ ꯑꯩꯅ ꯊꯥꯗꯣꯛꯂꯒ ꯁꯥꯟꯅꯕ ꯍꯧꯔꯕ ꯇꯥꯔꯕꯅꯤ꯫ ꯃꯅꯤꯡꯒꯤ ꯋꯥꯈꯣꯡ ꯋꯥꯔꯛ ꯑꯁꯣꯝꯗ ꯆꯪꯂꯒꯦ꯫ ꯑꯗꯨꯒ ꯑꯩ ꯃꯈꯣꯏꯒꯤ ꯃꯆꯤꯟꯖꯥꯛ ꯃꯊꯥ ꯑꯗꯨ ꯇꯝꯂꯒ ꯀꯧꯊꯣꯛꯂꯒꯦ꯫ ꯉꯁꯤꯒꯤ ꯅꯨꯃꯤꯠꯇꯤ ꯉꯜꯂꯤꯉꯩ ꯃꯇꯝꯗꯗꯤ ꯑꯩꯅ ꯂꯥꯏꯃꯨ ꯇꯤꯟꯃꯨ ꯀꯌꯥ ꯑꯃꯗ ꯊꯥꯗꯣꯛꯇꯅ ꯂꯣꯏꯅꯃꯛ ꯐꯥꯖꯤꯜꯂꯒ ꯊꯝꯃꯅꯤ꯫ ꯅꯨꯃꯤꯗꯥꯡꯒꯤ ꯃꯇꯝ ꯑꯁꯤ ꯈꯛꯇꯗ ꯊꯥꯗꯣꯛꯂꯒ ꯁꯥꯟꯅꯒꯅꯤ꯫ ꯃꯍꯥꯛ ꯄꯔꯞ ꯄꯔꯞ ꯆꯪꯉꯛꯏ꯫ ꯆꯥꯛꯈꯨꯝ ꯑꯗꯣꯝꯗꯒꯤ ꯆꯥꯛ ꯑꯁꯦꯡꯕ ꯀꯔꯤ ꯀꯔꯤꯅꯣ ꯃꯊꯦꯜ ꯂꯨꯀꯣꯏ ꯀꯌꯥ ꯑꯃꯁꯨ ꯄꯨꯊꯣꯔꯛꯂꯒ ꯃꯅꯤꯡ ꯊꯣꯡ ꯑꯗꯨ ꯍꯥꯡꯗꯣꯛꯇꯨꯅ ꯊꯣꯔꯛꯂꯅꯤ꯫ ꯑꯗꯨꯒ ꯋꯥꯈꯣꯡ ꯑꯗꯨꯗ ꯃꯍꯥꯛꯅ ꯄꯨꯊꯣꯔꯛꯂꯤꯕ ꯑꯁꯦꯡꯕ ꯆꯥꯛ ꯏꯟꯁꯥꯡ ꯃꯌꯥꯝ ꯑꯗꯨ ꯂꯣꯏꯅꯃꯛ ꯊꯦꯜꯂꯒ ꯃꯈꯨꯠ ꯑꯅꯤꯃꯛꯇꯨ ꯈꯠ ꯈꯠꯇꯅ ꯀꯨ ꯀꯨ ꯍꯥꯏꯗꯨꯅ ꯃꯍꯥꯛꯀꯤ ꯂꯥꯏꯁꯣꯟ ꯀꯌꯥ ꯁꯣꯜꯂꯒ ꯐꯠꯇ꯭ꯔꯕ ꯀꯁꯥ ꯁꯣꯔꯦꯟꯁꯤꯡ ꯑꯗꯨ ꯀꯧꯕ ꯍꯧꯔꯛꯂꯝꯃꯤ꯫ ꯑꯁꯨꯝꯅ ꯃꯍꯥꯛꯅ ꯂꯦꯞꯄ ꯂꯩꯇꯅ ꯂꯥꯏꯁꯣꯟ ꯆꯨꯟ ꯃꯌꯥꯝ ꯑꯗꯨ ꯁꯣꯜꯂꯒ ꯀꯧꯔꯛꯄꯗ ꯃꯔꯤꯔꯛ ꯃꯉꯥꯔꯛ ꯍꯟꯖꯤꯟ ꯍꯟꯖꯤꯟ ꯀꯧꯔꯛꯄꯗꯒꯤ ꯐꯠꯇ꯭ꯔꯕ ꯀꯁꯥ ꯁꯣꯔꯦꯟ ꯃꯌꯥꯝ ꯑꯗꯨ ꯋꯥꯔꯛ ꯋꯥꯈꯣꯡꯁꯤꯡ ꯑꯗꯨꯗ ꯁꯨꯔꯨ ꯁꯨꯔꯨ ꯅꯩ ꯃꯈꯩ ꯋꯥꯇꯣꯜꯁꯤꯡ ꯑꯗꯨ ꯍꯥꯏꯊ ꯍꯥꯏꯊꯗꯅ ꯇꯝꯅꯔꯥꯏ ꯄꯨꯕ ꯍꯧꯔꯛꯂꯝꯃꯤ꯫ ꯊꯪꯅꯕ ꯃꯤꯀꯨꯞꯇ ꯋꯥꯔꯛ ꯋꯥꯈꯣꯡ ꯋꯥꯇꯣꯜꯁꯤꯡ ꯑꯗꯨꯗꯒꯤ ꯐꯟ ꯐꯟ ꯆꯣꯡꯊꯔꯛꯂꯒ ꯃꯍꯥꯛꯅ ꯊꯥꯔꯤꯕ ꯆꯤꯟꯖꯥꯛꯁꯤꯡ ꯑꯗꯨ ꯃꯈ꯭ꯌꯥꯠ ꯑꯗꯨ ꯂꯥꯎꯅ ꯂꯥꯎꯅ ꯀꯥꯊꯣꯛꯇꯨꯅ ꯃꯕꯨꯛ ꯄꯦꯟꯅ ꯆꯥꯔꯝꯃꯤ꯫ ꯑꯃꯒ ꯑꯃꯒ ꯃꯨꯟꯅꯗꯅ, ꯑꯃꯒ ꯑꯃꯒ ꯐꯣꯏꯅꯗꯅ ꯐꯨꯟꯅꯗꯅ ꯃꯈꯣꯏꯁꯤꯡ ꯑꯗꯨ ꯑꯉꯝ ꯑꯔꯥꯏ ꯈꯪꯗ ꯃꯈꯩ ꯇꯧꯅꯔꯤ꯫ ꯉꯥꯏꯍꯥꯛꯇꯪꯗꯤ ꯃꯃꯤꯠ ꯄꯦꯡꯅ ꯌꯦꯡꯖꯔꯕ ꯃꯇꯨꯡ ꯁꯝꯖꯥꯏꯅ ꯑꯁꯨꯝꯅꯕꯨ ꯍꯥꯏꯔꯛꯂꯝꯃꯤ, "ꯍꯦ ꯀꯁꯥ ꯁꯣꯔꯦꯟꯁꯥ, ꯅꯈꯣꯏꯒꯤ ꯅꯆꯤꯟꯖꯥꯛ ꯇꯝꯕꯁꯨ ꯍꯧꯖꯤꯛꯇꯤ ꯂꯣꯏꯔꯕꯅꯤꯅ ꯑꯩꯅ ꯅꯈꯣꯏꯒꯤ ꯅꯊꯧ ꯄꯤꯒꯗꯧꯔꯤꯕꯁꯤ ꯃꯥꯏ ꯄꯥꯛꯅ ꯄꯥꯡꯊꯣꯛꯀꯗꯕꯅꯤ꯫ ꯉꯁꯤꯒꯤ ꯅꯨꯃꯤꯠꯇ, ꯉꯁꯤꯒꯤ ꯅꯨꯃꯤꯠꯇ, ꯉꯁꯥꯏ ꯑꯌꯨꯛ ꯌꯦꯟꯗꯥ ꯑꯉꯟꯕꯗ ꯂꯥꯛꯂꯝꯈꯤꯕ ꯌꯨꯝ ꯑꯁꯤꯗ ꯃꯈꯣꯏ ꯃꯔꯤ ꯃꯉꯥꯅ ꯑꯩꯕꯨ ꯏꯀꯥꯏ ꯐꯤꯔꯨꯛ ꯈꯨꯝꯍꯟꯈꯤꯕꯗꯨ, ꯃꯈꯣꯏ ꯃꯈꯣꯏꯒꯤ ꯃꯌꯨꯝꯗ ꯆꯠꯂꯒ ꯅꯈꯣꯏꯅ ꯂꯣꯏꯅꯃꯛ ꯃꯈꯣꯏꯒꯤ ꯊꯋꯥꯏ ꯃꯤꯔꯦꯜ ꯑꯗꯨ ꯁꯨꯝꯂꯒ ꯐꯣꯏꯔꯒ ꯄꯨꯔꯛꯀꯗꯕꯅꯤ꯫ ꯃꯃꯤꯡ ꯃꯊꯥ ꯑꯩꯅ ꯍꯥꯏꯗ꯭ꯔꯕꯁꯨ ꯅꯈꯣꯏꯅ ꯍꯦꯟꯅ ꯈꯪꯂꯤꯕꯅꯤ, ꯎꯔꯤꯕꯅꯤ꯫ ꯑꯩꯒꯤ ꯌꯨꯝ ꯏꯪꯈꯣꯜ ꯑꯁꯤꯗ ꯊꯣꯛꯄ ꯊꯧꯗꯣꯛ ꯄꯨꯝꯅꯃꯛ ꯅꯈꯣꯏꯒꯤ ꯃꯤꯠꯃꯥꯡ ꯇꯥꯔꯒ ꯂꯩꯔꯕꯒꯨꯝꯕꯅꯤ꯫ ꯍꯧꯖꯤꯛꯃꯛ ꯄꯟꯊꯕ ꯂꯩꯇꯅ ꯅꯈꯣꯏ ꯃꯌꯥꯝ ꯁꯔꯤꯛ ꯌꯣꯝꯂ ꯆꯠꯀꯗꯕꯅꯤ꯫ ꯃꯈꯣꯏ ꯃꯈꯣꯏꯒꯤ ꯃꯌꯨꯝ ꯑꯗꯨ ꯁꯨꯔꯨ ꯁꯨꯔꯨ ꯅꯩꯅ ꯃꯈꯣꯏꯁꯤꯡ ꯑꯗꯨ ꯃꯤꯡꯒꯧ ꯊꯥꯒꯧꯔꯒ ꯀꯧꯊꯣꯛꯀꯗꯕꯅꯤ꯫ ꯑꯗꯨꯒ ꯅꯈꯣꯏꯅ ꯊꯧ ꯑꯁꯤꯕꯨ ꯃꯥꯏ ꯄꯥꯛꯅ ꯄꯥꯡꯊꯣꯛꯄ ꯉꯝꯕ ꯇꯥꯔꯕꯗꯤ ꯍꯜꯂꯛꯄꯒ ꯅꯈꯣꯏꯒꯤ ꯆꯥꯛꯊꯥꯁꯨ ꯑꯩꯅ ꯑꯃꯨꯛ ꯍꯟꯅ ꯇꯝꯒꯅꯤ꯫ ꯆꯠꯈ꯭ꯔꯣ, ꯆꯠꯂꯣ꯫ ꯍꯧꯖꯤꯛꯃꯛ ꯑꯩ ꯉꯥꯏꯔꯒ ꯂꯩꯔꯝꯂꯒꯗꯕꯅꯤ꯫ ꯃꯈꯣꯏ ꯃꯔꯤ ꯃꯉꯥꯗꯨꯒꯤ ꯊꯋꯥꯏ ꯃꯤꯔꯦꯜ ꯑꯗꯨ ꯐꯣꯏꯗꯨꯅ ꯂꯥꯛꯇꯨꯅ ꯄꯨꯔꯛꯀꯗꯕꯅꯤ꯫ ꯑꯁꯨꯝꯅ ꯊꯧꯗꯥꯕꯗꯒꯤ ꯐꯠꯇ꯭ꯔꯕ ꯑꯉꯥꯡꯁꯤꯡ ꯑꯗꯨ, ꯃꯐꯤ ꯊꯣꯡꯗ꯭ꯔꯕꯁꯤꯡ ꯑꯗꯨ, ꯃꯁꯝ ꯃꯔꯨꯗꯤ ꯏꯀꯣꯛ ꯀꯣꯛ ꯐꯟ ꯐꯟ ꯆꯣꯡꯂꯒ ꯉꯁꯥꯏ ꯂꯥꯛꯂꯝꯕ ꯃꯈꯣꯏ ꯃꯔꯤ ꯃꯉꯥꯗꯨꯒꯤ ꯃꯌꯨꯝ ꯑꯗꯨ ꯊꯤ ꯊꯤꯗꯨꯅ ꯆꯣꯡ ꯆꯣꯡꯗꯨꯅ ꯆꯠꯈꯤꯔꯝꯃꯤ꯫ ꯃꯍꯥꯛꯁꯨ ꯃꯅꯤꯡ ꯑꯗꯣꯝꯗꯒꯤ ꯊꯣꯔꯛꯂꯒ ꯃꯈꯣꯏꯒꯤ ꯃꯥꯡꯒꯣꯜ ꯑꯗꯨꯗ ꯃꯈꯣꯡ ꯑꯗꯨ ꯁꯥꯡꯅ ꯇꯤꯡꯊꯣꯛꯂꯒ ꯂꯩꯃꯥꯏ ꯑꯗꯨꯗ ꯉꯦꯛ ꯂꯥꯎꯅ ꯐꯝꯊꯔꯒ ꯂꯩꯔꯤ ꯁꯝꯖꯥꯏ ꯑꯗꯨ꯫ ꯅꯨꯃꯤꯗꯥꯡꯒꯤ ꯃꯇꯝꯗꯤ ꯑꯗꯨꯃꯛ ꯊꯦꯡꯖꯤꯜꯂꯛꯏ꯫ 12ꯒꯤ ꯄꯨꯡꯐꯝ ꯑꯗꯨ ꯌꯧꯁꯤꯜꯂꯛꯂꯕ ꯀꯥꯜ ꯑꯁꯤꯗꯅꯤ꯫ ꯉꯁꯥꯏ ꯃꯈꯩ ꯀꯔꯤꯒꯨꯝꯕ ꯆ꯭ꯔꯦꯛ ꯆ꯭ꯔꯥ ꯆ꯭ꯔꯦꯛ ꯆ꯭ꯔꯥ ꯍꯥꯏꯗꯨꯅ ꯌꯦꯅꯈꯥ ꯂꯨꯈꯥꯁꯤꯡ ꯑꯗꯨꯗ ꯅꯩꯔꯝꯕꯁꯤꯡ ꯑꯗꯨ 12ꯒꯤ ꯄꯨꯡꯖꯥꯁꯤ ꯌꯧꯁꯤꯜꯂꯛꯂꯕ ꯀꯥꯟꯗ ꯍꯦꯟꯅꯕꯨ ꯍꯦꯟꯖꯤꯜꯂꯛꯂꯝꯃꯤ꯫ ꯐꯛꯂꯥꯡ ꯑꯗꯨꯗ ꯇꯨꯞ ꯇꯨꯞ ꯍꯥꯏꯗꯨꯅ ꯈꯣꯡꯄꯥꯛꯅ ꯀꯥꯎꯔꯛꯄꯒꯨꯝ, ꯈꯨꯠꯊꯨꯝꯅ ꯁꯨꯔꯛꯄꯒꯨꯝ ꯈꯣꯟꯖꯦꯜ ꯀꯌꯥꯁꯨ ꯇꯥꯔꯤ꯫ ꯈꯨꯟꯖꯥ ꯃꯤꯑꯣꯏꯁꯤꯡ ꯑꯁꯤꯒꯤ ꯌꯨꯝ ꯏꯪꯈꯣꯜ ꯑꯁꯤꯗ ꯑꯗꯨ ꯍꯦꯟꯅ ꯃꯔꯨ ꯑꯣꯏꯅ ꯃꯈꯣꯏꯅ ꯇꯝꯅꯔꯥꯏ ꯁꯥꯔꯤꯕꯗꯤ ꯃꯈꯣꯏ ꯃꯔꯤ ꯃꯉꯥꯗꯨꯒꯤ ꯌꯨꯝꯊꯣꯡ ꯈꯨꯗꯤꯡ ꯆꯪ ꯆꯪꯗꯅ ꯌꯨꯝ ꯑꯁꯤꯒꯤ ꯐꯛꯂꯥꯡ ꯍꯣꯒꯥꯏꯒꯗꯕꯒꯤ ꯁꯥꯖꯤꯟ ꯁꯌꯥ ꯑꯗꯨꯗ ꯅꯞꯇꯅ ꯑꯍꯣ ꯑꯔꯥꯛꯇ ꯂꯤꯠꯁꯤꯟꯕ ꯌꯥꯕ꯭ꯔꯥ ꯍꯥꯏꯗꯨꯅ ꯃꯈꯣꯏ ꯃꯌꯥꯝ ꯑꯗꯨ ꯀꯟꯅ ꯍꯣꯠꯅꯔꯝꯃꯤ꯫ 12ꯒꯤ ꯄꯨꯡꯖꯥ ꯑꯁꯤꯗꯅꯤ ꯂꯥꯏ ꯐꯠꯇꯕ ꯃꯈꯣꯏꯒꯤ ꯃꯍꯧ ꯀꯥꯔꯤꯕ ꯃꯇꯣꯏ ꯍꯥꯞꯄ ꯃꯇꯝ ꯑꯗꯨ꯫ ꯑꯗꯨ ꯃꯈꯣꯏꯒꯤ ꯃꯔꯥꯏꯕꯛꯇ ꯑꯁꯨꯝꯅ ꯊꯣꯛꯎ ꯍꯥꯏꯗꯨꯅ ꯇꯝꯈ꯭ꯔꯕ ꯃꯥꯜꯂꯤ꯫ ꯉꯁꯥꯏꯒꯤ ꯅꯍꯥ ꯃꯈꯣꯏ ꯃꯔꯤ ꯃꯉꯥ ꯑꯗꯨ ꯑꯍꯤꯡꯒꯤ ꯃꯇꯝ ꯑꯁꯤꯗ ꯅꯨꯡꯉꯥꯏꯗꯅ ꯈꯣꯝꯂꯦꯟ ꯇꯨꯀꯨꯟ ꯇꯥꯜꯂꯒ ꯂꯩꯔꯝꯕꯗꯨ, ꯑꯩꯈꯣꯏꯅ ꯇꯨꯝꯂꯤꯕ ꯀꯥꯁꯤꯡ ꯑꯗꯨꯒꯤ ꯑꯍꯣꯕ, ꯁꯥꯏꯖꯤꯟꯒꯤ ꯑꯍꯣꯕ ꯀꯥꯆꯤꯟ ꯀꯌꯥ ꯄꯤꯛꯇ꯭ꯔꯨꯛ ꯄꯤꯛꯅ ꯍꯣꯔ ꯃꯈꯣꯜꯁꯤꯡ ꯑꯗꯨꯗ ꯐꯠꯇ꯭ꯔꯕ ꯑꯉꯥꯡꯁꯤꯡ ꯑꯗꯨ ꯃꯔꯤ ꯃꯔꯤ ꯂꯤꯠꯁꯤꯜꯂꯛꯇꯨꯅ ꯇꯨꯝꯂꯤꯕ ꯃꯈꯣꯏꯁꯤꯡ ꯑꯗꯨꯒꯤ ꯐꯃꯥꯡ ꯑꯗꯨꯗ ꯄꯔꯦꯡ ꯁꯥꯅ ꯂꯦꯞꯂꯔꯤ꯫ ꯐꯟ ꯐꯟ ꯆꯣꯡꯂꯒ ꯁꯥꯟꯅꯔꯒ ꯂꯩꯔꯝꯃꯤ꯫ ꯈꯨꯂꯣꯛꯄꯤꯕꯨ ꯁꯥꯟꯅꯕꯣ, ꯆꯀꯥꯏ ꯆꯣꯡꯕꯤ ꯁꯥꯟꯅꯕꯒꯤ ꯃꯑꯣꯡ ꯇꯧꯕꯣ, ꯑꯗꯨꯒ ꯀꯔꯤꯒꯨꯝꯕꯗꯁꯨ ꯑꯣ ꯈꯣꯡꯅ ꯀꯞꯄꯒꯤ ꯈꯣꯟꯖꯦꯜ ꯀꯌꯥꯁꯨ ꯇꯨꯝꯂꯤꯕ ꯃꯈꯣꯏꯒꯤ ꯃꯅꯥ ꯑꯗꯨꯗ ꯆꯤꯡꯌꯥ ꯌꯩꯅ ꯇꯥꯔꯤ꯫ ꯃꯪ ꯑꯣꯏ ꯍꯥ ꯑꯣꯏ ꯃꯈꯣꯏꯒꯤ ꯃꯃꯤꯠꯇꯁꯨ ꯃꯈꯣꯏꯒꯤ ꯃꯊꯕꯥꯛ ꯃꯄꯥ ꯑꯁꯤꯗ ꯐꯠꯇ꯭ꯔꯕ ꯑꯉꯥꯡꯁꯤꯡ ꯑꯗꯨ ꯇꯣꯡꯗꯨꯅ ꯅꯝꯂꯒ ꯍꯥꯠꯂꯒꯦ ꯍꯥꯏꯕꯒꯤ ꯃꯇꯥꯒꯨꯝ ꯎꯔꯔꯤ꯫ ꯃꯪꯂꯥꯛꯅꯕ ꯍꯥꯏꯕꯗꯨ ꯃꯊꯪ ꯃꯊꯪ ꯇꯧꯔꯛꯂꯝꯃꯤ꯫ ꯃꯤꯀꯨꯞ ꯄꯟꯊꯔꯤ꯫ ꯂꯥꯏ ꯐꯠꯇꯕꯅ ꯅꯝꯕ ꯍꯥꯏꯕꯗꯨ ꯑꯣꯏꯗꯨꯅ ꯃꯈꯣꯏ ꯃꯔꯤ ꯃꯉꯥ ꯑꯗꯨ ꯃꯈ꯭ꯌꯥ ꯁꯤꯛꯇꯅ, ꯃꯔꯩ ꯁꯤꯛꯇꯅ, ꯃꯈꯣꯡ ꯃꯈꯨꯠ ꯑꯗꯨ ꯐꯩꯗꯦꯛꯇꯅ, ꯃꯁꯥꯗꯨ ꯐꯩꯒꯩ ꯆꯤꯡꯗꯅ, ꯂꯣꯏꯅꯃꯛ ꯊꯋꯥꯏ ꯃꯤꯔꯦꯜ ꯑꯗꯨ ꯄꯨꯡꯁꯨꯝ ꯁꯨꯝꯂꯒ ꯊꯠꯂꯒ ꯄꯨꯈꯤꯔꯝꯃꯤ꯫ ꯑꯁꯣꯝꯗꯅ ꯀꯝꯗꯧꯔꯤ? ꯃꯥꯡꯒꯣꯜ ꯑꯗꯨ ꯃꯈꯣꯡ ꯁꯥꯡꯅ ꯇꯤꯡꯊꯣꯛꯂꯒ ꯂꯩꯔꯤꯕ ꯉꯁꯥꯏꯗꯒꯤ ꯁꯝꯖꯥꯏꯗꯨ ꯑꯋꯥꯕꯒ ꯂꯣꯏꯅꯅ ꯑꯉꯥꯡꯁꯤꯡ ꯑꯗꯨ ꯂꯥꯛꯄ ꯉꯥꯏꯔꯤꯕꯗꯨ ꯍꯧꯖꯤꯛꯇꯤ ꯃꯁꯥꯗ ꯆꯃꯤꯟ ꯐꯪꯂꯔꯤ꯫ ꯃꯍꯥꯛꯅ ꯊꯥꯈꯤꯕ ꯊꯕꯛ ꯑꯗꯨ ꯁꯣꯏꯗꯅ ꯃꯥꯏ ꯄꯥꯛꯂꯒꯅꯤ ꯈꯟꯗꯨꯅ ꯍꯥ ꯀꯥ ꯂꯥꯎꯅ ꯅꯣꯛꯂꯒ ꯋꯥꯈꯜ ꯅꯨꯡꯉꯥꯏꯅ ꯂꯩꯖꯔꯤ꯫ ꯃꯇꯝ ꯑꯁꯤꯗꯅꯤ ꯃꯨꯖꯥꯎ ꯆꯥꯎꯔꯕ ꯃꯁꯝ ꯃꯅꯥ ꯏꯐꯥ ꯐꯥꯔꯕ ꯅꯤꯄꯥ ꯑꯃꯈꯛ ꯃꯈꯣꯏꯒꯤ ꯊꯣꯡꯒꯥꯜ ꯑꯗꯣꯝꯗꯒꯤ ꯊꯥꯕꯜꯒꯤ ꯃꯉꯥꯜꯗꯨꯗ ꯆꯪꯂꯛꯂꯤꯕꯗꯨ ꯎꯔꯤ꯫ ꯁꯝꯖꯥꯏꯅ, "ꯀꯅꯥꯅꯣ ꯑꯗ ꯆꯪꯂꯛꯂꯤꯕꯁꯤꯗꯤ? ꯃꯁꯤꯗꯤ ꯑꯩꯅ ꯊꯥꯈꯤꯕ ꯂꯥꯏ ꯐꯠꯇꯕꯁꯤꯡ ꯑꯗꯨ ꯑꯃꯠꯇ ꯅꯠꯇꯦ꯫ ꯇꯥꯏꯕꯪ ꯃꯤ ꯑꯣꯏꯔꯤꯕ꯭ꯔꯥ? ꯃꯁꯛ ꯃꯑꯣꯡ ꯑꯁꯤꯒ ꯍꯥꯏꯔꯨꯕꯗꯤ ꯇꯥꯏꯕꯪ ꯃꯤꯕꯨ ꯃꯥꯟꯕꯨ ꯃꯥꯟꯗꯦ꯫ ꯀꯔꯤꯕꯨ ꯑꯣꯏꯔꯤꯕ?" ꯃꯃꯤꯠ ꯑꯗꯨ ꯁꯨꯛꯊꯣꯛꯂꯒ ꯂꯥꯛꯁꯤꯜꯂꯒ ꯌꯦꯡꯅꯕ ꯍꯣꯠꯅꯩ꯫ ꯊꯥꯕꯜꯒꯤ ꯃꯉꯥꯜ ꯑꯗꯨꯗ ꯑꯗꯨꯝ ꯑꯗꯨꯝ ꯅꯛꯁꯤꯜꯂꯛꯄꯗꯒꯤ ꯎꯔꯤ꯫ ꯃꯥꯅꯤ, ꯂꯥꯛꯂꯤꯕꯗꯣ ꯑꯇꯩ ꯀꯅꯥ ꯅꯠꯇꯦ, ꯑꯉꯥꯎꯕ ꯇꯣꯟꯖꯥꯎ ꯑꯗꯨꯅꯤ꯫ ꯏꯁ, ꯃꯥꯅꯤꯗꯅ꯫ ꯃꯤꯔꯣꯜ ꯊꯨꯡꯗ꯭ꯔꯕ, ꯃꯤꯌꯥꯝꯒꯤ ꯃꯤꯃꯥꯟꯅꯗ꯭ꯔꯕ ꯆꯠꯅꯤꯕ ꯇꯣꯟꯖꯥꯎ ꯑꯗꯨꯅꯤꯗꯅ꯫ ꯐꯔꯦ, ꯂꯥꯛꯇ ꯂꯥꯛꯈꯤꯁꯅꯨ꯫ ꯑꯩ ꯈꯪꯗꯕ ꯎꯁꯤꯟꯅꯗꯕ ꯁꯥꯔꯒ ꯂꯩꯒꯦ꯫ ꯃꯍꯥꯛ ꯏꯃꯨꯡꯗ ꯆꯪꯕ꯭ꯔꯥ ꯌꯦꯡꯒꯦ꯫ ꯃꯍꯥꯛꯅ ꯀꯔꯤꯒꯨꯝꯕ ꯏꯃꯨꯡꯗ ꯆꯪꯈꯤꯕ ꯇꯥꯔꯕꯗꯤ ꯊꯣꯡ ꯑꯁꯤ ꯂꯣꯟꯁꯤꯜꯂꯒ ꯑꯄꯥꯏ ꯄꯣꯠ ꯑꯃ ꯃꯍꯥꯛꯀꯤ ꯂꯋꯥꯏ ꯂꯤꯝꯐꯨ ꯑꯁꯤꯗ ꯊꯣꯝꯂꯒ ꯃꯀꯣꯛ ꯑꯁꯤ ꯊꯨꯒꯥꯏꯔꯒ ꯍꯥꯠꯄ ꯇꯥꯕꯅꯤ꯫ ꯉꯁꯤꯒꯤ ꯅꯨꯃꯤꯠ ꯑꯁꯤꯗ ꯑꯉꯥꯎꯕ ꯅꯍꯥꯛꯀꯤ ꯄꯨꯟꯁꯤ ꯆꯦꯡꯖꯦꯜ ꯑꯁꯤ ꯄꯤꯈꯝꯅꯍꯟꯒꯦ꯫ ꯑꯁꯨꯝꯅ ꯈꯜꯂꯗꯨꯅ ꯁꯝꯖꯥꯏꯗꯨ ꯇꯨꯃꯤꯟꯅ ꯃꯈꯥ ꯁꯤꯛꯑꯒ ꯃꯥꯡꯒꯣꯜꯒꯤ ꯃꯁꯤꯡ ꯑꯗꯨꯗ ꯇꯨꯃꯤꯟꯅ ꯇꯥꯁꯤꯜꯂꯒ ꯂꯩꯔꯦ꯫ ꯑꯉꯥꯎꯕ ꯇꯣꯟꯖꯥꯎ ꯑꯗꯨ ꯃꯆꯤꯜ ꯑꯗꯨꯗ ꯃꯔꯤ ꯃꯈꯣꯡ ꯁꯝꯅꯗꯕ ꯋꯥꯍꯟꯊꯣꯛ ꯌꯥꯎꯗꯕ ꯋꯥꯍꯩ ꯀꯌꯥ ꯍꯥꯏ ꯍꯥꯏꯗꯨꯅ ꯇꯨꯃꯤꯟꯅ ꯆꯪꯂꯝꯃꯤ꯫ ꯎꯐꯦꯠ ꯀꯥꯐꯦꯠ ꯍꯥꯏꯐꯦꯠꯇꯪ ꯌꯦꯡꯂꯝꯂꯒ ꯊꯣꯡ ꯂꯥꯎꯅ ꯍꯥꯡꯗꯣꯛꯂꯤꯕ ꯏꯃꯨꯡ ꯑꯗꯣꯝꯗ ꯆꯪꯈ꯭ꯔꯦ꯫ ꯄꯔꯞ ꯄꯔꯞ ꯆꯪꯁꯤꯜꯂꯒ ꯁꯝꯖꯥꯏꯒꯤ ꯆꯥꯛꯈꯨꯝ ꯑꯗꯨꯗ ꯂꯩꯔꯤꯕ ꯆꯥꯛ ꯏꯟꯁꯥꯡꯁꯤꯡ ꯑꯗꯨ ꯊꯤꯔꯒ ꯆꯥꯅꯕꯒꯤꯗꯃꯛꯇ ꯍꯣꯠꯅꯔꯝꯃꯤ꯫ ꯃꯇꯝ ꯑꯁꯤꯗ ꯁꯝꯖꯥꯏ ꯃꯍꯥꯛꯁꯨ ꯆꯪꯉꯛꯂꯤ ꯀꯥ ꯑꯗꯨꯗ, ꯑꯗꯨꯒ ꯃꯌꯥꯏ ꯀꯥꯒꯤ ꯊꯣꯡꯖꯥꯎ ꯑꯗꯨ ꯂꯣꯟꯁꯤꯟꯈ꯭ꯔꯦ꯫ ꯑꯗꯨꯒ ꯊꯣꯡꯖꯤꯜ ꯄꯥꯜ ꯑꯗꯨꯗ ꯉꯥꯗꯨꯅ ꯊꯝꯂꯤꯕ ꯆꯥꯎꯔꯤꯕ ꯂꯩꯆꯩ ꯑꯗꯨ ꯄꯥꯏꯔꯒ ꯆꯥꯛꯈꯨꯝꯗ ꯃꯈꯨꯠ ꯑꯗꯨ ꯁꯦꯝꯂꯒ ꯍꯦꯛ ꯎꯕꯨ ꯎꯔꯕꯗꯤ ꯊꯣꯝꯊꯔꯒꯦ ꯍꯥꯏꯕꯒꯤ ꯃꯇꯥꯒꯨꯝꯅ ꯆꯪꯂꯛꯂꯝꯃꯤ꯫ ꯇꯣꯟꯖꯥꯎ ꯑꯗꯨꯅ ꯆꯥꯛꯁꯤꯡ ꯑꯗꯨ ꯊꯤꯔꯒ ꯈꯣꯡꯒ꯭ꯔꯥꯏ ꯉꯦꯛ ꯂꯥꯎꯅ ꯐꯝꯊꯔꯒ ꯆꯥꯒꯦ ꯍꯥꯏꯗꯨꯅ ꯆꯥꯛꯈꯣꯝ ꯆꯥꯎꯅ ꯍꯦꯛ ꯍꯨꯞꯄ ꯍꯧꯔꯛꯄꯒ ꯃꯇꯝ ꯑꯁꯤꯗꯅꯤ ꯃꯍꯥꯛꯀꯤ ꯂꯋꯥꯏ ꯂꯤꯟꯐꯨ ꯑꯗꯨꯗ ꯆꯥꯎꯔꯕ ꯆꯩꯁꯨ ꯑꯗꯨꯅ ꯁꯝꯖꯥꯏꯅ ꯊꯣꯝꯊꯔꯛꯂꯤꯕ꯫ ꯑꯃꯨꯛꯇꯪ ꯊꯣꯝꯕꯗ ꯃꯀꯣꯛ ꯂꯋꯥꯏ ꯑꯗꯨꯗ ꯃꯄꯥ ꯆꯥꯅ ꯄꯥꯟꯈꯤꯕꯗꯒꯤ ꯏꯈꯦꯡ ꯖꯣꯔꯣ ꯖꯣꯔꯣ ꯆꯦꯟꯊꯔꯛꯂꯝꯃꯤ꯫ ꯃꯤꯠꯅ ꯀꯨꯞꯄꯗ ꯂꯥꯎꯕ ꯈꯣꯡꯕ ꯉꯝꯗꯅ ꯇꯣꯟꯖꯥꯎ ꯑꯗꯨ ꯃꯍꯥꯛ ꯑꯗꯨꯃꯛ ꯋꯥꯈꯜ ꯇꯥꯗꯅ ꯂꯦꯛꯊꯈꯤꯔꯝꯃꯤ꯫ ꯉꯥꯏꯍꯥꯛꯀꯤ ꯃꯇꯨꯡ ꯃꯈꯣꯏꯒꯤ ꯃꯥꯡꯒꯣꯜ ꯑꯗꯣꯝꯗ ꯐꯠꯇ꯭ꯔꯕ ꯑꯉꯥꯡ ꯃꯌꯥꯝꯅ ꯀꯞ ꯂꯥꯎꯗꯨꯅ ꯁꯇ꯭ꯔ ꯀꯌꯥ ꯇꯧꯕꯒꯤ ꯃꯈꯣꯜ ꯇꯥꯔꯛꯂꯝꯃꯤ꯫ ꯃꯍꯥꯛꯁꯨ ꯃꯃꯤꯠ ꯄꯦꯟꯅ ꯏꯈꯦꯡ ꯑꯣꯔꯣ ꯑꯣꯔꯣ ꯆꯦꯟꯊꯔꯤꯕ, ꯁꯤꯔꯕ꯭ꯔꯥ ꯆꯪꯂꯤꯕ꯭ꯔꯥ ꯈꯪꯗꯕ ꯇꯣꯟꯖꯥꯎꯒꯤ ꯁꯛꯇꯝ ꯑꯗꯨ ꯌꯦꯡꯂ ꯅꯣꯛ ꯅꯣꯛꯇꯨꯅ ꯂꯩꯔꯝꯃꯤ꯫ ꯑꯉꯥꯡ ꯐꯠꯇꯕ ꯃꯌꯥꯝꯒꯤ ꯃꯈꯣꯜ ꯇꯥꯔꯛꯄꯗ ꯃꯍꯥꯛ ꯑꯗꯣ ꯄꯔꯞ ꯄꯔꯞ ꯃꯃꯥꯡ ꯊꯣꯡ ꯑꯗꯨ ꯍꯥꯡꯗꯣꯛꯂꯒ ꯊꯣꯔꯛꯂꯤ꯫ ꯎꯔꯦ, ꯖꯨꯔꯤ ꯃꯈꯥ ꯑꯗꯨꯗ ꯐꯟ ꯐꯟ ꯆꯣꯡꯗꯅ ꯃꯃꯤꯠ ꯏꯔꯥꯎ ꯂꯥꯎ ꯃꯈꯩ ꯀꯔꯤꯒꯨꯝꯕ ꯍꯔꯥꯎ ꯃꯥꯏꯊꯣꯡ ꯄꯨꯔꯒ ꯂꯥꯛꯂꯤꯕꯗꯣ꯫ ꯑꯣ, ꯅꯈꯣꯏ ꯑꯩꯅ ꯄꯤꯈꯤꯕ ꯊꯧ ꯑꯗꯨꯗꯤ ꯃꯄꯨꯡ ꯐꯥꯅ ꯄꯥꯡꯊꯣꯛꯂꯕ ꯑꯣꯏꯔꯦꯀꯣ꯫ ꯂꯥꯛꯂꯣ, ꯃꯅꯤꯡ ꯑꯁꯣꯝꯗ ꯆꯪꯂꯁꯤ꯫ ꯊꯋꯥꯏ ꯃꯤꯔꯦꯜ ꯑꯗꯨꯗꯤ ꯅꯈꯣꯏꯅ ꯐꯣꯏꯔꯒ ꯄꯨꯔꯛꯂꯕ꯭ꯔꯥ? ꯐꯔꯦ, ꯃꯈꯣꯏ ꯃꯔꯤ ꯃꯉꯥ ꯑꯗꯨꯒꯤ ꯊꯋꯥꯏ ꯃꯤꯔꯦꯜ ꯑꯗꯨꯁꯨ ꯉꯁꯤꯒꯤ ꯅꯨꯃꯤꯠꯇꯒꯤ ꯑꯩꯅ ꯏꯈꯨꯠ ꯄꯦꯟꯅ ꯁꯥꯟꯅꯔꯒ ꯑꯩꯅ ꯁꯤꯖꯤꯟꯅꯅꯤꯡꯕ ꯃꯑꯣꯡꯗ ꯁꯤꯖꯤꯟꯅꯔꯒ ꯂꯩꯔꯒꯅꯤ꯫ ꯈꯪꯉꯤꯗꯅ ꯑꯗꯣ, ꯑꯩꯅ ꯁꯤꯡꯅꯈ꯭ꯔꯕ ꯃꯤꯗꯤ ꯂꯦꯝꯅ ꯈꯛꯊꯣꯛꯂꯣꯏ꯫ ꯑꯩꯅ ꯊꯥꯈ꯭ꯔꯕꯗꯤ ꯀꯩꯗꯧꯅꯨꯡꯗ ꯃꯥꯏ ꯄꯥꯛꯇꯅ ꯊꯣꯛꯂꯣꯏꯗꯕꯅꯤ꯫ ꯉꯁꯤꯃꯨꯛ ꯅꯨꯡꯉꯥꯏꯕ ꯑꯅꯤ ꯁꯨꯔꯦ꯫ ꯑꯩꯒꯤ ꯌꯦꯛꯅꯕ ꯑꯣꯏꯔꯤꯕ ꯃꯤ ꯐꯠꯇ ꯑꯉꯥꯎꯕ ꯇꯣꯟꯖꯥꯎ ꯑꯗꯨꯁꯨ ꯉꯁꯤꯗꯤ ꯑꯔꯣꯏꯕ ꯑꯣꯏꯔꯦ꯫ ꯑꯗꯨꯒ ꯑꯩꯕꯨ ꯀꯔꯦꯝ ꯀꯊꯥꯏꯅꯔꯝ ꯃꯈꯣꯏ ꯃꯉꯥꯁꯨ ꯊꯋꯥꯏ ꯁꯠꯂꯕ꯫ ꯀꯌꯥꯗ ꯅꯨꯡꯉꯥꯏꯔꯕꯅꯣ꯫ ꯑꯁꯨꯝ ꯃꯈꯧ ꯄꯣꯡꯅ ꯄꯣꯡꯅ ꯂꯥꯎ ꯈꯣꯡꯗꯅ ꯁꯝꯖꯥꯏꯗꯨ ꯍꯔꯥꯎꯖꯔꯒ ꯃꯈꯣꯏꯒꯤ ꯃꯅꯤꯡ ꯋꯥꯈꯣꯡ ꯑꯗꯣꯝꯗ ꯐꯠꯇ꯭ꯔꯕ ꯑꯉꯥꯡ ꯃꯌꯥꯝ ꯑꯗꯨ ꯍꯣꯏꯁꯤꯜꯂꯒ ꯆꯪꯈꯤꯔꯝꯃꯤ꯫ ꯑꯗꯨꯕꯨ ꯉꯁꯤ ꯑꯍꯤꯡꯒꯤ ꯃꯇꯝ ꯑꯁꯤꯗ ꯑꯁꯨꯝꯅ ꯊꯣꯛꯑꯣ ꯍꯥꯏꯗꯨꯅ ꯇꯝꯂꯕ ꯃꯥꯜꯂꯤ꯫ ꯁꯝꯖꯥꯏꯒꯤ ꯃꯅꯥꯎ ꯅꯤꯄꯥ ꯆꯤꯡꯈꯩ ꯉꯥꯟꯕꯗꯣ ꯅꯨꯃꯤꯠ ꯀꯌꯥꯅꯤ ꯆꯥꯔꯝ ꯊꯛꯂꯝ ꯈꯪꯗꯅ ꯑꯍꯤꯡ ꯇꯨꯝꯕꯣꯏ ꯇꯨꯝꯗꯕꯣꯏ ꯇꯧꯔꯒ ꯂꯥꯛꯈꯤꯕꯅꯤꯅ ꯃꯈꯣꯏꯒꯤ ꯈꯨꯜ ꯑꯁꯤ ꯌꯧꯁꯤꯜꯂꯛꯂꯝꯃꯤ꯫ ꯈꯨꯜꯒꯤ ꯈꯣꯟꯖꯦꯜ ꯑꯗꯨ ꯌꯧꯁꯤꯜꯂꯛꯄ ꯃꯇꯝ ꯑꯁꯤꯗ ꯑꯍꯤꯡꯒꯤ ꯄꯨꯡ 1ꯒ ꯇꯥꯁꯤꯜꯂꯛꯂꯝꯃꯤ꯫ ꯃꯁꯥꯗꯣ ꯈꯤꯔꯨꯝ ꯈꯤꯔꯨꯝ ꯇꯧꯔꯔꯤ꯫ ꯃꯌꯨꯝꯇꯕꯨ ꯌꯧꯔꯕꯗꯤ ꯍꯥꯏꯗꯨꯅ ꯃꯍꯥꯛ ꯉꯥꯏꯍꯥꯛꯇ ꯐꯥꯎ ꯄꯟꯊꯔꯨꯕ ꯇꯧꯗꯦ꯫ ꯈꯣꯡꯊꯥꯡ ꯌꯥꯡꯅ ꯊꯥꯡꯗꯨꯅ ꯃꯌꯨꯝ ꯑꯗꯣꯝꯗ ꯆꯪꯂꯛꯂꯝꯃꯤ꯫ ꯊꯣꯡꯒꯥꯜ ꯌꯧꯁꯤꯜꯂꯛꯂꯤ꯫ ꯆꯨꯝꯗ꯭ꯔꯤꯡꯅ ꯆꯪꯂꯛꯂꯕ ꯀꯥꯟꯗ ꯃꯈꯣꯏꯒꯤ ꯃꯌꯥꯏ ꯀꯥꯒꯤ ꯊꯣꯡ ꯑꯗꯨ ꯁꯕꯥꯛ ꯐꯥꯛꯂꯒ ꯍꯥꯡꯇꯣꯛꯂꯒ ꯂꯩꯔꯝꯂꯤꯕꯗꯨ ꯎꯔꯤ꯫ ꯈꯣꯡ ꯊꯥꯡꯖꯤꯟꯒꯦ ꯍꯦꯛ ꯇꯧꯕꯒ ꯀꯔꯤꯒꯨꯝꯕ ꯑꯃ ꯈꯪꯅꯤꯡ ꯅꯤꯡꯁꯤꯡꯉꯛꯑꯝꯃꯤ꯫ ꯌꯨꯝ ꯑꯁꯤꯗ ꯍꯧꯖꯤꯛ ꯂꯩꯔꯝꯒꯗꯧꯔꯤꯕꯁꯤ ꯑꯩꯒꯤ ꯐꯠꯇꯕꯗꯒꯤ ꯐꯠꯇꯕ ꯈ꯭ꯋꯥꯏꯗꯒꯤ ꯃꯔꯨ ꯑꯣꯏꯔꯤꯕ ꯏꯌꯥꯝꯕ ꯁꯝꯖꯥꯏ꯫ ꯃꯍꯥꯛ ꯂꯩꯔꯝꯒꯅꯤ꯫ ꯃꯍꯥꯛ ꯂꯩꯔꯤꯕ ꯌꯨꯝ ꯑꯁꯤꯗ ꯑꯩꯅ ꯍꯦꯛꯇꯃꯛ ꯆꯪꯉꯨꯕ ꯇꯥꯔꯕꯗꯤ ꯑꯩꯕꯨꯁꯨ ꯃꯍꯥꯛꯅ ꯈꯨꯗꯣꯡꯆꯥꯕ ꯂꯧꯈ꯭ꯔꯒꯅꯤ꯫ ꯑꯗꯨ ꯑꯣꯏꯕ ꯇꯥꯔꯕꯗꯤ ꯑꯩꯈꯣꯏꯒꯤ ꯃꯈꯥ ꯊꯪꯕ ꯁꯪꯒꯣꯏ ꯑꯁꯤꯒꯤ ꯀꯥꯆꯤꯜ ꯑꯃꯗ ꯑꯩ ꯅꯣꯡꯉꯥꯟꯕ ꯉꯥꯏꯅ ꯂꯦꯜꯂꯒꯦ꯫ ꯅꯣꯡꯉꯥꯟꯕꯒ ꯑꯩꯁꯨ ꯄꯥꯝꯕꯩ ꯑꯃ ꯇꯧꯔꯒ ꯃꯍꯥꯛꯄꯨ ꯑꯔꯣꯏꯕ ꯑꯣꯏꯍꯟꯗꯕ ꯌꯥꯗꯕꯅꯤ꯫ ꯆꯥꯔꯝ ꯊꯛꯂꯝ ꯈꯪꯗ ꯂꯝꯁꯥꯡ ꯂꯥꯛꯂꯤꯕꯁꯤ ꯃꯍꯥꯛꯄꯨ ꯍꯥꯠꯀꯦ, ꯃꯍꯥꯛꯀꯤ ꯑꯔꯣꯏꯕ ꯑꯣꯏꯍꯟꯒꯦ ꯍꯥꯏꯗꯨꯅ ꯃꯁꯤꯕꯨ ꯂꯥꯏꯅꯤꯡ ꯑꯣꯏꯔꯒ ꯂꯥꯛꯈꯤꯕꯅꯤ꯫ ꯑꯩꯒꯤ ꯂꯣꯏꯅꯕꯤ ꯑꯣꯏꯔꯤꯕꯤ ꯑꯃꯗꯤ ꯑꯩꯒꯤ ꯏꯆꯥꯗꯨꯁꯨ ꯌꯨꯝ ꯑꯁꯤꯗ ꯂꯩꯔꯝꯂꯔꯣꯏ꯫ ꯃꯄꯥꯝ ꯂꯝ ꯂꯝꯗ ꯆꯠꯂꯝꯂꯒꯅꯤ꯫ ꯑꯗꯨꯒ ꯑꯩꯒꯤ ꯏꯇꯩꯃ ꯑꯣꯏꯔꯤꯕ ꯃꯍꯥꯛ ꯑꯗꯨꯁꯨ ꯌꯨꯝ ꯑꯁꯤꯗ ꯂꯩꯔꯝꯒꯅꯤ ꯍꯥꯏꯕꯗꯤ ꯊꯥꯖꯗꯦ꯫ ꯍꯣꯏꯗ, ꯃꯈꯥ ꯊꯪꯕ ꯁꯪꯒꯣꯏ ꯑꯁꯤꯗ ꯅꯣꯡ ꯉꯥꯟꯕ ꯉꯥꯏꯅ ꯑꯍꯤꯡ ꯑꯁꯤ ꯌꯥꯔꯛꯂꯒꯦ꯫" ꯑꯁꯨꯝꯅ ꯆꯤꯡꯈꯩ ꯉꯥꯟꯕꯗꯨ ꯃꯤꯀꯨꯞ ꯅꯥꯎꯝ ꯁꯤꯡꯅ ꯁꯪꯒꯣꯏꯒꯤ ꯃꯁꯤ ꯑꯗꯨ ꯇꯨꯄꯛ ꯇꯥꯁꯤꯜꯂꯒ ꯑꯋꯥ ꯄꯣꯊꯥꯖꯔꯒ ꯂꯩꯔꯝꯃꯤ꯫ ꯉꯁꯥꯏꯗꯒꯤ ꯃꯈꯣꯏꯒꯤ ꯃꯅꯤꯡꯒꯤ ꯋꯥꯈꯣꯡ ꯑꯗꯣꯝꯅ ꯐꯠꯇꯕ ꯂꯥꯏꯌꯥꯝꯁꯤꯡ ꯑꯗꯨ ꯁꯥꯟꯅꯔꯒ ꯂꯩꯔꯝꯕ ꯁꯝꯖꯥꯏ ꯑꯗꯨꯁꯨ ꯂꯥꯏ ꯐꯠꯇꯕ ꯃꯌꯥꯝ ꯑꯗꯨ ꯂꯣꯏꯁꯤꯜꯂꯝꯂꯒ ꯃꯍꯥꯛꯀꯤ ꯊꯥꯗꯣꯛꯀꯗꯕ ꯂꯥꯏꯃꯨ ꯇꯤꯟꯃꯨ ꯃꯌꯥꯝ ꯑꯗꯨ ꯊꯥꯗꯣꯛꯂꯝꯂꯒ ꯃꯅꯤꯡ ꯊꯣꯡ ꯑꯗꯣꯝꯗ ꯐꯥꯎꯖꯤꯜꯂꯒ ꯅꯨꯃꯤꯗꯥꯡ ꯊꯦꯡꯖꯤꯜꯂꯛꯂꯦ, ꯈꯣꯝꯂꯤꯟ ꯇꯨꯡꯍꯟ ꯇꯥꯟꯒꯦ ꯍꯥꯏꯗꯨꯅ ꯆꯪꯂꯛꯄꯅꯤ꯫ ꯑꯗꯨꯕꯨ ꯑꯉꯛꯄꯅꯤ, ꯃꯍꯥꯛꯅ ꯉꯁꯥꯏ ꯃꯈꯨꯠꯇ ꯆꯩꯁꯨ ꯑꯆꯧꯕ ꯑꯃ ꯄꯥꯏꯔꯒ ꯊꯣꯝꯗꯈꯤꯕ ꯃꯀꯣꯛꯇꯒꯤ ꯏꯈꯦꯡ ꯀꯌꯥ ꯇꯥꯈꯤꯕ ꯇꯣꯟꯖꯥꯎ ꯑꯗꯨ ꯆꯥꯛꯈꯨꯝꯒꯤ ꯂꯝꯌꯥꯏ ꯑꯗꯨꯗ ꯏ ꯑꯣꯔꯣ ꯑꯣꯔꯣ ꯇꯥꯔꯕꯁꯨ ꯃꯃꯤꯠ ꯑꯗꯨ ꯆꯐꯨꯃꯨꯛ ꯂꯥꯎꯊꯣꯛꯈꯩ ꯈꯣꯡꯒ꯭ꯔꯥꯏ ꯁꯦꯟꯅ ꯐꯝꯂꯒ ꯆꯪꯂꯛꯂꯤꯕ ꯃꯉꯣꯟꯗ ꯃꯤꯠ ꯈꯥꯅ ꯌꯦꯡꯂꯒ ꯂꯩꯔꯝꯂꯤꯕꯗꯨ ꯎꯔꯤ꯫ ꯏꯍꯥꯟ ꯍꯥꯟꯅ ꯃꯗꯨ ꯎꯕꯗꯗꯤ ꯈꯪꯄ꯭ꯔꯦꯛ ꯈꯪꯉꯤ ꯁꯝꯖꯥꯏ ꯑꯗꯣ꯫ "ꯏꯁ, ꯀꯔꯤ ꯃꯇꯧꯅꯣ ꯁꯤꯗꯤ? ꯃꯁꯤꯕꯨ ꯂꯥꯏꯒ ꯆꯪꯉꯕ ꯖꯥꯠꯂ ꯃꯁꯥ ꯑꯁꯤꯗ? ꯉꯁꯥꯏ ꯁꯤꯈꯤꯕꯒꯨꯝ ꯇꯧꯔꯕꯗꯥꯏꯅꯦ꯫" ꯇꯣꯟꯖꯥꯎꯗ ꯁꯣꯔ ꯆꯥꯎꯅ ꯆꯥꯎꯅ ꯍꯣꯜꯂꯤ꯫ ꯑꯗꯨꯕꯨ ꯃꯃꯤꯠ ꯑꯗꯨ ꯀꯨꯞꯇꯈꯩ ꯌꯦꯡꯖꯩ ꯍꯥꯏꯕꯗꯅꯤ꯫ ꯆꯪꯁꯤꯜꯂꯛꯂꯕ ꯁꯝꯖꯥꯏꯗ ꯃꯍꯥꯛꯅ ꯀꯔꯤꯁꯨ ꯇꯧꯗꯦ꯫ ꯇꯨꯃꯤꯟꯅ ꯉꯥꯏꯍꯥꯛꯀꯤ ꯃꯇꯨꯡ ꯍꯨꯛ ꯂꯥꯎꯅ ꯍꯧꯒꯠꯂꯒ ꯃꯀꯣꯛ ꯑꯁꯣꯛꯄꯗꯨ ꯄꯥꯏꯔꯒ ꯃꯃꯥꯡ ꯊꯣꯡ ꯑꯗꯣꯝꯗ ꯊꯣꯛꯈꯤꯔꯝꯃꯤ꯫ ꯇꯣꯜ ꯍꯥꯏꯅꯔꯒ ꯀꯔꯤꯁꯨ ꯍꯥꯏꯔꯝꯕ ꯇꯧꯗꯅ ꯊꯣꯡꯒꯥꯜ ꯑꯗꯨꯝ ꯋꯥꯡꯃ ꯂꯥꯟꯈ꯭ꯔꯦ꯫ ꯁꯝꯖꯥꯏꯅ, "ꯍꯥꯠꯇꯣꯛꯀꯦ ꯍꯥꯏꯗꯅ ꯇꯧꯕꯅꯤ꯫ ꯃꯍꯥꯛꯀꯤ ꯆꯦꯡ ꯂꯩꯕꯅ ꯍꯤꯡꯗꯤ ꯍꯤꯡꯉꯔꯕꯣꯏ꯫ ꯐꯔꯦ, ꯑꯉꯥꯎꯕꯁꯤꯒ ꯑꯣꯟꯁꯤꯟꯅꯔꯒ ꯃꯈꯥ ꯇꯥꯅ ꯈꯟꯅꯔꯨꯕꯗ ꯑꯩꯁꯨ ꯑꯉꯥꯎꯕ ꯇꯥꯗꯅ ꯇꯣꯛꯀꯅꯤ꯫ ꯃꯗꯨꯒꯤ ꯃꯍꯨꯠꯇ ꯊꯣꯡꯖꯥꯎ ꯑꯁꯤ ꯂꯣꯟꯁꯤꯜꯂꯒꯦ꯫ ꯑꯩꯗꯤ ꯉꯁꯥꯏ ꯃꯈꯩ ꯁꯕꯥꯛ ꯐꯛꯂꯒ ꯍꯥꯡꯗꯣꯛꯂꯒ ꯊꯝꯂꯝꯂꯕ ꯑꯣꯏꯔꯦꯀꯣ꯫" ꯋꯥꯍꯩ ꯀꯌꯥ ꯑꯁꯤ ꯍꯥꯏꯔꯒ ꯃꯍꯥꯛ ꯑꯗꯣ ꯊꯣꯡ ꯑꯗꯨ ꯂꯣꯟꯁꯤꯜꯂꯝꯂꯒ ꯃꯍꯥꯛꯀꯤ ꯀꯥꯗ ꯄꯣꯊꯥꯕ ꯆꯪꯈꯤꯔꯝꯃꯤ ꯁꯝꯖꯥꯏ ꯑꯗꯣ꯫ ꯃꯇꯝꯗꯤ ꯑꯗꯨꯃꯛ ꯍꯧꯖꯤꯟꯈꯤꯕꯅ ꯅꯣꯡ ꯉꯥꯟꯐꯨꯡ ꯉꯥꯟꯐꯨꯡ ꯇꯧꯔꯛꯄ ꯃꯇꯝ ꯑꯗꯨ ꯌꯧꯁꯤꯜꯂꯛꯂꯝꯃꯤ꯫ ꯃꯇꯝ ꯑꯁꯤꯗꯤ ꯅꯥꯀꯜ ꯑꯃꯔꯣꯝꯗꯅ ꯆꯤꯡꯂꯥꯏꯀꯣꯜꯕꯨ ꯂꯥꯛꯈꯤꯕ, ꯆꯤꯡꯂꯥꯏꯀꯣꯜ ꯌꯧꯗ꯭ꯔꯤꯉꯩꯗ ꯂꯃꯈꯥꯡꯗ ꯃꯈꯣꯏ ꯑꯗꯨ ꯂꯝꯗꯟꯗꯨꯅ ꯂꯩꯈꯤꯕ ꯀꯥꯔꯣꯡ ꯑꯃꯗꯤ ꯄꯥꯏꯇꯤ ꯑꯗꯨ ꯅꯣꯡꯂꯝꯗꯥꯏꯒꯤ ꯃꯇꯝ ꯌꯧꯁꯤꯜꯂꯛꯄꯗꯒꯤ ꯄꯟꯊꯕ ꯇꯧꯗꯨꯅ ꯃꯔꯥꯡꯕ ꯆꯤꯡꯂꯥꯏ ꯑꯗꯨꯒꯤ ꯃꯅꯝꯗ ꯇꯣꯡꯈꯠꯈ꯭ꯔꯦ꯫ ꯑꯗꯨꯒ ꯆꯤꯡꯂꯥꯏꯀꯣꯜꯒꯤ ꯃꯥꯏꯀꯩ ꯇꯝꯅ ꯆꯤꯡꯂꯥꯏ ꯑꯗꯨ ꯇꯞꯅ ꯇꯞꯅ ꯃꯁꯥꯗꯨ ꯈꯞꯄꯜꯂꯒ ꯄꯥꯏꯍꯜꯂꯒ ꯂꯥꯛꯂꯝꯃꯤ꯫ ꯂꯣꯏꯔꯕꯅꯤ ꯄꯥꯏꯇꯤ ꯑꯗꯨ ꯃꯃꯤꯠ ꯑꯗꯨ ꯏꯀꯨꯠ ꯀꯨꯠꯁꯟꯕ ꯃꯈꯩ ꯃꯁꯥꯗꯨ ꯃꯌꯦꯡ ꯐꯖꯅ ꯖꯔ ꯖꯔ ꯇꯥꯔꯤ꯫ ꯃꯁꯥꯒꯤ ꯇꯨꯈꯣꯡ ꯑꯔꯥꯎꯕꯁꯤꯡ ꯑꯗꯨꯗꯒꯤ ꯊꯣꯛꯂꯛꯈꯤꯕ ꯃꯆꯨꯝ ꯀꯌꯥ ꯑꯗꯨꯅ ꯃꯁꯥꯗꯤ ꯄꯨꯡꯁꯨꯝ ꯁꯨꯝꯊꯈ꯭ꯔꯕꯅꯤ꯫ ꯑꯁꯨꯝ ꯑꯁꯨꯝ ꯄꯥꯏꯔꯒ ꯂꯥꯛꯄꯗ ꯅꯨꯃꯤꯠꯅ ꯋꯥꯇꯣꯜ ꯂꯨꯝꯂꯛꯄ ꯃꯇꯝ ꯑꯁꯤꯗ ꯆꯤꯡꯂꯥꯏꯀꯣꯜ ꯑꯗꯨ ꯌꯧꯔꯔꯤ꯫ ꯆꯤꯡꯂꯥꯏꯀꯣꯜꯒꯤ ꯃꯐꯝ ꯑꯃꯗ ꯃꯁꯤ ꯃꯔꯨꯝ ꯑꯃꯗ ꯆꯤꯡꯂꯥꯏ ꯑꯗꯨ ꯊꯥꯔꯒ ꯃꯈꯣꯏ ꯑꯅꯤꯃꯛꯇꯨ ꯇꯨꯡꯗ ꯃꯥꯡꯗ ꯆꯪꯃꯤꯟꯅꯔꯛꯂꯝꯃꯤ꯫ ꯀꯥꯔꯣꯡꯅ ꯃꯃꯥꯡ ꯊꯪꯉꯤ꯫ ꯀꯥꯔꯣꯡꯅ ꯄꯥꯏꯇꯦꯗ ꯑꯁꯨꯝꯅ ꯍꯥꯏꯔꯝꯃꯤ꯫ "ꯏꯅꯥꯎ, ꯏꯅꯥꯎ ꯄꯥꯏꯇꯦ, ꯎꯔꯕ꯭ꯔꯥ? ꯆꯤꯡꯂꯥꯏ ꯀꯌꯥꯅ ꯆꯥꯎꯔ ꯆꯥꯎꯔꯕ ꯎꯖꯥꯎꯔꯦꯜ ꯊꯛ ꯑꯁꯤꯒꯤ ꯃꯁꯥ ꯑꯁꯤꯗ, ꯅꯨꯡꯁꯥ ꯍꯥꯏꯒꯠꯂꯛꯄ ꯃꯇꯝ ꯑꯁꯤꯗ ꯑꯋꯥꯕ ꯐꯤꯖꯣꯡ ꯂꯥꯡꯂꯒ ꯂꯩꯔꯤꯕꯁꯤ꯫ ꯑꯩꯈꯣꯏꯅ ꯃꯌꯥꯝ ꯃꯔꯛ ꯑꯁꯤꯗ ꯊꯤꯒꯗꯕꯗꯤ ꯅꯣꯡꯁꯥꯕ ꯆꯤꯡꯂꯥꯏꯗꯨ ꯃꯍꯥꯛ ꯈꯛꯇꯅꯤ꯫ ꯂꯥꯏꯔꯦꯜ ꯁꯖꯤꯛ ꯄꯨꯡꯐꯥ ꯍꯥꯏꯗꯨꯅ ꯆꯤꯔꯣꯡꯕ ꯂꯥꯏꯔꯤꯛ ꯑꯗꯨꯗ ꯌꯥꯎꯗꯨꯅ ꯂꯩꯔꯝꯕꯗꯨꯗ ꯑꯩꯅ ꯄꯥꯈꯤꯕꯗ ꯃꯁꯤ ꯊꯦꯡꯅꯕꯅꯤ꯫ ꯅꯣꯡꯁꯥꯕ ꯆꯤꯡꯂꯥꯏ ꯅꯠꯇ꯭ꯔꯕꯗꯤ ꯅꯍꯥꯛꯀꯤ ꯂꯥꯏꯔꯦꯜ ꯁꯖꯤꯛ ꯑꯁꯤ ꯐꯥꯕ ꯉꯝꯂꯣꯏ ꯍꯥꯏꯗꯨꯅ꯫ ꯑꯗꯨꯕꯨ ꯃꯤꯀꯨꯞ ꯅꯥꯎꯝꯁꯤꯡꯅ ꯆꯠꯀꯗꯕꯅꯤ꯫ ꯀꯔꯤꯒꯨꯝꯕ ꯅꯣꯡꯁꯥꯕ ꯆꯤꯡꯂꯥꯏ ꯑꯗꯨ ꯃꯌꯥꯗꯒꯤ ꯃꯩꯕꯨ ꯀꯥꯝꯊꯣꯔꯛꯂꯕꯗꯤ ꯑꯩꯈꯣꯏ ꯑꯅꯤ ꯃꯤꯠꯅ ꯀꯨꯞꯄꯗ ꯎꯠ ꯑꯣꯟꯒꯗꯧꯔꯤꯕꯅꯤ꯫ ꯍꯥꯏꯅ ꯁꯤꯡꯅ ꯆꯠꯂꯒ ꯑꯩꯈꯣꯏꯅ ꯃꯉꯣꯟꯗ ꯍꯥꯏꯖꯒꯗꯕꯅꯤ, ꯅꯣꯟꯖꯒꯗꯕꯅꯤ꯫ ꯅꯍꯥꯟ ꯎꯕꯗꯗꯤ ꯅꯍꯥꯛꯀꯤ ꯃꯁꯥꯗ ꯇꯧꯔꯤꯕꯁꯤ ꯃꯍꯥꯛꯅ ꯍꯩꯅꯗꯕꯗ ꯂꯣꯏꯔꯒꯗꯕꯅꯤ꯫ ꯂꯥꯛꯂꯣ, ꯅꯌꯥꯝꯕ ꯑꯩꯒꯤ ꯇꯨꯡ ꯏꯜꯂꯛꯎ, ꯄꯟꯊꯕ ꯇꯧꯔꯒꯅꯨ꯫ ꯈꯣꯡꯊꯥꯡ ꯊꯨꯅ ꯌꯥꯡꯅ ꯊꯥꯡꯁꯤ꯫ ꯉꯥꯏꯍꯥꯛꯇ ꯉꯥꯏꯔꯕꯅꯤꯅꯦ꯫ ꯂꯥꯏꯕꯛ ꯆꯨꯝꯂꯕꯗꯤ ꯅꯍꯥꯛꯀꯤ ꯑꯅꯥꯕꯁꯤ ꯃꯤꯀꯨꯞ ꯄꯟꯊꯗꯅ ꯐꯒꯗꯧꯔꯤꯕꯅꯤ꯫ ꯂꯥꯛꯂꯣ, ꯂꯥꯛꯂꯣ꯫ ꯑꯁꯨꯝꯅ ꯀꯥꯔꯣꯡꯅ ꯂꯝꯖꯤꯡꯗꯨꯅ ꯆꯥꯎꯔꯕ ꯎꯖꯥ ꯎꯔꯦꯜ ꯊꯛꯇ ꯇꯣꯡ ꯇꯣꯡꯗꯨꯅ ꯂꯩꯔꯤꯕ ꯆꯤꯡꯂꯥꯏꯁꯤꯡ ꯑꯗꯨ ꯎꯗꯅꯕꯒꯤꯗꯃꯛꯇ ꯊꯩ ꯊꯩꯗꯨꯅ ꯂꯥꯛꯑꯝꯃꯤ꯫ ꯍꯧꯖꯤꯛꯇꯤ ꯃꯃꯩꯊꯪꯗ ꯃꯈꯣꯏꯅ ꯂꯥꯞꯇꯛꯅ ꯎꯔꯤ꯫ ꯆꯤꯡꯂꯥꯏ ꯀꯣꯜ ꯑꯁꯤꯗ ꯍꯧꯔꯤꯕ ꯎꯖꯥ ꯎꯔꯦꯜ ꯃꯌꯥꯝ ꯃꯔꯛꯇꯒꯤ ꯈ꯭ꯋꯥꯏꯗꯒꯤ ꯆꯥꯎꯕ ꯎꯖꯥ ꯎꯔꯦꯜ ꯑꯃꯒꯤ ꯃꯊꯛꯇ ꯅꯣꯡꯁꯥꯕ ꯆꯤꯡꯂꯥꯏ ꯑꯗꯨ ꯑꯃꯨꯕ ꯃꯆꯨꯅ ꯂꯩꯇꯦꯡ ꯑꯣꯏꯗꯨꯅ ꯃꯁꯥꯗꯨ ꯈꯞ ꯈꯞ ꯈꯠꯇꯨꯅ ꯀꯟꯅ ꯀꯟꯅ ꯈꯣꯡ ꯈꯣꯡꯗꯨꯅ ꯂꯩꯔꯤꯕꯗꯨ ꯑꯃꯨꯛ ꯑꯃꯨꯛꯁꯨ ꯃꯌꯥꯗꯒꯤ ꯃꯩꯕꯨꯜ ꯑꯗꯨ ꯎꯔꯪ ꯎꯔꯪ ꯀꯥꯝꯃꯤ꯫ ꯀꯥꯔꯣꯡꯅ, "ꯏꯅꯥꯎ ꯄꯥꯏꯇꯦ, ꯎꯔꯕ꯭ꯔꯥ ꯑꯥꯗ ꯂꯩꯔꯤꯕꯁꯤ? ꯃꯍꯥꯛꯀꯤ ꯃꯅꯥꯛ ꯑꯁꯤ ꯇꯝꯅ ꯑꯩꯈꯣꯏꯅ ꯆꯠꯀꯗꯕꯅꯤ꯫ ꯆꯥꯎꯔꯕ ꯎꯖꯥ ꯎꯔꯦꯜ ꯑꯁꯤ ꯑꯩꯈꯣꯏꯅ ꯄꯥꯝꯕꯩ ꯑꯃ ꯇꯧꯔꯒ ꯀꯥꯗꯕ ꯁꯨꯡꯌꯥꯃꯛ ꯌꯥꯗꯕꯅꯤ꯫ ꯃꯍꯥꯛꯅ ꯇꯣꯡꯂꯤꯕ ꯆꯥꯎꯔꯕ ꯃꯁꯥ ꯑꯁꯤꯗ ꯑꯩꯈꯣꯏꯅ ꯀꯥꯈꯠꯂꯒ ꯈꯨꯔꯨ ꯈꯨꯗ ꯀꯨꯜꯂꯒ ꯑꯩꯈꯣꯏꯅ ꯄꯨꯅꯦꯝꯖꯔꯒ ꯍꯥꯏꯖꯒꯗꯕꯅꯤ꯫ ꯃꯇꯝ ꯄꯨꯝꯅꯃꯛ ꯅꯍꯥꯛ ꯑꯩꯒꯤ ꯇꯨꯡ ꯊꯪꯒꯗꯕꯅꯤꯀꯣ꯫ ꯅꯍꯥꯛꯅ ꯃꯥꯡ ꯊꯪꯂꯨꯕ ꯌꯥꯔꯣꯏ꯫ ꯀꯔꯤꯒꯨꯝꯕ ꯅꯍꯥꯛꯅ ꯃꯥꯡ ꯊꯪꯅ ꯆꯠꯂꯨꯕ ꯇꯥꯔꯕꯗꯤ ꯑꯁꯥꯎ ꯄꯔꯩꯅꯔꯕ ꯅꯣꯡꯁꯥꯕ ꯆꯤꯡꯂꯥꯏꯅ ꯃꯌꯥꯗꯒꯤ ꯃꯩꯕꯨꯜ ꯑꯁꯤ ꯀꯥꯝꯊꯣꯔꯛꯀꯗꯧꯔꯤꯕꯅꯤ꯫ ꯀꯥꯝꯕꯨ ꯀꯥꯝꯊꯣꯔꯛꯂꯕ ꯄꯨꯝꯅꯃꯛ ꯑꯔꯦꯝꯕ ꯇꯥꯔꯤꯕꯉꯣ꯫ ꯂꯧ ꯄꯟꯊꯕ ꯇꯧꯔꯒꯅꯨ꯫ 12ꯒꯤ ꯄꯨꯡꯖꯥ ꯌꯧꯗ꯭ꯔꯤꯉꯩꯗ ꯃꯍꯥꯛꯀꯤ ꯃꯅꯥꯛ ꯌꯧꯗꯕ ꯌꯥꯗꯕꯅꯤ꯫ 12ꯒꯤ ꯄꯨꯡꯖꯥ ꯍꯦꯛ ꯂꯥꯟꯗꯈ꯭ꯔꯕꯗꯤ ꯅꯣꯡꯁꯥꯕ ꯆꯤꯡꯂꯥꯏ ꯑꯁꯤ ꯃꯆꯤꯟꯖꯥꯛ ꯃꯊꯥ ꯊꯤꯕ ꯑꯃꯨꯛ ꯆꯠꯈꯤꯒꯗꯕ ꯃꯥꯜꯂꯤ꯫ ꯂꯥꯛꯂꯣ, ꯀꯥꯈꯠꯂꯁꯤ꯫" ꯑꯁꯨꯝꯅ ꯃꯈꯣꯏ ꯑꯅꯤꯃꯛ ꯇꯨꯡꯗ ꯃꯥꯡꯗ ꯀꯥꯈꯠꯃꯤꯟꯅꯔꯛꯂꯝꯃꯤ꯫ ꯆꯥꯎꯔꯕ ꯎꯖꯥ ꯎꯔꯦꯜ ꯑꯗꯨꯗ ꯀꯌꯥꯗ ꯋꯥꯅ ꯀꯥꯈꯠꯂꯛꯂꯤꯕꯅꯣ ꯄꯥꯏꯇꯦ ꯑꯗꯣ꯫ ꯃꯁꯥꯗꯣ ꯁꯦꯀꯧ ꯁꯦꯀꯧ, ꯁꯣꯔ ꯃꯐꯨꯏ ꯍꯣꯟꯅ ꯌꯥꯝꯅ ꯋꯥꯅ ꯀꯥꯈꯠꯂꯛꯂꯝꯃꯤ꯫ ꯑꯁꯨꯝ ꯑꯁꯨꯝ ꯀꯥꯈꯠꯂꯛꯄꯗ ꯌꯧꯒꯗꯕꯁꯨ ꯐꯅ ꯌꯥꯝꯅ ꯋꯥꯠꯂꯝꯃꯤ꯫ ꯆꯥꯎꯔꯕ ꯎꯖꯥ ꯎꯔꯦꯜ ꯑꯣꯏꯕꯅꯤꯅ ꯑꯋꯥꯕ ꯑꯃꯅꯤ꯫ ꯃꯁꯥ ꯃꯔꯦꯜꯗ ꯄꯥꯏ ꯄꯥꯏꯗꯨꯅ ꯅꯞ ꯅꯞꯇꯅ ꯀꯥꯈꯠꯂꯛꯀꯗꯕꯗꯨꯁꯨ ꯃꯗꯨꯁꯨ ꯑꯔꯥꯏꯕ ꯑꯃꯗꯤ ꯅꯠꯇꯦ꯫ ꯃꯈꯣꯏꯒꯤ ꯂꯩꯖꯕꯤ ꯊꯥꯗꯅ ꯄꯥꯝꯕꯩ ꯊꯤꯔꯒ ꯑꯗꯨꯃꯛ ꯀꯥꯈꯠꯂꯛꯂꯝꯃꯤ꯫ ꯅꯥꯀꯜ ꯑꯃꯔꯣꯝꯗꯅ ꯀꯝꯗꯧꯔꯤ? ꯅꯣꯡꯅ ꯃꯄꯨꯡ ꯐꯥꯅ ꯉꯥꯜꯂꯕꯁꯨ, ꯅꯨꯃꯤꯠꯅ ꯋꯥꯇꯣꯜ ꯂꯣꯝꯈ꯭ꯔꯕꯁꯨ, ꯍꯧꯖꯤꯛ ꯐꯥꯎꯕꯗꯤ ꯁꯝꯖꯥꯏꯗꯣ ꯌꯥꯍꯧꯔꯛꯇ꯭ꯔꯤ꯫ ꯑꯍꯤꯡ ꯊꯦꯡꯅ ꯇꯨꯝꯈꯤꯕꯅꯤꯅ ꯃꯍꯥꯛ ꯑꯗꯣ ꯇꯨꯝꯕꯨ ꯇꯨꯝꯈ꯭ꯔꯕꯗꯤ ꯃꯤꯀꯞ ꯊꯣꯛꯇꯕ ꯍꯥꯏꯕꯗꯨ ꯑꯣꯏꯔꯕ ꯃꯥꯜꯂꯤ꯫ ꯑꯗꯨꯕꯨ ꯉꯔꯥꯡꯗꯒꯤ ꯁꯪꯒꯣꯏ ꯃꯆꯤ ꯑꯗꯨꯗ ꯇꯥꯁꯤꯟꯗꯨꯅ ꯂꯩꯔꯤꯕ ꯆꯤꯡꯈꯩ ꯉꯥꯟꯕꯗꯨꯗꯤ ꯑꯔꯥꯡ ꯈꯧꯔꯥꯡꯕꯅ ꯃꯁꯥꯗꯨ ꯂꯩꯇꯥꯕ ꯉꯝꯗ꯭ꯔꯤ꯫ ꯍꯧꯒꯠꯂꯒ ꯇꯣꯜ ꯍꯥꯏꯅꯔꯒ ꯃꯈꯣꯏꯒꯤ ꯃꯅꯤꯡ ꯑꯗꯣꯝꯗ ꯆꯪꯂꯝꯃꯤ꯫ ꯃꯈꯣꯏꯒꯤ ꯃꯅꯤꯡ ꯄꯨꯈ꯭ꯔꯤ ꯑꯗꯨꯗ ꯂꯩꯔꯤꯕ ꯂꯨꯔꯕ ꯏꯁꯤꯡ ꯑꯗꯨ ꯄꯥꯛꯊꯔꯒ ꯈꯨꯔꯨ ꯈꯨꯔꯨ ꯍꯥꯏꯗꯨꯅ ꯆꯤꯡꯂꯒ ꯊꯛꯑꯝꯃꯤ꯫ ꯆꯨꯝꯃꯤꯗꯅ, ꯋꯥꯔꯛ ꯋꯥꯈꯣꯡ ꯑꯁꯤꯗ ꯀꯔꯤꯒꯨꯝꯕ ꯂꯨꯈꯥꯛꯁꯤꯒꯨꯝ ꯆꯥꯏꯔꯒ ꯂꯩꯔꯤꯕꯁꯤ ꯂꯥꯏ ꯐꯠꯇꯕꯒꯤ ꯃꯆꯤꯟꯖꯥꯛ ꯃꯊꯥ ꯇꯝꯕ ꯁꯣꯏꯗꯅ ꯑꯣꯏꯒꯅꯤ꯫ ꯃꯃꯥꯡꯒꯤ ꯃꯇꯝꯗ ꯑꯩꯈꯣꯏ ꯄꯥꯕꯅ ꯍꯤꯡꯂꯤꯉꯩ ꯃꯇꯝꯗ ꯄꯥꯕꯅ ꯇꯧꯈꯤꯕꯗꯨꯒ ꯆꯞ ꯃꯥꯟꯅꯩ꯫ ꯈꯨꯟꯖꯥ ꯃꯤꯌꯥꯝ ꯑꯁꯤ ꯑꯋꯥ ꯍꯨꯏꯖꯪ ꯂꯪꯂꯝꯂꯒꯅꯤ ꯍꯥꯏꯕꯁꯤ ꯑꯩꯒꯤ ꯑꯆꯦꯠꯄ ꯊꯥꯖꯕꯅꯤ꯫ ꯃꯅꯤꯡ ꯊꯣꯡ ꯑꯁꯤ, ꯑꯣ, ꯃꯅꯤꯡ ꯊꯣꯡ ꯑꯁꯤꯗꯤ ꯀꯥꯔꯒ ꯂꯩꯔꯤꯅꯤ꯫ ꯄꯣꯅꯥ ꯊꯥꯗꯕ ꯃꯥꯜꯂꯤ꯫ ꯃꯁꯤꯗ ꯍꯦꯛꯇꯃꯛ ꯑꯩ ꯆꯪꯁꯤꯟꯗꯕ ꯌꯥꯗꯕꯅꯤ꯫ ꯑꯗꯨꯒ ꯈꯣꯝꯂꯦꯟ ꯇꯣꯟ ꯇꯥꯜꯂꯤꯕ ꯑꯩꯈꯣꯏ ꯇꯥꯆꯧ, ꯑꯩꯈꯣꯏ ꯇꯥꯗ ꯁꯝꯖꯥꯏ ꯃꯤꯐꯠꯇ꯭ꯔꯥ ꯑꯁꯤ ꯃꯈꯣꯡ ꯃꯈꯨꯠ ꯑꯁꯤ ꯊꯧꯔꯤꯅ ꯆꯦꯠꯅ ꯄꯨꯟꯁꯤꯜꯂꯒ ꯃꯌꯥꯗ ꯐꯤꯕꯨꯜ ꯅꯝꯂꯒ ꯊꯝꯂꯒꯦ꯫ ꯃꯍꯥꯛꯅ ꯍꯧꯒꯠꯂꯛꯄꯗ ꯃꯁꯥ ꯑꯁꯤ ꯂꯦꯡꯕ ꯑꯣꯠꯄ ꯉꯝꯗꯅꯕ ꯃꯁꯤꯒꯤ ꯄꯥꯝꯕꯩ ꯑꯁꯤ ꯅꯠꯇ꯭ꯔꯕꯗꯤ ꯑꯩꯒꯤ ꯇꯣꯉꯥꯟꯕ ꯒꯇꯤ ꯂꯩꯇ꯭ꯔꯦ꯫ ꯃꯁꯨꯝꯅ ꯇꯧꯔꯒꯦ꯫ ꯑꯁꯨꯝꯅ ꯇꯨꯃꯤꯟꯅ ꯃꯅꯤꯡ ꯊꯣꯡ ꯀꯥꯔꯤꯕꯗꯨ ꯆꯪꯂꯛꯂꯒ ꯃꯍꯥꯛ ꯑꯗꯨ ꯃꯌꯥꯝꯕ ꯁꯝꯖꯥꯏꯅ ꯇꯨꯝꯂꯤꯕ ꯀꯥ ꯑꯗꯨ ꯆꯪꯂꯛꯂꯒ ꯃꯈꯣꯡ ꯃꯈꯨꯠ ꯑꯗꯨ ꯊꯧꯔꯤꯅ ꯆꯦꯠꯅ ꯐꯃꯨꯡꯒ ꯄꯥꯟꯅꯗꯨꯅ ꯀꯤꯁꯟꯈ꯭ꯔꯦ꯫ ꯃꯌꯥꯗꯨꯗ ꯈꯨꯗꯩ ꯃꯇꯦꯛ ꯑꯗꯨ ꯐꯖꯅ ꯂꯩꯁꯤꯜꯂꯒ ꯐꯤꯕꯨꯜ ꯅꯝꯈ꯭ꯔꯦ꯫ ꯐꯤꯕꯨꯜ ꯍꯦꯛ ꯅꯝꯈꯤꯕꯒ ꯃꯤꯀꯞ ꯈꯪꯊꯣꯛ ꯊꯣꯔꯛꯂꯝꯃꯤ ꯁꯝꯖꯥꯏꯗꯨ꯫ ꯃꯅꯥꯎ ꯅꯤꯄꯥ ꯃꯃꯥꯡꯗ ꯂꯦꯞꯄꯒ ꯂꯩꯔꯝꯕꯗꯨꯗ ꯃꯪ ꯑꯣꯏ ꯍꯥ ꯑꯣꯏ, ꯊꯋꯥꯏ ꯃꯤꯔꯦꯜ ꯑꯣꯏꯔꯕ꯭ꯔꯥ ꯍꯥꯏꯗꯨꯅ ꯂꯥꯎ ꯈꯣꯡꯒꯦ ꯇꯧꯏ꯫ ꯑꯗꯨꯕꯨ ꯂꯥꯎ ꯈꯣꯡꯕ ꯉꯝꯗꯦ꯫ ꯃꯆꯤꯜ ꯑꯗꯨꯗ ꯇꯞꯂꯤ ꯇꯞꯂꯤ ꯉꯪꯕ ꯅꯠꯇꯅ ꯐꯤꯕꯨꯜꯁꯨ ꯅꯝꯈ꯭ꯔꯕꯗꯨꯗ, ꯃꯈꯣꯡ ꯃꯈꯨꯠ ꯑꯗꯨ ꯆꯦꯠꯅ ꯄꯨꯟꯁꯤꯟꯈꯤꯕꯗꯨꯗ ꯃꯃꯤꯠ ꯑꯗꯨ ꯈꯥꯅ ꯃꯅꯥꯎ ꯅꯤꯄꯥ ꯑꯗꯨꯗ ꯌꯦꯡꯉꯤ꯫ ꯃꯅꯥꯎ ꯅꯤꯄꯥ ꯑꯁꯤ ꯑꯆꯪꯕ ꯑꯃꯅꯤ ꯍꯥꯏꯕꯗꯨ ꯈꯪꯂꯤ꯫ ꯅꯍꯥꯟ ꯃꯈꯩ ꯀꯗꯥꯏꯗ ꯂꯩꯔꯨꯕꯅꯣ ꯍꯥꯏꯕꯗꯨ ꯃꯍꯥꯛꯅꯗꯤ ꯃꯅꯥꯎ ꯅꯤꯄꯥ ꯑꯁꯤ ꯁꯤꯈ꯭ꯔꯕꯣꯏ ꯈꯜꯂꯨꯔꯕꯅꯤ꯫ ꯃꯅꯥꯎ ꯅꯤꯄꯥ ꯍꯜꯂꯛꯂꯒ ꯀꯔꯤ ꯑꯣꯏꯒꯗꯕꯅꯣ ꯍꯥꯏꯕ ꯃꯤꯀꯨꯞ ꯑꯃꯠꯇ ꯐꯥꯎꯕ ꯈꯟꯊꯔꯨꯕ ꯇꯧꯗꯅ ꯅꯨꯡꯉꯥꯏꯅ ꯂꯩꯈꯤꯕꯅꯤ꯫ ꯅꯪ ꯉꯁꯤꯗꯤ ꯃꯤ ꯐꯠꯇ꯭ꯔꯕ, ꯅꯪ ꯉꯁꯤꯗꯤ ꯂꯣꯏꯕ ꯇꯥꯕꯅꯤ꯫ ꯅꯍꯥꯛꯀꯤ ꯍꯟꯗꯛꯇ ꯈꯨꯜ ꯑꯁꯤ ꯄꯨꯡꯇꯨꯝ ꯇꯨꯝꯕ ꯇꯥꯔꯦ꯫ ꯑꯩꯁꯨ ꯅꯍꯥꯛꯀꯤ ꯍꯥꯡꯇꯛꯇꯒꯤ ꯌꯨꯝ ꯃꯣꯡꯕ ꯏꯔꯥꯟꯅꯥꯏ ꯑꯁꯤꯕꯨ ꯊꯥꯗꯣꯛꯂꯝꯂꯒ, ꯂꯝꯗꯝ ꯇꯥꯝꯂꯕ ꯑꯃꯥꯏꯕ ꯇꯣꯂꯦꯟ ꯍꯣꯏꯒꯤ ꯃꯈꯣꯜ ꯇꯝꯅ ꯈꯣꯡꯅ ꯆꯠꯂꯨꯔꯕꯅꯤ꯫ ꯍꯧꯖꯤꯛꯇꯤ ꯃꯗꯨ ꯄꯨꯝꯅꯃꯛꯀꯤ ꯂꯃꯟ ꯑꯣꯏꯅ ꯅꯍꯥꯛ ꯑꯁꯤꯕꯨ ꯑꯩꯒꯤ ꯈꯨꯠꯇ ꯁꯤꯕ, ꯑꯩꯅ ꯍꯥꯠꯇꯣꯛꯄ ꯍꯥꯏꯕꯁꯤ ꯑꯩꯒꯤ ꯑꯔꯦꯞꯄ ꯋꯥꯔꯦꯞꯅꯤ꯫ ꯄꯣꯛꯃꯤꯟꯅꯕ ꯏꯌꯥꯝꯕ ꯑꯣꯏꯔꯕꯁꯨ ꯑꯗꯨꯛ ꯄꯨꯛꯆꯦꯜ ꯄꯤꯛꯄ, ꯑꯗꯨꯛ ꯐꯠꯇꯕ, ꯅꯁꯥꯒꯤꯗ ꯈꯟꯕ, ꯅꯍꯥꯛꯇꯤ ꯁꯤꯖꯈꯤꯕꯅ ꯁꯔꯨꯛ 100 ꯍꯦꯟꯅ ꯐꯩ꯫ ꯂꯩꯌꯨ, ꯅꯨꯃꯤꯠ ꯀꯌꯥꯅꯤ ꯅꯍꯥꯛꯅ ꯈꯥꯡꯗꯨꯅ ꯂꯩꯕ ꯉꯝꯕꯒꯦ ꯌꯦꯡꯒꯦ꯫ ꯆꯔꯥꯝ ꯆꯔꯠꯅꯔꯒ ꯆꯥꯗꯕꯅ ꯁꯤꯒꯪ ꯀꯪꯂꯒ ꯍꯥꯠꯇꯣꯛꯀꯗꯕꯅꯤ꯫ ꯇꯔꯥꯏ ꯇꯔꯥꯏꯅ ꯅꯍꯥꯛꯄꯨ ꯑꯩꯅ ꯍꯥꯠꯀꯗꯕ ꯅꯠꯇꯦ꯫" ꯋꯥꯍꯩ ꯀꯌꯥ ꯑꯁꯤ ꯍꯥꯏꯔꯝꯂꯒ ꯃꯈꯥ ꯁꯤꯛꯑꯒ ꯃꯍꯥꯛ ꯑꯗꯨ ꯁꯝꯖꯥꯏꯒꯤ ꯀꯥꯗꯒꯤ ꯊꯣꯛꯈ꯭ꯔꯦ꯫ ꯆꯤꯡꯈꯩ ꯉꯥꯟꯕꯗꯨ ꯑꯔꯥꯝ ꯈꯧꯔꯥꯡꯕꯅ ꯉꯥꯎꯔꯕꯤ ꯃꯍꯥꯛ ꯑꯗꯨ ꯆꯥꯛꯈꯨꯝ ꯑꯗꯨꯗ ꯆꯪꯂꯒ ꯀꯔꯤ ꯀꯔꯤ ꯂꯩꯔꯤꯕꯒꯦ ꯍꯥꯏꯗꯨꯅ ꯊꯣꯡ ꯊꯥꯛꯇꯅ ꯀꯟꯅ ꯍꯣꯠꯅꯔꯝꯃꯤ꯫ ꯅꯥꯀꯜ ꯑꯁꯣꯝꯗꯅ ꯀꯝꯗꯧꯔꯤ, ꯆꯤꯡꯂꯥꯏ ꯀꯣꯜ ꯑꯗꯨꯗ ꯀꯥꯔꯣꯡꯅ ꯃꯥꯡ ꯊꯥꯔꯒ ꯄꯥꯏꯇꯤꯅ ꯇꯨꯡ ꯊꯪꯂꯒ ꯑꯗꯨꯃꯛ ꯆꯥꯎꯔꯕ ꯎꯖꯥꯎ ꯎꯔꯦꯜ ꯑꯗꯨꯗ ꯀꯥꯈꯠꯂꯛꯄꯅ ꯍꯧꯖꯤꯛꯇꯤ ꯃꯈꯣꯏ ꯑꯅꯤꯗꯤ ꯎꯆꯤꯜ ꯅꯥꯆꯤꯟꯅ ꯅꯨꯡꯊꯤꯜꯒꯤ ꯄꯨꯡ 10:30ꯒ ꯇꯥꯁꯤꯜꯂꯛꯄ ꯃꯇꯝ ꯑꯗꯨꯗ ꯌꯧꯒꯗꯕ ꯈꯖꯤꯛꯇ ꯉꯥꯏꯔꯔꯤ꯫ ꯎꯔꯦ, ꯃꯃꯥꯡꯃꯛꯇꯗ ꯆꯥꯎꯅ ꯐꯜꯂꯒ ꯂꯩꯔꯤꯕ ꯅꯣꯡꯁꯥꯕ ꯆꯤꯡꯂꯥꯏ ꯑꯗꯨ꯫ ꯃꯗꯨꯕꯨ ꯏꯍꯥꯟ ꯍꯥꯟꯕ ꯎꯕꯗ ꯄꯥꯏꯇꯤ ꯑꯗꯣ ꯀꯣꯛꯇꯒꯤ ꯇꯣꯟ ꯐꯥꯎꯕ ꯇꯨ ꯈ꯭ꯌꯥꯎ ꯆꯨꯡꯈꯤꯕ ꯈꯪꯍꯧꯗꯦ꯫ ꯅꯛꯁꯤꯜꯂꯒ ꯌꯦꯡꯕꯁꯤꯗ ꯃꯁꯥꯗꯨ ꯑꯀꯤꯕ ꯑꯃꯗꯤ ꯄꯣꯛꯄꯒꯨꯝ ꯇꯧꯏ꯫ ꯀꯥꯔꯣꯡꯅ ꯃꯍꯥꯛꯅ ꯑꯁꯨꯝꯅ ꯍꯥꯏꯔꯝꯃꯤ, "ꯇꯥꯗ ꯀꯥꯔꯣꯡ, ꯑꯁꯨꯛ ꯃꯁꯣꯡ ꯐꯟꯕ, ꯑꯁꯨꯛ ꯌꯥꯝꯅ ꯇꯝꯊꯤꯕ ꯁꯛꯇꯝ ꯄꯨꯔꯕ ꯅꯣꯡꯁꯥꯕ ꯆꯤꯡꯂꯥꯏ ꯑꯁꯤꯒꯤ ꯃꯅꯥꯛꯇ ꯆꯠꯂꯒ ꯑꯩꯒꯤ ꯏꯁꯥꯗ ꯂꯥꯏꯅꯥ ꯂꯥꯏꯊꯨꯡ 108 ꯄꯛꯂꯤꯕꯁꯤꯕꯨ ꯀꯣꯛꯄꯤꯌꯨ ꯍꯥꯏꯗꯨꯅ ꯍꯥꯏꯖꯕ ꯑꯩ ꯉꯝꯒꯗꯕ ꯃꯥꯟꯗꯦ ꯇꯥꯗ꯫ ꯑꯩ ꯁꯤꯖꯈꯤꯕꯅ ꯍꯦꯟꯅ ꯐꯒꯗꯕ ꯃꯥꯜꯂꯤ꯫ ꯀꯔꯤꯒꯨꯝꯕ ꯑꯩꯈꯣꯏꯅ ꯆꯪꯂꯨꯕ ꯇꯥꯔꯕꯗꯤ ꯃꯍꯥꯛꯀꯤ ꯃꯌꯥꯗꯒꯤ ꯃꯩꯕꯨꯜ ꯀꯥꯝꯗꯨꯅ ꯑꯩꯒꯤ ꯅꯠꯇꯅ ꯇꯥꯗ ꯅꯍꯥꯛ ꯎꯠꯀꯤ ꯃꯄꯩ ꯑꯣꯟꯈꯤꯕ ꯇꯥꯔꯦ꯫ ꯃꯗꯨꯅ ꯇꯥꯗ, ꯂꯥꯛꯑꯣ, ꯀꯨꯝꯊꯔꯁꯤ ꯂꯥꯛꯂꯣ꯫ ꯅꯅꯥꯎ ꯏꯊꯟꯗ ꯁꯤꯖꯔꯕꯁꯨ ꯁꯤꯖꯔꯒꯦ꯫ ꯇꯥꯗ ꯅꯍꯥꯛ ꯈꯨꯗꯣꯡ ꯊꯤꯕꯗꯤ ꯅꯪꯍꯟꯅꯤꯡꯗꯦ ꯇꯥꯗ꯫ ꯑꯩꯅ ꯍꯥꯏꯔꯤꯕꯁꯤ ꯑꯃꯨꯛꯇ ꯇꯥꯕꯤꯌꯨ ꯇꯥꯗ꯫" ꯀꯥꯔꯣꯡꯅ, "ꯏꯅꯥꯎ ꯄꯥꯏꯇꯦ, ꯅꯤꯄꯥ ꯅꯠꯇꯕꯒꯨꯝ ꯀꯔꯤꯒꯤꯅꯣ ꯑꯗꯨꯛ ꯊꯧꯅꯥ ꯍꯜꯂꯤꯕꯗꯤ? ꯂꯥꯛꯂꯣ, ꯀꯥꯈꯠꯂꯛꯂꯣ꯫ ꯌꯧꯒꯗꯕ ꯈꯖꯤꯛꯇ ꯉꯥꯏꯔꯕ ꯀꯥꯜ ꯑꯁꯤꯗ ꯅꯁꯥ ꯑꯁꯤꯗ ꯍꯧꯖꯤꯛ ꯄꯛꯂꯤꯕ ꯑꯁꯤ ꯂꯥꯏꯔꯦꯜ ꯁꯖꯤꯛꯅꯤ ꯍꯥꯏꯕ ꯅꯍꯥꯛ ꯀꯥꯎꯔꯤꯕ ꯀꯔꯤꯒꯤꯅꯣ? ꯅꯁꯥꯗ ꯄꯛꯂꯤꯕ ꯂꯥꯏꯅꯥ ꯑꯁꯤꯅ ꯃꯔꯝ ꯑꯣꯏꯔꯒ ꯅꯣꯡꯁꯥꯕ ꯆꯤꯡꯂꯥꯏ ꯑꯁꯤ ꯎꯕꯗ ꯅꯍꯥꯛ ꯀꯤꯔꯤ ꯅꯠꯇ꯭ꯔꯥ? ꯃꯗꯨꯈꯛ ꯌꯥꯔꯣꯏꯅꯦ ꯏꯕꯨꯡꯉꯣ꯫ ꯅꯍꯥꯛꯅ ꯈꯨꯜ ꯑꯗꯨꯒꯤ ꯈꯨꯜꯂꯥꯛꯄ ꯑꯣꯏꯔꯒ ꯄꯨꯝꯅꯃꯛ ꯆꯂꯥꯏꯔꯤꯕ ꯉꯥꯛꯇꯅꯤ꯫ ꯅꯣꯡꯁꯥꯕ ꯆꯤꯡꯂꯥꯏ ꯑꯁꯤ, ꯅꯣꯡꯁꯥꯕ ꯆꯤꯡꯂꯥꯏꯒꯤ ꯃꯄꯥꯜꯗꯒꯤ ꯅꯍꯥꯛ ꯂꯥꯏꯊꯨꯡ ꯂꯥꯏꯅꯥ 108 ꯑꯁꯤ ꯐꯕꯁꯨ ꯉꯝꯕ ꯑꯣꯏꯌꯨ꯫ ꯂꯥꯛꯂꯣ, ꯀꯥꯈꯠꯂꯛꯂꯣ꯫" ꯃꯈꯨꯠ ꯑꯗꯨꯗ ꯂꯥꯛꯇꯨꯅ ꯆꯤꯡꯈꯠꯂꯤ꯫ ꯎꯆꯤꯜ ꯅꯥꯆꯤꯟꯅ ꯃꯈꯣꯏ ꯑꯅꯤꯗꯨ ꯑꯗꯨꯃꯛ ꯀꯥꯈꯠꯂꯛꯄꯅ ꯅꯣꯡꯁꯥꯕ ꯆꯤꯡꯂꯥꯏ ꯑꯗꯨꯅ ꯇꯣꯡꯂꯒ ꯂꯩꯔꯤꯕ ꯆꯥꯎꯔꯕ ꯎꯁꯥ ꯑꯗꯨꯗ ꯌꯧꯔꯦ꯫ ꯎꯁꯥ ꯑꯗꯨꯗ ꯃꯈꯣꯏ ꯑꯅꯤꯃꯛꯇꯣ ꯈꯣꯡꯐꯝ ꯁꯦꯝ ꯁꯦꯝꯗꯨꯅ ꯂꯥꯛꯂꯒ ꯅꯣꯡꯁꯥꯕ ꯆꯤꯡꯂꯥꯏ ꯑꯗꯨꯒꯤ ꯃꯃꯥꯡꯃꯛꯇꯗ ꯆꯥꯎꯔꯕ ꯎꯁꯥ ꯑꯗꯨꯒꯤ ꯃꯊꯛꯇ ꯈꯨꯔꯨ ꯈꯨꯗꯛ ꯀꯨꯜꯂꯒ ꯃꯈꯨꯠ ꯑꯅꯤ ꯂꯣꯟꯅꯔꯒ ꯀꯥꯔꯣꯡꯅ ꯃꯥꯡ ꯊꯪꯅ ꯑꯁꯨꯝꯅ ꯍꯥꯏꯔꯛꯂꯝꯃꯤ꯫ ꯅꯣꯡꯁꯥꯕ ꯆꯤꯡꯂꯥꯏ ꯑꯗꯨ ꯌꯦꯡꯅ, "ꯑꯦ ꯂꯥꯏꯑꯣꯏꯔꯕ ꯅꯣꯡꯁꯥꯕ ꯆꯤꯡꯂꯥꯏ ꯀꯧꯋꯣ, ꯃꯇꯝ ꯄꯨꯝꯅꯃꯛꯇ ꯅꯍꯥꯛꯅ ꯇꯥꯏꯕꯪ ꯃꯤꯑꯣꯏꯕꯒꯤ ꯑꯐꯕ ꯃꯇꯦꯡ ꯀꯌꯥꯕꯨ ꯄꯥꯡꯗꯨꯅ ꯂꯥꯛꯈꯤꯕꯅꯤ꯫ ꯉꯁꯤ ꯅꯆꯥ ꯅꯅꯥꯏ ꯑꯣꯏꯕ ꯇꯥꯏꯕꯪ ꯃꯤꯑꯣꯏꯕ ꯑꯩꯈꯣꯏꯅ ꯂꯥꯛꯆꯔꯤꯕꯁꯤꯁꯨ ꯅꯍꯥꯛꯀꯤ ꯅꯐꯝꯗꯒꯤ ꯃꯇꯦꯡ ꯑꯃꯈꯛ ꯅꯤꯕ ꯂꯥꯛꯆꯕꯅꯤꯗꯣ꯫ ꯅꯅꯥꯏ ꯑꯣꯏꯕ ꯑꯩꯈꯣꯏꯅ ꯍꯥꯏꯖꯔꯤꯕꯁꯤ ꯍꯥꯟꯅ ꯑꯃꯨꯛꯇ ꯇꯥꯕꯤꯌꯨ꯫ ꯑꯩꯈꯣꯏꯒꯤ ꯏꯇꯦꯡ ꯑꯃꯨꯛꯇ ꯄꯥꯡꯕꯤꯌꯨꯗꯣ ꯁꯤꯡꯂꯥꯏꯌꯣ꯫" ꯑꯁꯨꯝꯅ ꯃꯈꯨꯠ ꯑꯅꯤ ꯂꯣꯟꯅꯔꯒ ꯃꯔꯨ ꯂꯨꯛꯊꯔꯒ ꯈꯨꯔꯨꯝꯖꯔꯛꯂꯝꯃꯤ꯫ ꯅꯣꯡꯁꯥꯕ ꯁꯤꯡꯂꯥꯏꯗꯨ ꯀꯥꯔꯣꯡꯅ ꯍꯥꯏꯔꯤꯕꯗꯨ ꯇꯥꯔꯒ ꯃꯃꯥꯏ ꯑꯗꯨ ꯍꯨꯠ ꯂꯩꯊꯣꯔꯛꯄꯗ ꯄꯥꯏꯇꯦꯗꯨ ꯎꯔꯨꯕꯗ ꯃꯁꯣꯡ ꯑꯗꯨ ꯐꯪꯒꯠꯈ꯭ꯔꯦ꯫ ꯃꯌꯥꯗꯨ ꯂꯥꯎꯅ ꯀꯥꯊꯣꯔꯛꯂꯒ ꯃꯌꯥꯗꯒꯤ ꯃꯩꯕꯨꯜ ꯑꯗꯨ ꯂꯪꯅ ꯀꯥꯝꯊꯣꯛꯀꯦ ꯇꯧꯔꯛꯂꯝꯃꯤ꯫ ꯃꯇꯝ ꯑꯁꯤꯗ ꯀꯥꯔꯣꯡ ꯐꯨꯛ ꯂꯥꯎꯅ ꯍꯧꯒꯠꯂꯛꯂꯒ ꯃꯈꯨꯠ ꯑꯅꯤ ꯑꯗꯨ ꯂꯣꯟꯅꯔꯒ ꯑꯁꯨꯝꯅ ꯑꯃꯨꯛ ꯍꯥꯏꯖꯔꯛꯂꯝꯃꯤ, "ꯑꯦ ꯅꯣꯡꯁꯥꯕ ꯁꯤꯡꯂꯥꯏꯌꯣ, ꯅꯅꯥꯏ ꯑꯣꯏꯕ ꯑꯩꯈꯣꯏꯕꯨ ꯎꯠꯀꯤ ꯃꯄꯩ ꯑꯣꯜꯍꯜꯂꯒꯦ ꯍꯥꯏꯗꯨꯅ ꯈꯜꯂꯕ꯭ꯔꯥ? ꯑꯃꯨꯛꯇ ꯇꯞꯊꯕꯤꯈꯣ꯫ ꯑꯩꯒ ꯂꯥꯛꯃꯤꯟꯅꯔꯤꯕꯁꯤ ꯃꯁꯥ ꯄꯨꯝꯅꯃꯛ ꯂꯥꯏꯔꯦꯜ ꯁꯖꯤꯛ ꯊꯨꯡꯗꯨꯅ ꯃꯐꯝ ꯑꯁꯤꯗ ꯅꯍꯥꯛꯀꯤ ꯃꯇꯦꯡꯕꯨ ꯅꯤꯖꯕ ꯂꯥꯛꯄꯅꯤ꯫ ꯅꯍꯥꯛ ꯅꯠꯇꯅ ꯃꯥꯂꯦꯝ ꯇꯥꯏꯕꯪꯄꯥꯜ ꯑꯁꯤꯗ ꯂꯥꯏꯔꯦꯜ ꯁꯖꯤꯛ ꯑꯁꯤ ꯐꯍꯟꯕ ꯉꯝꯒꯗꯕ ꯑꯃꯠꯇ ꯂꯩꯇꯦ꯫ ꯑꯩꯈꯣꯏꯕꯨ ꯑꯃꯨꯛꯇ ꯆꯥꯟꯕꯤꯌꯨ, ꯑꯩꯈꯣꯏꯕꯨ ꯑꯃꯨꯛꯇ ꯀꯨꯕꯤꯌꯨꯗꯣ꯫" ꯍꯟꯖꯤꯟ ꯍꯟꯖꯤꯟ ꯍꯥꯏꯖꯔꯛꯂꯝꯃꯤ꯫ ꯑꯗꯨꯕꯨ ꯅꯣꯡꯁꯥꯕ ꯁꯤꯡꯂꯥꯏꯗꯨ ꯃꯍꯥꯛꯅ ꯉꯥꯡꯂꯤꯕꯗꯨꯒ ꯇꯥꯔꯤ꯫ ꯃꯁꯣꯡ ꯐꯪꯒꯠꯂꯒ ꯃꯁꯥꯗꯨ ꯐꯟꯀꯠꯂꯒ ꯃꯩꯕꯨꯜ ꯑꯗꯨ ꯀꯥꯝꯒꯗꯕꯒꯤ ꯃꯅꯤꯡ ꯇꯞꯅ ꯇꯞꯅ ꯍꯜꯂꯤ꯫ ꯇꯁꯦꯡꯅꯃꯛ ꯅꯣꯡꯁꯥꯕ ꯁꯤꯡꯂꯥꯏ ꯑꯁꯤ ꯂꯥꯏꯔꯦꯜ ꯁꯖꯤꯛ ꯍꯥꯏꯔꯤꯕ ꯂꯥꯏꯅꯥ ꯑꯁꯤ ꯃꯥꯒꯤ ꯈ꯭ꯋꯥꯏꯗꯒꯤ ꯌꯦꯛꯅꯕ ꯑꯃꯅꯤ꯫ ꯃꯥꯒꯤ ꯈ꯭ꯋꯥꯏꯗꯒꯤ ꯍꯩꯅꯗꯕ ꯂꯥꯏꯅꯥ ꯑꯃꯈꯛꯅꯤ꯫ ꯃꯔꯝ ꯑꯗꯨꯅ ꯃꯅꯥꯛꯇ ꯅꯛꯁꯤꯜꯂꯛꯀꯅꯨ ꯍꯥꯏꯗꯨꯅ ꯍꯥꯏꯔꯤꯕꯅꯤ꯫ ꯄꯥꯏꯇꯦꯅ, "ꯇꯥꯗ ꯀꯥꯔꯣꯡ, ꯇꯨꯡ ꯍꯜꯂꯁꯤ ꯂꯥꯛꯂꯣ꯫ ꯁꯤꯡꯂꯥꯏ ꯑꯁꯤꯅ ꯀꯔꯤꯒꯨꯝꯕ ꯁꯥꯎꯗꯨꯅ ꯃꯌꯥꯗꯒꯤ ꯃꯩꯕꯨꯜ ꯑꯁꯤ ꯎꯔꯪ ꯂꯥꯎꯅ ꯀꯥꯝꯊꯣꯔꯛꯂꯕꯗꯤ ꯑꯩꯈꯣꯏ ꯑꯅꯤꯃꯛ ꯇꯥꯡꯒꯣꯏ ꯑꯣꯟꯗꯨꯅ ꯁꯤꯕ ꯇꯥꯔꯦ ꯇꯥꯗ꯫ ꯇꯥꯗ, ꯇꯥꯗꯅ ꯍꯥꯏꯔꯤꯕꯗꯨ ꯃꯍꯥꯛꯅ ꯅꯥꯗ ꯍꯥꯞꯇꯦꯅꯤ ꯇꯥꯗ꯫ ꯑꯃꯨꯛꯇ ꯇꯞꯊꯕꯤꯈꯣ ꯇꯥꯗ꯫" ꯀꯥꯔꯣꯡꯗꯤ ꯂꯦꯞꯄ ꯂꯩꯇꯦ꯫ ꯇꯞꯅ ꯇꯞꯅ ꯆꯪꯁꯤꯜꯂꯒ ꯃꯄꯤ ꯆꯗꯨꯝ ꯆꯗꯨꯝ ꯇꯥꯅ ꯅꯣꯡꯁꯥꯕ ꯁꯤꯡꯂꯥꯏꯗꯨꯗ ꯍꯥꯏꯔꯤ꯫ ꯇꯁꯦꯡꯅ ꯍꯥꯏꯔꯕꯗ ꯅꯣꯡꯁꯥꯕ ꯁꯤꯡꯂꯥꯏꯒꯤ ꯃꯆꯨ ꯑꯁꯤ ꯍꯧꯖꯤꯛ ꯃꯨꯁꯤꯟ ꯃꯨꯅ ꯂꯪꯅ ꯂꯩꯇꯦꯡ ꯑꯣꯏꯔꯤꯕꯅꯤ꯫ ꯃꯍꯥꯛꯀꯤ ꯃꯆꯨ ꯑꯁꯤ ꯃꯇꯝ ꯃꯇꯝꯒꯤ ꯃꯇꯨꯡ ꯏꯟꯅ ꯑꯣꯜꯂꯤ꯫ ꯑꯉꯥꯡꯕ, ꯑꯁꯪꯕ, ꯍꯪꯒꯥꯝ ꯃꯄꯥꯜ ꯑꯃꯗꯤ ꯑꯃꯨꯕꯁꯤ ꯇꯠꯇꯅ ꯑꯣꯜꯂꯤ꯫ ꯑꯗꯨ ꯃꯇꯝ ꯑꯌꯥꯝꯕꯗ ꯑꯃꯨꯕꯁꯤ ꯑꯣꯟꯗꯨꯅ ꯂꯩꯕꯅꯤ꯫ ꯑꯃꯨꯕꯁꯤ ꯍꯦꯛ ꯑꯣꯟꯗꯨꯅ ꯂꯩꯔꯤꯉꯩ ꯃꯍꯥꯛꯀꯤ ꯋꯥꯈꯜ ꯑꯁꯤꯗ ꯐꯠꯇꯕꯅ ꯅꯝꯅ ꯈꯜꯂꯤ꯫ ꯃꯍꯥꯛꯀꯤ ꯃꯇꯤꯛ ꯃꯌꯥꯏꯁꯨ ꯁꯔꯨꯛ ꯀꯌꯥ ꯀꯌꯥ ꯍꯦꯟꯅ ꯀꯜꯂꯤꯕꯅꯤ꯫ ꯑꯇꯩ ꯃꯆꯨ ꯑꯣꯟꯕ ꯃꯇꯝꯗꯨꯗꯒꯤ ꯑꯃꯨꯕ ꯑꯣꯟꯕ ꯃꯇꯝ ꯑꯁꯤꯅ ꯀꯥꯔꯣꯡꯅ ꯍꯥꯏꯖꯕ ꯌꯥꯕ ꯍꯥꯏꯖꯔꯝꯃꯤ꯫ ꯃꯃꯩ ꯊꯪꯗꯗꯤ ꯃꯁꯣꯡ ꯐꯪꯒꯠꯂꯝꯕ, ꯃꯌꯥ ꯂꯥꯎꯅ ꯀꯥꯊꯣꯛꯂꯝꯕ ꯅꯣꯡꯁꯥꯕ ꯁꯤꯡꯂꯥꯏ ꯑꯗꯨ ꯇꯞꯅ ꯎꯁꯥ ꯑꯗꯨꯗ ꯀꯨꯟꯊꯔꯛꯂꯝꯃꯤ꯫ ꯑꯗꯨꯒ ꯀꯥꯔꯣꯡꯗ ꯃꯀꯣꯛ ꯑꯗꯨ ꯂꯩ ꯂꯩꯗꯨꯅ ꯃꯨꯟꯅ ꯌꯦꯡꯉꯤ꯫ ꯃꯃꯤꯠ ꯑꯗꯨ ꯁꯪꯇꯣꯛꯂꯒ ꯀꯥꯔꯣꯡꯗꯤ ꯂꯦꯞꯄ ꯂꯩꯇꯅ ꯑꯗꯨꯃꯛ ꯃꯈꯨꯠ ꯑꯅꯤ ꯑꯗꯨ ꯂꯣꯟꯅꯔꯒ ꯍꯥꯏꯖꯔꯤ꯫ ꯃꯈꯣꯏꯒꯤ ꯎꯄꯥꯏ ꯂꯩꯇ꯭ꯔꯤ꯫ ꯂꯥꯛꯃꯤꯟꯅꯔꯤꯕ ꯄꯥꯏꯇꯤꯒꯤ ꯃꯁꯥꯗ ꯂꯥꯏꯔꯦꯜ ꯁꯖꯤꯛ ꯊꯨꯡꯂꯤꯕꯁꯤ ꯑꯃꯨꯛꯇ ꯐꯍꯟꯕꯤꯌꯨ ꯍꯥꯏꯗꯨꯅ ꯆꯤꯔꯣꯡꯕ ꯂꯥꯏꯔꯤꯛꯇ ꯌꯥꯎꯕ ꯂꯥꯏꯔꯦꯜ ꯁꯖꯤꯛ ꯄꯨꯡꯐꯥ ꯍꯥꯏꯗꯨꯅ ꯏꯔꯝꯂꯒ ꯀꯨꯞꯊꯅ ꯏꯔꯝꯂꯤꯕꯗꯨ, ꯃꯗꯨ ꯄꯨꯝꯅꯃꯛꯁꯨ ꯋꯥꯔꯤ ꯑꯗꯨ ꯅꯣꯡꯁꯥꯕ ꯁꯤꯡꯂꯥꯏꯒꯤ ꯃꯐꯝꯗ ꯂꯣꯏꯅꯃꯛ ꯂꯤꯖꯔꯤ꯫ ꯇꯥꯏꯕꯪ ꯃꯤꯔꯣꯜ ꯈꯪꯕ ꯂꯥꯏ ꯑꯣꯏꯔꯕ ꯅꯣꯡꯁꯥꯕ ꯆꯤꯡꯂꯥꯏꯅꯤ꯫ ꯃꯗꯨ ꯄꯨꯝꯅꯃꯛ ꯇꯥꯔꯕ ꯃꯇꯨꯡ ꯃꯍꯥꯛꯀꯤ ꯑꯁꯥꯎꯕꯗꯨ ꯇꯞꯅ ꯇꯞꯅ ꯐꯥꯖꯤꯟꯕꯤꯗꯨꯅ ꯑꯁꯨꯝꯅ ꯇꯥꯏꯕꯪ ꯃꯤꯔꯣꯜꯗ ꯍꯥꯏꯔꯛꯂꯝꯃꯤ, "ꯍꯦ ꯇꯥꯏꯕꯪ ꯇꯝꯕ ꯑꯣꯏꯕꯣ, ꯅꯈꯣꯏꯅ ꯂꯝꯗꯝ ꯇꯥꯝꯂꯕꯁꯤ ꯃꯐꯝ ꯑꯁꯤ ꯇꯝꯅ ꯂꯥꯛꯂꯒ ꯀꯔꯤꯒꯤ ꯅꯁꯥꯅ ꯂꯪꯖꯔꯨꯕ ꯃꯍꯩ ꯂꯥꯏꯔꯦꯜ ꯁꯖꯤꯛ ꯊꯨꯡꯂꯤꯕꯗꯨꯕꯨ ꯑꯩꯉꯣꯟꯗ ꯂꯥꯌꯦꯡꯕꯤꯌꯨ, ꯑꯩꯅ ꯐꯍꯟꯕꯤꯌꯨ ꯍꯥꯏꯗꯨꯅ ꯍꯥꯏꯖꯕ ꯂꯥꯛꯂꯤꯕꯅꯣ? ꯅꯁꯥꯗ ꯊꯨꯡꯂꯤꯕ ꯂꯥꯏꯊꯨꯡ ꯂꯥꯏꯅꯥ 108 ꯑꯗꯨ ꯑꯩꯒꯤ ꯏꯁꯥ ꯑꯁꯤꯗ ꯆꯨꯞꯁꯤꯜꯂꯒ ꯃꯗꯨ ꯄꯨꯝꯅꯃꯛ ꯑꯩꯒꯤ ꯁꯔꯨꯛ ꯑꯣꯏꯖꯔꯣ ꯍꯥꯏꯕ ꯅꯠꯇ꯭ꯔꯥ ꯅꯈꯣꯏꯅ ꯍꯥꯏꯔꯤꯕꯁꯤ? ꯇꯥꯏꯕꯪ ꯃꯤꯑꯣꯏꯕꯒꯤ ꯍꯧꯅꯕꯤ ꯑꯗꯨꯒꯨꯝꯕ ꯂꯧꯅꯝ ꯑꯗꯨ ꯇꯧꯒꯅꯨ꯫ ꯑꯩꯅ ꯀꯩꯗꯧꯅꯨꯡꯗ ꯇꯥꯏꯕꯪ ꯃꯤꯑꯣꯏꯕ ꯅꯈꯣꯏꯅ ꯉꯥꯡꯂꯤꯕ ꯂꯧꯅꯝ ꯇꯧꯔꯤꯕꯗꯨ ꯂꯧꯒꯗꯕ ꯂꯩꯇꯦ꯫ ꯆꯠꯈ꯭ꯔꯣ, ꯆꯠꯂꯣ, ꯅꯁꯛ ꯑꯗꯨ ꯌꯦꯡꯅꯤꯡꯗꯦ꯫ ꯌꯥꯗꯒꯤ ꯃꯩꯕꯨꯜ ꯑꯁꯤ ꯀꯥꯝꯂꯕꯗꯤ ꯃꯤꯀꯨꯞ ꯄꯟꯊꯗꯅ ꯅꯈꯣꯏ ꯇꯥꯡꯒꯣꯏ ꯑꯣꯟꯗꯨꯅ ꯁꯤꯕ ꯇꯥꯔꯦ꯫ ꯑꯩꯅ ꯍꯥꯏꯔꯤꯕꯁꯤꯅꯤ, ꯃꯐꯝ ꯑꯁꯤ ꯊꯥꯗꯣꯛꯂꯝꯂꯒ ꯊꯨꯅ ꯌꯥꯡꯅ ꯅꯌꯨꯝ ꯃꯣꯡ ꯃꯔꯥꯟꯌꯥꯏꯗ ꯍꯟꯖꯈ꯭ꯔꯣ꯫ ꯅꯁꯥꯅ ꯇꯧꯖꯔꯨꯕꯒꯤ ꯃꯍꯩ, ꯅꯁꯥꯅ ꯂꯥꯏꯔꯦꯜ ꯁꯖꯤꯛ ꯑꯗꯨ ꯄꯛꯄꯅꯤ꯫ ꯀꯔꯤꯒꯤ ꯂꯥꯏ ꯑꯣꯏꯔꯕ ꯂꯥꯏꯔꯦꯜ ꯆꯤꯡ ꯑꯗꯨꯕꯨ ꯅꯍꯥꯛꯅ ꯊꯧꯁꯥ ꯋꯥꯁꯥꯗꯅ ꯅꯥꯄꯜ ꯑꯃꯒ ꯂꯣꯏꯅꯅ ꯍꯥꯠꯇꯣꯛꯂꯨꯔꯤꯕ? ꯃꯗꯨ ꯑꯣꯏꯔꯕꯗꯤ ꯅꯁꯥꯅ ꯐꯪꯐꯝ ꯊꯣꯛꯄꯗꯨ ꯐꯪꯖꯕꯅꯤ꯫ ꯆꯠꯈ꯭ꯔꯣ, ꯆꯠꯂꯣ, ꯅꯁꯛꯇꯣ ꯌꯦꯡꯅꯤꯡꯗꯦ꯫ ꯏꯁꯥ ꯑꯁꯤꯗ ꯅꯪꯒꯤ ꯁꯛꯇꯝ ꯑꯗꯨ ꯎꯔꯒ ꯍꯩꯅꯗꯕꯗ ꯂꯣꯏꯔꯦ꯫ ꯑꯩꯅ ꯁꯥꯎꯔꯛꯂꯕꯗꯤ ꯅꯈꯣꯏ ꯑꯅꯤ ꯃꯐꯝ ꯑꯁꯤꯗ ꯑꯔꯣꯏꯕ ꯑꯣꯏꯒꯅꯤꯀꯣ꯫" ꯑꯁꯨꯝꯅ ꯅꯣꯡꯁꯥꯕ ꯆꯤꯡꯂꯥꯏꯁꯤꯅ ꯃꯍꯧꯁꯥ ꯅꯠꯇꯕ ꯈꯣꯟꯗꯥ ꯀꯌꯥ ꯑꯃ ꯊꯥꯔꯛꯂꯕꯗ ꯀꯥꯔꯣꯡ ꯑꯗꯨꯁꯨ ꯃꯤꯄꯥꯏꯕ ꯑꯃꯗꯤ ꯄꯣꯛꯆꯔꯛꯂꯝꯃꯤ꯫ ꯑꯗꯨꯕꯨ ꯃꯍꯥꯛꯇꯤ ꯂꯦꯞꯄ ꯀꯧꯕ ꯂꯩꯇꯅ ꯃꯍꯥꯛꯅ ꯃꯈꯥ ꯇꯥꯅ ꯅꯣꯡꯁꯥꯕ ꯆꯤꯡꯂꯥꯏ ꯑꯁꯤꯗ ꯀꯔꯤ ꯃꯔꯝꯒꯤꯗꯃꯛ ꯃꯍꯥꯛꯅ ꯂꯥꯏꯔꯦꯜ ꯆꯤꯡ ꯑꯗꯨ ꯍꯥꯠꯈꯤꯕꯅꯣ? ꯃꯆꯜ ꯅꯨꯄꯤ ꯀꯟꯅꯕꯒꯤꯗꯃꯛꯇ ꯏꯁꯤꯡ ꯁꯣꯛꯄ ꯆꯠꯄꯗ ꯑꯗꯨꯝꯅ ꯊꯦꯡꯅꯕꯗꯒꯤ ꯄꯨꯟꯁꯤ ꯍꯤꯡꯅꯕ ꯍꯥꯏꯗꯨꯅ ꯇꯧꯈꯤꯕꯅꯤ ꯀꯨꯞꯅ ꯍꯥꯏꯔꯛꯂꯝꯃꯤ꯫ ꯑꯁꯨꯝꯅ ꯋꯥꯔꯤ ꯀꯌꯥ ꯁꯥꯟꯅꯕ ꯌꯥꯕ ꯁꯥꯟꯅꯔꯕ ꯃꯇꯨꯡ 12ꯒꯤ ꯄꯨꯡꯖꯥꯗꯨ ꯍꯦꯟꯗꯔꯛꯂꯕ ꯄꯨꯡ 2ꯒ ꯇꯥꯁꯤꯜꯂꯛꯂꯕ ꯃꯇꯝ ꯑꯗꯨꯗ ꯅꯣꯡꯁꯥꯕ ꯆꯤꯡꯂꯥꯏ ꯑꯗꯨ ꯇꯦꯊꯔꯛꯂꯝꯃꯤ꯫ ꯅꯣꯡꯁꯥꯕ ꯆꯤꯡꯂꯥꯏꯅ ꯑꯁꯨꯝꯅ ꯃꯤꯅꯨꯡꯁꯤ ꯈꯣꯟꯗꯥ ꯑꯃꯗ ꯍꯥꯏꯔꯛꯂꯝꯃꯤ, "ꯇꯥꯏꯕꯪ ꯇꯝꯕ ꯑꯣꯏꯕꯣ, ꯐꯔꯦ꯫ ꯑꯗꯨꯒꯨꯝꯂꯕ ꯂꯥꯏꯕꯛꯇ ꯅꯍꯥꯛꯁꯨ ꯅꯣꯡꯗꯝꯂꯝꯕꯅ ꯑꯁꯨꯝꯅ ꯊꯣꯛꯂꯔꯕꯅꯤ꯫ ꯑꯩ ꯈꯪꯂꯦ꯫ ꯇꯨꯡꯗ ꯅꯍꯥꯛꯀꯤ ꯊꯧꯗꯥꯡ ꯀꯌꯥꯁꯨ ꯇꯥꯃꯤꯌꯥ ꯊꯦꯜꯈꯣꯜꯗ ꯂꯩꯔꯛꯂꯒꯅꯤ꯫ ꯅꯈꯣꯏꯅ ꯍꯥꯏꯖꯕꯗꯨ ꯑꯩꯅ ꯇꯥꯕꯤꯔꯕꯅꯤ꯫ ꯆꯪꯂꯛꯂꯣ, ꯂꯥꯛꯂꯣ꯫ ꯑꯩꯒꯤ ꯆꯕꯧ ꯆꯕꯧ ꯂꯥꯎꯔꯕ ꯏꯔꯩ ꯑꯁꯤꯅ ꯅꯁꯥ ꯁꯤꯟꯕ ꯊꯨꯡꯅ ꯂꯣꯏꯅꯃꯛ ꯂꯦꯛꯊꯣꯛꯂꯒꯦ꯫ ꯅꯁꯥꯗ ꯄꯛꯂꯤꯕ ꯂꯥꯏꯊꯨꯡ ꯂꯥꯏꯅꯥ 108, ꯂꯥꯏꯔꯦꯜ ꯁꯖꯤꯛ ꯑꯗꯨꯕꯨ ꯆꯦꯜꯂꯤꯕ ꯃꯍꯤꯛꯁꯤꯡ ꯑꯗꯨ ꯂꯣꯏꯅꯃꯛ ꯑꯩꯅ ꯆꯨꯞꯁꯤꯜꯂꯒꯦ꯫ ꯂꯥꯛꯂꯣ, ꯆꯪꯂꯛꯂꯣ꯫" ꯑꯁꯨꯝ ꯇꯧꯅ ꯄꯥꯏꯇꯤꯒꯤ ꯃꯁꯥꯗ ꯃꯍꯨꯠ ꯃꯍꯨꯠ ꯇꯧꯅ ꯂꯥꯏꯔꯦꯜ ꯁꯖꯤꯛ ꯄꯛꯂꯤꯕꯗꯨ ꯇꯞꯅ ꯇꯞꯅ ꯃꯔꯩ ꯑꯗꯨꯅ ꯂꯣꯏꯅꯃꯛ ꯂꯦꯛꯊꯣꯛꯈꯤꯔꯝꯃꯤ꯫ ꯃꯃꯩ ꯊꯪꯗꯗꯤ ꯄꯥꯏꯗꯦ ꯑꯗꯣ ꯅꯣꯡꯁꯥꯕ ꯁꯤꯡꯂꯥꯏꯒꯤ ꯃꯇꯤꯜꯅ ꯃꯁꯥꯗꯨ ꯄꯨꯡꯌꯣꯝ ꯌꯣꯝꯂꯤ꯫ ꯂꯦꯛꯊꯣꯛꯄ ꯆꯨꯞꯊꯣꯛꯄ ꯂꯣꯏꯅꯃꯛ ꯂꯣꯏꯈ꯭ꯔꯦ꯫ ꯅꯣꯡꯁꯥꯕ ꯁꯤꯡꯂꯥꯏꯅ, "ꯇꯥꯏꯕꯪ ꯇꯝꯕ ꯑꯣꯏꯕꯨ, ꯅꯍꯥꯛꯀꯤ ꯂꯩꯊꯨꯡ ꯂꯩꯅꯥ 108 ꯄꯨꯝꯅꯃꯛ ꯑꯩꯅ ꯆꯨꯞꯁꯤꯜꯂꯕꯅꯤ꯫ ꯉꯁꯤ ꯀꯣꯔꯧ ꯅꯣꯡꯗꯒꯤ ꯍꯨꯝꯅꯤ ꯁꯨꯕ ꯅꯨꯃꯤꯠꯇ ꯅꯍꯥꯛꯀꯤ ꯅꯁꯥꯗ ꯄꯛꯂꯤꯕ ꯂꯥꯏꯔꯦꯜ ꯁꯖꯤꯛ ꯑꯁꯤ ꯄꯨꯡꯐ ꯐꯔꯒꯗꯕꯅꯤ꯫ ꯃꯇꯝ ꯊꯦꯡꯖꯤꯟꯈꯤꯅꯕꯅꯤ꯫ ꯍꯧꯖꯤꯛ ꯅꯈꯣꯏ ꯇꯝꯌꯥꯊꯦꯜ ꯈꯨꯜ ꯃꯥꯏꯀꯩ ꯄꯥꯡꯅ ꯍꯜꯂꯨ ꯍꯥꯏꯔꯣ, ꯍꯜꯂꯨ ꯍꯥꯏꯔꯣ, ꯍꯜꯂꯨ ꯍꯥꯏꯔꯣ꯫ ꯑꯩꯁꯨ ꯏꯆꯤꯟꯖꯥꯛ ꯏꯊꯥ ꯇꯝꯂꯨꯔꯒꯦ꯫" ꯋꯥꯍꯩ ꯀꯌꯥ ꯑꯁꯤ ꯍꯥꯏꯔꯒ ꯅꯣꯡꯁꯥꯕ ꯁꯤꯡꯂꯥꯏ ꯑꯗꯨ ꯃꯌꯥꯗꯒꯤ ꯃꯩꯕꯨꯜ ꯎꯔꯪ ꯎꯔꯪ ꯀꯥꯟꯅ ꯎꯁꯥꯗꯨꯗꯒꯤ ꯄꯥꯏꯊꯣꯛꯈ꯭ꯔꯦ꯫ ꯃꯥꯏꯀꯩ ꯁꯦꯂꯥꯏ ꯈꯪꯗꯅ ꯄꯥꯏꯔꯒ ꯆꯠꯈꯤꯔꯝꯃꯤ꯫ ꯀꯥꯔꯣꯡ ꯑꯃꯗꯤ ꯄꯥꯏꯇꯤ ꯑꯗꯨꯁꯨ ꯍꯔꯥꯎꯖꯕꯅ ꯂꯣꯏꯔꯦ꯫ ꯃꯈꯣꯏ ꯑꯅꯤ ꯄꯟꯊꯕ ꯇꯧꯗꯦ, ꯆꯥꯎꯔꯕ ꯎꯖꯥꯎꯔꯦꯜꯗꯨꯒꯤ ꯃꯈꯥꯗ ꯀꯨꯝꯊꯔꯛꯂꯒ ꯃꯈꯣꯏꯅ ꯂꯥꯛꯈꯤꯕ, ꯇꯣꯡꯗꯨꯅ ꯂꯥꯛꯈꯤꯕ ꯃꯔꯥꯡꯕ ꯁꯤꯡꯂꯥꯏꯒꯤ ꯃꯅꯝ ꯑꯗꯨꯗ ꯇꯣꯡꯂꯒ ꯇꯝꯌꯥꯊꯦꯜ ꯈꯨꯜꯒꯤ ꯃꯥꯏꯀꯩ ꯄꯥꯡꯈꯤꯔꯝꯃꯤ꯫ ꯑꯁꯨꯝ ꯇꯧꯅ ꯂꯥꯏꯕꯛ ꯊꯤꯕꯗꯒꯤ ꯊꯤꯔꯕ ꯄꯥꯏꯇꯤ ꯇꯧꯔꯨꯕ ꯈꯨꯗꯤꯡꯃꯛ ꯃꯔꯥꯏꯕꯛ ꯆꯨꯝꯗ꯭ꯔꯕꯗꯣ ꯉꯁꯤꯗꯤ ꯃꯍꯥꯛ ꯑꯁꯤꯕꯒꯤ ꯈꯌꯥꯠꯇꯒꯤ ꯅꯣꯡꯁꯥꯕ ꯁꯤꯡꯂꯥꯏ ꯑꯁꯤꯅ ꯀꯟꯕꯤꯔꯛꯂꯝꯃꯤ꯫ ꯄꯨꯝꯅꯃꯛ ꯑꯁꯤꯕꯨ ꯑꯣꯏꯍꯜꯂꯤꯕꯗꯤ ꯀꯥꯔꯣꯡꯒꯤ ꯃꯇꯦꯡꯗꯒꯤꯅꯤ꯫ ꯀꯥꯔꯣꯡꯅ ꯃꯍꯥꯛꯅ ꯊꯥꯒꯠ ꯋꯥꯍꯩ ꯀꯌꯥ ꯑꯃꯁꯨ ꯐꯣꯡꯗꯣꯛꯂꯝꯃꯤ꯫ ꯑꯁꯨꯝꯅ ꯃꯈꯣꯏ ꯑꯅꯤꯃꯛꯇꯨ ꯋꯥꯔꯤ ꯋꯥꯇꯥꯏ ꯀꯌꯥ ꯇꯧꯗꯨꯅ ꯅꯨꯡꯁꯤꯠꯀꯤ ꯃꯃꯥꯡ ꯊꯪꯅ ꯄꯥꯏꯔꯒ ꯂꯥꯛꯄꯗ ꯇꯝꯌꯥꯊꯦꯜ ꯈꯨꯜ ꯌꯧꯔꯔꯤ꯫ ꯇꯝꯌꯥꯊꯦꯜ ꯈꯨꯜ ꯍꯦꯛ ꯌꯧꯕꯒ ꯈꯨꯟꯖꯥ ꯃꯤꯌꯥꯝꯅ ꯃꯈꯣꯏꯕꯨ ꯉꯥꯏꯗꯨꯅ ꯂꯩꯔꯝꯃꯤ꯫ ꯂꯥꯏꯔꯦꯜ ꯁꯖꯤꯛ ꯄꯨꯡꯐ ꯐꯔꯒꯅꯤ ꯍꯥꯏꯗꯨꯅ ꯇꯝꯕꯗ ꯈꯨꯟꯖꯥ ꯃꯤꯌꯥꯝ ꯑꯗꯨ ꯍꯔꯥꯎꯕꯅ ꯂꯣꯏꯅꯔꯤ꯫ ꯑꯁꯨꯝꯅ ꯃꯤꯌꯥꯝꯅ ꯍꯔꯥꯎ ꯍꯔꯥꯎ ꯅꯣꯛꯈꯦꯗꯨꯅ ꯇꯧꯅꯔꯤꯉꯩ, ꯃꯔꯥꯡ ꯃꯔꯥꯡ ꯇꯧꯅꯔꯤꯉꯩ ꯆꯩꯔꯛ ꯑꯁꯤꯗ ꯇꯝꯌꯥꯊꯦꯜ ꯈꯨꯜ ꯑꯁꯤꯒꯤ ꯅꯣꯡꯄꯣꯛ ꯄꯥꯡ ꯃꯥꯏꯀꯩ ꯑꯁꯣꯝꯗꯒꯤ ꯌꯥꯝꯅ ꯑꯍꯧꯕ ꯈꯣꯟꯖꯦꯜ ꯑꯃꯗ ꯅꯣꯡ ꯈꯣꯡꯕꯒꯨꯝ, ꯅꯣꯡꯅ ꯉꯔꯪ ꯉꯔꯪ ꯉꯪꯕꯒꯨꯝ, ꯅꯣꯡꯃꯗꯣꯜ ꯑꯇꯤꯌꯥ ꯑꯁꯤ ꯊꯛ ꯊꯛ ꯅꯤꯛꯄꯒꯨꯝ ꯈꯣꯟꯖꯦꯜ ꯑꯍꯧꯕ ꯑꯃ ꯇꯥꯔꯛꯂꯝꯃꯤ꯫ ꯃꯤꯠꯅ ꯀꯨꯞꯄꯗ ꯂꯩꯔꯝꯂꯤꯕ ꯃꯤꯌꯥꯝ ꯑꯗꯨ ꯃꯅꯥꯀꯣꯡ ꯑꯗꯨ ꯃꯦꯟꯁꯤꯟꯅꯩ꯫ ꯈꯪꯄ꯭ꯔꯦꯛ ꯈꯪꯕ ꯑꯃꯒ ꯂꯣꯏꯅꯅ ꯀꯥꯔꯣꯡ ꯑꯗꯨ ꯃꯌꯥꯝꯒ ꯋꯥꯔꯤ ꯋꯥꯇꯥꯏ ꯇꯧꯗꯨꯅ ꯂꯩꯔꯝꯕꯗꯨ ꯐꯝꯂꯝꯕꯗꯒꯤ ꯍꯧꯒꯠꯂꯛꯂꯒ ꯅꯣꯡꯄꯣꯛ ꯊꯪꯕ ꯃꯥꯏꯀꯩ ꯑꯗꯣꯝꯗ ꯃꯨꯟ ꯌꯦꯡꯂꯒ ꯀꯔꯤꯒꯨꯝꯕ ꯑꯃ ꯃꯁꯥ ꯑꯁꯤꯗ ꯆꯤꯡꯅꯕꯒꯨꯝ ꯇꯧꯔꯒ ꯂꯩꯔꯝꯃꯤ꯫ ꯈꯪꯂꯦ ꯃꯍꯥꯛꯇꯤ ꯇꯧꯔꯛꯂꯤꯕ ꯄꯨꯝꯅꯃꯛꯁꯤ ꯀꯔꯤꯗꯒꯤ ꯑꯣꯏꯔꯛꯈꯤꯕꯅꯣ ꯍꯥꯏꯕꯗꯨ꯫ ꯃꯍꯥꯛ ꯃꯃꯤꯠ ꯀꯨꯞꯇꯅ ꯅꯣꯡꯄꯣꯛ ꯊꯪꯕ ꯃꯥꯏꯀꯩ ꯑꯁꯣꯝꯗ ꯌꯦꯡꯗꯨꯅ ꯑꯗꯨꯃꯛ ꯂꯩꯔꯝꯃꯤ꯫ ꯃꯇꯝ ꯑꯁꯤꯃꯛꯇꯗ ꯇꯝꯌꯥꯊꯦꯜ ꯈꯨꯜ ꯑꯁꯤꯗ ꯂꯩꯔꯤꯕ ꯃꯤꯌꯥꯝ ꯇꯤꯜꯂꯤꯕꯁꯤꯒꯤ ꯃꯔꯛꯇ ꯌꯥꯎꯔꯤꯕ ꯈꯨꯜꯒꯤ ꯑꯍꯜ ꯑꯣꯏꯔꯕ ꯈꯔ ꯑꯃꯅ ꯀꯥꯔꯣꯡꯕꯨ ꯂꯥꯛ ꯂꯥꯛꯇꯅ ꯀꯧꯔꯛꯂꯝꯃꯤ꯫ ꯑꯍꯜꯁꯤꯡ ꯑꯗꯨꯒꯤ ꯃꯁꯥꯗ ꯀꯔꯤꯒꯨꯝꯕ ꯈꯔ ꯆꯤꯡꯅꯕꯁꯨ ꯂꯩꯔꯝꯃꯤ꯫ ꯃꯇꯝ ꯀꯨꯏꯅ ꯑꯍꯜ ꯑꯣꯏꯔꯒ ꯂꯩꯔꯛꯂꯕꯅꯤꯅ ꯑꯁꯤ ꯇꯧꯔꯕꯗꯤ ꯑꯁꯤ ꯊꯣꯛꯏ ꯍꯥꯏꯕꯗꯨ ꯃꯈꯣꯏꯁꯨ ꯈꯪꯂꯤꯕꯅꯤ꯫ ꯀꯥꯔꯣꯡꯗ ꯑꯁꯨꯝꯅ ꯍꯪꯂꯛꯂꯝꯃꯤ ꯑꯍꯜ ꯑꯃꯅ, "ꯏꯕꯨꯡꯉꯣ ꯀꯥꯔꯣꯡ, ꯍꯧꯖꯤꯛ ꯇꯥꯈꯤꯕ ꯃꯈꯣꯜ ꯑꯗꯨꯕꯨ ꯅꯣꯡꯁꯨ ꯃꯪꯕ ꯅꯠꯇꯦ꯫ ꯅꯣꯡ ꯈꯣꯡꯕꯒꯤ ꯃꯈꯣꯜꯁꯨ ꯃꯥꯟꯅꯗꯦ꯫ ꯈꯔ ꯃꯈꯩꯗꯤ ꯈꯦꯠꯅꯩ꯫ ꯃꯁꯤꯒꯤ ꯃꯇꯥꯡꯗ ꯅꯍꯥꯛꯅ ꯀꯔꯤ ꯀꯔꯤ ꯈꯪꯕꯗꯤ ꯂꯩ? ꯅꯄꯨ ꯑꯩꯈꯣꯏꯅ ꯆꯤꯡꯅꯔꯤꯕꯁꯤꯕꯨ ꯆꯨꯝꯂꯕ ꯖꯥꯠꯂ ꯏꯕꯨꯡꯉꯣ? ꯅꯍꯥꯛ ꯑꯃꯨꯛꯇ ꯍꯥꯏꯔꯣ ꯏꯕꯨꯡꯉꯣ꯫ ꯅꯄꯨ ꯑꯩꯈꯣꯏꯅ ꯆꯤꯡꯅꯔꯤꯕꯁꯤꯕꯨ, ꯃꯁꯤꯕꯨ ꯆꯨꯝꯗ ꯆꯨꯝꯂꯕ ꯖꯥꯠꯂ ꯏꯕꯨꯡꯉꯣ? ꯅꯍꯥꯛꯅ ꯈꯔ ꯈꯪꯕ ꯍꯩꯕꯗꯣ ꯍꯥꯏꯕꯗꯨ ꯑꯣꯏꯔꯦ꯫ ꯈꯨꯜ ꯑꯁꯤꯕꯨ ꯏꯕꯨꯡꯉꯣ ꯑꯋꯥ ꯑꯅꯥ ꯀꯌꯥ ꯇꯥꯒꯗꯕꯒꯤ ꯅꯍꯥꯛꯅ ꯀꯟꯕꯤꯒꯗꯕꯅꯤꯀꯣ꯫ ꯑꯁꯨꯝꯅ ꯑꯋꯥꯏ ꯑꯈꯨꯝ ꯀꯌꯥ ꯇꯧꯅꯔꯤ ꯆꯩꯔꯛ ꯑꯁꯤꯗ ꯑꯃꯨꯛꯀꯁꯨ ꯑꯍꯧꯕ ꯈꯣꯟꯖꯦꯜ ꯑꯃꯅ ꯅꯣꯡ ꯉꯪꯕꯒꯨꯝꯅ ꯃꯈꯣꯜ ꯑꯗꯨ ꯇꯥꯔꯛꯂꯝꯃꯤ꯫ ꯃꯥꯂꯦꯝ ꯂꯩꯃꯥꯏ ꯑꯁꯤ ꯊꯛ ꯊꯛ ꯍꯦꯛ ꯅꯤꯛꯄ ꯃꯈꯩ ꯖ꯭ꯋꯥꯔ ꯍꯥꯕꯒꯨꯝ ꯇꯧꯕꯅꯤ꯫ ꯀꯥꯔꯣꯡꯅ, "ꯃꯌꯥꯝ ꯌꯨꯝ ꯌꯨꯝꯗ ꯍꯟꯕꯤꯔꯣ꯫ ꯃꯇꯥꯡ ꯃꯇꯝ ꯆꯥꯕꯗ ꯈꯨꯜꯒꯤ ꯈꯨꯟꯖꯥ ꯃꯤꯌꯥꯝ ꯑꯁꯤꯒ ꯄꯨꯂꯞꯅ ꯃꯇꯥꯡ ꯆꯥꯕꯗ ꯈꯨꯜꯒꯤ ꯃꯤꯐꯝ ꯑꯃꯁꯨ ꯑꯊꯨꯕ ꯃꯇꯝꯗ ꯐꯝꯅꯕꯒꯤꯗꯃꯛꯇ ꯈꯨꯜꯂꯥꯛꯄ ꯄꯥꯏꯇꯦꯒ ꯇꯥꯟꯅꯖꯔꯛꯂꯒꯦ꯫ ꯃꯌꯥꯝ ꯌꯨꯝ ꯌꯨꯝꯗ ꯍꯟꯕꯤꯔꯣ꯫" ꯃꯤꯌꯥꯝꯁꯤꯡ ꯑꯗꯨ ꯂꯣꯏꯅꯃꯛ ꯃꯌꯨꯝꯗ ꯍꯜꯍꯟꯈ꯭ꯔꯦ꯫ ꯑꯗꯨꯒ ꯑꯍꯜ ꯑꯣꯏꯔꯤꯕ ꯃꯈꯣꯏ ꯃꯔꯤ ꯃꯉꯥꯗꯤ ꯀꯥꯔꯣꯡꯅ ꯐꯥꯔꯒ ꯊꯝꯍꯧꯏ꯫ ꯑꯍꯜ ꯑꯣꯏꯔꯤꯕ ꯃꯈꯣꯏ ꯃꯔꯤ ꯃꯉꯥ ꯑꯗꯨ ꯄꯥꯏꯇꯦꯒꯤ ꯃꯪꯒꯣꯜ ꯑꯗꯨꯗ ꯐꯝꯂꯒ ꯑꯁꯨꯝꯅꯕꯨ ꯀꯥꯔꯣꯡꯅ ꯍꯥꯏꯔꯛꯂꯝꯃꯤ꯫ "ꯃꯥꯃꯁꯤꯡ, ꯏꯄꯨꯁꯤꯡ, ꯑꯩꯅ ꯍꯥꯏꯖꯒꯗꯕꯗꯤ ꯏꯄꯨꯈꯣꯏꯅ ꯆꯤꯡꯅꯕꯤꯔꯤꯕꯗꯨꯁꯨ ꯆꯨꯝꯒꯗꯕ ꯃꯥꯜꯂꯤ꯫ ꯑꯩꯈꯣꯏ ꯈꯨꯜ ꯑꯁꯤꯕꯨ ꯀꯣꯜꯂꯤꯕ ꯂꯥꯏꯅꯤꯡꯊꯧ ꯃꯍꯥꯛ ꯑꯗꯣ ꯑꯁꯥꯎ ꯄꯔꯩꯅꯕꯒꯤ ꯃꯑꯣꯡꯁꯨ ꯃꯥꯜꯂꯤ꯫ ꯂꯥꯏꯅꯤꯡꯊꯧ ꯃꯍꯥꯛꯅ ꯀꯔꯤꯒꯤ ꯑꯁꯥꯎ ꯄꯔꯩꯅꯔꯤꯕꯅꯣ? ꯃꯅꯥꯏ ꯑꯣꯏꯕ ꯈꯨꯟꯖꯥ ꯑꯩꯈꯣꯏꯅ ꯀꯔꯤ ꯑꯀꯥꯏꯕ ꯇꯧꯈ꯭ꯔꯕꯒꯦ ꯍꯥꯏꯕꯗꯣ ꯃꯗꯨꯃꯗꯤ ꯑꯩ ꯆꯞ ꯆꯥꯕ ꯈꯪꯖꯗ꯭ꯔꯦ꯫ ꯏꯄꯨ ꯁꯥ ꯃꯥꯃ ꯁꯥ, ꯄꯥꯈꯠꯄꯤꯒꯅꯨ꯫ ꯑꯩ ꯑꯊꯨꯕ ꯃꯇꯝꯗ ꯈꯨꯜꯒꯤ ꯂꯥꯏꯅꯤꯡꯊꯧ ꯃꯍꯥꯛꯀ ꯄꯨꯛꯃꯦꯟ ꯄꯥꯎꯃꯤꯟꯅꯗꯨꯅ ꯁꯝꯗꯥꯏꯅꯅꯕ ꯍꯣꯠꯅꯖꯒꯦꯗꯣ꯫" ꯑꯁꯨꯝꯅ ꯀꯥꯔꯣꯡꯅꯁꯨ ꯋꯥꯍꯩ ꯋꯥꯇꯥ ꯀꯌꯥ ꯍꯥꯏꯔꯝꯂꯒ ꯃꯍꯥꯛꯁꯨ ꯋꯥꯕꯒ ꯀꯔꯤꯒ ꯃꯌꯨꯝ ꯃꯉꯣ ꯃꯔꯥꯟ ꯌꯥꯏꯗ ꯌꯧꯈ꯭ꯔꯦ꯫ ꯅꯨꯃꯤꯗꯥꯡ ꯋꯥꯏꯔꯝꯒꯤ ꯃꯇꯝꯗꯤ ꯑꯗꯨꯃꯛ ꯑꯣꯏꯁꯤꯜꯂꯛꯂꯝꯃꯤ꯫ ꯅꯥꯀꯜ ꯑꯃꯔꯣꯝꯗꯅ ꯀꯝꯗꯧꯔꯤ? ꯁꯝꯖꯥꯏꯒꯤ ꯃꯌꯨꯝꯗꯅꯤ꯫ ꯁꯝꯖꯥꯏ ꯑꯗꯨ ꯉꯁꯥꯏ ꯑꯌꯨꯛ ꯌꯦꯟꯗꯥ ꯑꯉꯟꯕꯗꯒꯤ ꯃꯌꯥꯗ ꯏꯁꯤꯡ ꯃꯔꯤꯛ ꯑꯃ ꯐꯥꯎꯕ ꯇꯥꯗ꯭ꯔꯤ꯫ ꯃꯃꯥꯏ ꯃꯃꯤꯠ ꯄꯨꯝꯕꯗꯨ ꯍꯨꯃꯥꯡꯅ ꯄꯨꯡꯀꯥ ꯀꯥꯔꯤ꯫ ꯃꯁꯥꯗꯨ ꯂꯦꯡꯕ ꯉꯝꯕꯣꯏ ꯉꯝꯗꯕꯣꯏ ꯑꯃꯨꯛ ꯑꯃꯨꯛꯁꯨ ꯀꯟꯅ ꯀꯟꯅ ꯉꯥꯡꯉꯤ꯫ ꯑꯃꯔꯣꯝꯗꯅ ꯃꯌꯥꯗꯁꯨ ꯐꯤꯕꯨꯜ ꯉꯁꯥꯏꯗꯒꯤ ꯅꯝꯂꯒ ꯂꯩꯔꯤꯕꯅꯤꯅ ꯅꯨꯃꯤꯗꯥꯡ ꯋꯥꯏꯔꯝꯒꯤ ꯃꯇꯝ ꯌꯧꯁꯤꯜꯂꯛꯄꯗ ꯃꯍꯧꯁꯥꯒꯤ ꯃꯍꯧꯁꯥ ꯁꯝꯖꯥꯏꯅ ꯅꯨꯡꯇꯤ ꯆꯥꯒꯤ ꯁꯥꯟꯅꯈꯤꯕ ꯂꯥꯏ ꯐꯠꯇꯕ ꯂꯥꯏꯃꯨ ꯇꯤꯟꯃꯨꯁꯤꯡ ꯑꯃꯗꯤ ꯐꯠꯇ꯭ꯔꯕ ꯑꯉꯥꯡꯁꯤꯡ ꯑꯗꯨ ꯋꯥꯔꯛ ꯋꯥꯈꯣꯡ ꯑꯗꯣꯝꯗꯒꯤ ꯀꯞ ꯂꯥꯎꯕ ꯑꯃꯗꯤ ꯁꯞꯇ꯭ꯔ ꯀꯌꯥ ꯇꯝꯅꯔꯥꯏ ꯀꯌꯥ ꯑꯃꯁꯨ ꯇꯧꯔꯛꯂꯤ꯫ ꯃꯇꯝ ꯑꯁꯤꯃꯛꯇꯗ ꯌꯨꯝ ꯑꯁꯤꯗ ꯉꯁꯤꯇ ꯊꯨꯡꯂꯨꯔꯤꯕ ꯆꯤꯡꯈꯩ ꯉꯥꯟꯕ ꯑꯗꯨꯗꯤ ꯃꯁꯥ ꯑꯁꯤꯗ ꯆꯤꯡꯅꯕ ꯀꯌꯥꯁꯨ ꯄꯣꯛꯂꯝꯃꯤ꯫ ꯃꯍꯥꯛꯅ ꯈꯜꯂꯤꯕꯁꯤꯗꯤ ꯑꯁꯤꯅꯤ: ꯃꯃꯥꯡꯒꯤ ꯃꯇꯝꯗ ꯑꯩꯈꯣꯏ ꯄꯥꯕꯅ ꯁꯥꯟꯅꯔꯝꯕ ꯇꯤꯟꯃꯨ ꯂꯥꯏꯃꯨꯁꯤꯡ ꯑꯃꯗꯤ ꯐꯠꯇ꯭ꯔꯕ ꯑꯉꯥꯡꯁꯤꯡꯒꯤ ꯊꯋꯥꯏ ꯃꯤꯔꯦꯜ ꯑꯁꯤ ꯃꯍꯥꯛꯅ ꯑꯃꯨꯛ ꯁꯥꯟꯅꯔꯕ ꯃꯥꯜꯂꯤ꯫ ꯃꯁꯤꯗꯤ ꯃꯇꯧ ꯀꯔꯝꯅ ꯂꯣꯏꯁꯤꯟꯒꯅꯤ? ꯃꯍꯥꯛꯀꯤ ꯃꯇꯦꯡ ꯅꯠꯇ꯭ꯔꯕꯗꯤ ꯂꯣꯏꯁꯤꯟꯕ ꯌꯥꯔꯣꯏꯗꯧꯔꯤ꯫ ꯃꯍꯥꯛꯅ ꯀꯔꯤꯒꯨꯝꯕ ꯂꯥꯏꯔꯝꯂꯦꯟ ꯇꯥꯟꯈ꯭ꯔꯕꯗꯤ ꯐꯠꯇ꯭ꯔꯕ ꯂꯥꯏ ꯃꯌꯥꯝ ꯑꯁꯤꯅ ꯈꯨꯜꯒꯤ ꯂꯩꯔꯛ ꯈꯨꯜꯂꯛꯇ ꯂꯣꯏꯅꯃꯛ ꯆꯩꯈꯥꯏꯗꯅ ꯑꯋꯥ ꯈꯣꯏꯖꯨꯡ ꯂꯥꯡꯕ ꯇꯥꯔꯦ꯫ ꯑꯗꯨꯗꯤ ꯀꯔꯝ ꯇꯧꯁꯤꯒꯦ? ꯃꯈꯣꯡ ꯃꯈꯨꯠ ꯄꯨꯟꯁꯤꯜꯂꯤꯕꯁꯤ ꯍꯦꯛ ꯊꯥꯗꯣꯛꯂꯕꯗꯤ ꯑꯩꯒꯤ ꯏꯊꯛꯇ ꯃꯍꯥꯛꯅ ꯁꯣꯏꯗꯅ ꯂꯃꯟ ꯈꯨꯝꯒꯦ ꯍꯥꯏꯗꯨꯅ ꯍꯥꯏꯔꯛꯂꯒꯅꯤ꯫ ꯄꯣꯛꯃꯤꯟꯅꯕ ꯏꯌꯥꯝꯕ ꯑꯣꯏꯔꯕꯁꯨ ꯃꯍꯥꯛꯀꯤ ꯇꯧꯔꯤꯕ ꯂꯝꯆꯠ ꯑꯁꯤꯗꯤ ꯇꯥꯏꯕꯪ ꯀꯅꯥꯅꯕꯨ ꯈꯥꯡꯗꯨꯅ ꯂꯩꯕ ꯉꯝꯒꯗꯕꯅꯣ? ꯃꯁꯥꯒꯤꯗ ꯈꯟꯕ, ꯏꯃꯨꯡ ꯃꯅꯨꯡ ꯀꯥꯡꯈꯣꯡ ꯆꯥꯏꯍꯟꯕꯗ ꯅꯠꯇꯅ ꯂꯩꯀꯥꯏ ꯈꯨꯜꯒꯤ ꯃꯤꯑꯣꯏꯁꯤꯡ ꯑꯁꯤ ꯃꯍꯥꯛ ꯃꯊꯛ ꯃꯈꯥꯗ ꯑꯣꯟꯒꯦ ꯍꯥꯏꯗꯨꯅ ꯈꯟꯕ ꯅꯍꯥꯛꯇꯤ ꯁꯤꯈꯤꯕꯅꯗꯤ ꯁꯔꯨꯛ 100 ꯍꯦꯟꯅ ꯐꯔꯕꯅꯤ꯫ ꯑꯗꯨꯕꯨ ꯑꯩ ꯇꯨꯡꯒꯤ ꯈꯟꯗꯕ ꯌꯥꯗꯦ꯫ ꯂꯩꯔꯤꯕ ꯂꯩꯔꯝ ꯇꯤꯂꯝ ꯃꯌꯥꯝ ꯑꯁꯤ ꯃꯍꯥꯛꯅ ꯂꯣꯏꯁꯤꯟꯍꯟꯗꯕ ꯌꯥꯗꯕꯅꯤ꯫ ꯑꯗꯨꯗꯤ ꯀꯔꯝꯅ ꯇꯧꯁꯤꯒꯦ? ꯅꯨꯃꯤꯗꯥꯡ ꯋꯥꯏꯔꯝꯒꯤ ꯃꯝꯁꯤꯜꯂꯛꯂꯤꯕ ꯃꯈꯩ ꯂꯥꯏ ꯐꯠꯇꯕ ꯃꯌꯥꯝ ꯑꯁꯤꯗꯤ ꯃꯈꯦꯜ ꯂꯥꯡꯕ ꯍꯦꯜꯂꯛꯀꯅꯤ꯫ ꯄꯥꯕꯅ ꯂꯩꯔꯤꯉꯩ ꯃꯇꯝꯗ ꯇꯧꯈꯤꯕ ꯃꯌꯥꯝ ꯑꯗꯨ ꯑꯩꯁꯨ ꯂꯣꯏꯅꯃꯛ ꯈꯪꯍꯧꯕꯅꯤ꯫ ꯃꯁꯤꯒ ꯈꯦꯠꯅꯕ ꯀꯔꯤꯃꯠꯇ ꯂꯩꯇꯦ꯫ ꯑꯁꯨꯝꯅ ꯆꯤꯡꯈꯩ ꯉꯥꯟꯕꯗꯣ ꯃꯌꯥꯏ ꯀꯥ ꯑꯗꯨꯗ ꯐꯝꯂꯒ ꯋꯥꯈꯜ ꯃꯑꯣꯟ ꯃꯑꯣꯟ ꯈꯜꯂꯒ ꯂꯩꯔꯤꯉꯩ ꯁꯔꯛ ꯑꯁꯤꯗ ꯑꯉꯥꯎꯕ ꯇꯣꯟꯖꯥꯎ ꯑꯗꯨ ꯃꯀꯣꯛ ꯑꯗꯨꯗ ꯈꯨꯗꯩ ꯑꯃ ꯀꯟꯅ ꯌꯦꯠꯁꯤꯜꯂꯒ ꯃꯁꯥꯗꯨ ꯏꯁꯣꯛ ꯁꯣꯛꯊꯅ ꯇꯞꯅ ꯀꯥ ꯑꯁꯤꯗ ꯀꯅꯥ ꯂꯩꯒꯦ ꯍꯥꯏꯗꯨꯅ ꯌꯦꯡꯂꯒ ꯆꯪꯂꯛꯂꯝꯃꯤ꯫ ꯃꯁꯥꯗꯨ ꯆꯥꯛ ꯂꯥꯝꯕꯅ ꯂꯣꯏꯔꯕꯅꯤ꯫ ꯆꯥꯛ ꯈꯖꯤꯛꯇ ꯑꯣꯏꯔꯕꯁꯨ ꯃꯈꯣꯏꯒꯤ ꯆꯥꯛꯈꯨꯝ ꯑꯁꯤꯗ ꯆꯪꯂꯒ ꯆꯥꯒꯦ ꯍꯥꯏꯕꯒꯤ ꯃꯇꯥꯒꯨꯝꯅ ꯍꯨꯔꯥꯟ ꯅꯣꯂꯥꯗ ꯆꯪꯂꯛꯂꯤꯕꯁꯤ꯫ ꯆꯤꯡꯈꯩ ꯉꯥꯟꯕꯅ ꯂꯝꯌꯥꯏꯗ ꯐꯝꯃꯒ ꯂꯩꯔꯝꯕꯗꯨꯗ ꯃꯍꯥꯛ ꯈꯪꯄ꯭ꯔꯦꯛ ꯈꯪꯏ꯫ ꯆꯞꯇꯤꯡ ꯇꯤꯡꯅ ꯇꯨꯃꯤꯟꯅ ꯃꯆꯤ ꯂꯦꯡꯗꯕꯤ ꯂꯦꯞꯄꯒ ꯂꯩ ꯇꯣꯟꯖꯥꯎ ꯑꯗꯣ꯫ ꯆꯤꯡꯈꯩ ꯉꯥꯟꯕꯅ, "ꯃꯥꯃ ꯇꯣꯟꯖꯥꯎ, ꯃꯥꯃꯁꯨ ꯂꯥꯛꯄꯤꯔꯤ꯫ ꯑꯣ, ꯃꯥꯃꯁꯤ ꯃꯀꯣꯛꯁꯨ ꯁꯣꯛꯂꯕ ꯃꯥꯜꯂꯤ꯫ ꯐꯔꯦ꯫ ꯑꯗꯨꯗꯤ, ꯃꯥꯃ, ꯅꯃꯥꯛꯅ ꯀꯔꯤ ꯇꯧꯖꯧꯒꯦ? ꯑꯩꯈꯣꯏ ꯄꯥꯕꯒꯤ ꯍꯥꯛꯇꯛꯇ ꯃꯍꯥꯛꯁꯨ ꯋꯥꯈꯜ ꯇꯥꯗꯅ ꯑꯁꯤꯒꯨꯝꯕ ꯐꯤꯕꯝ ꯑꯁꯤꯗ ꯂꯩꯈꯤꯕꯅꯤ꯫ ꯃꯍꯥꯛꯅ ꯏꯪꯒꯤꯠ ꯇꯧꯔꯤꯕꯁꯤꯕꯨ ꯆꯥꯅꯕ ꯈꯔꯗ ꯄꯤꯌꯨ ꯍꯥꯏꯔꯤꯕ ꯅꯠꯇ꯭ꯔꯅꯤ? ꯃꯥꯃ ꯇꯣꯟꯖꯥꯎ, ꯅꯃꯥꯛꯇ ꯀꯔꯤ ꯄꯥꯝꯃꯤ ꯍꯥꯏꯕꯗꯨ ꯍꯥꯏꯕꯤꯌꯨꯗꯣ ꯃꯥꯃ꯫" ꯇꯣꯟꯖꯥꯎꯅ, "ꯑꯩ ꯆꯥꯛ ꯂꯥꯝꯃꯦ꯫ ꯑꯩꯒꯤ ꯆꯥꯛ ꯄꯤꯌꯣ꯫ ꯑꯩ ꯆꯥꯛ ꯂꯥꯝꯃꯦ꯫" ꯆꯤꯡꯈꯩ ꯉꯥꯟꯕꯗꯨ ꯃꯃꯤꯠꯇꯒꯤ ꯃꯄꯤ ꯇꯥꯈꯤꯕ ꯈꯪꯍꯧꯗꯦ꯫ "ꯃꯥꯃ, ꯁꯦ, ꯁꯤꯗ ꯐꯝꯃꯨ ꯂꯥꯛꯑꯣ꯫ ꯅꯃꯥꯛꯅ ꯃꯥꯃꯒꯤ ꯆꯥꯅꯕ ꯆꯥꯛ ꯑꯦꯟꯁꯥꯡ ꯄꯨꯊꯣꯔꯛꯀꯦ꯫" ꯆꯥꯛꯈꯨꯝꯗ ꯆꯪꯁꯤꯟꯈ꯭ꯔꯦ꯫ ꯑꯗꯨꯒ ꯆꯐꯨ ꯑꯗꯨꯗ ꯂꯩꯔꯤꯕ ꯑꯔꯩꯕ ꯆꯥꯛ ꯏꯟꯁꯥꯡ ꯃꯈꯩ ꯀꯣꯝꯄꯥꯛ ꯑꯆꯧꯕ ꯑꯃꯗ ꯊꯤꯗꯣꯛꯂꯒ ꯄꯨꯂꯞ ꯍꯥꯞꯄꯒ ꯄꯨꯊꯣꯔꯛꯂꯝꯃꯤ꯫ ꯃꯈꯨꯠ ꯑꯅꯤ ꯆꯪꯂꯒ ꯆꯥꯏ ꯇꯣꯟꯖꯥꯎ ꯑꯗꯣ꯫ ꯃꯍꯥꯛꯅ ꯆꯥ ꯃꯇꯧ ꯑꯗꯨ ꯌꯦꯡꯖꯔꯒ ꯆꯤꯡꯈꯩ ꯉꯥꯟꯕꯗꯤ ꯃꯥꯏꯊꯣꯡꯗ ꯃꯃꯣꯟ ꯃꯤꯅꯣꯛ ꯑꯃ ꯇꯝꯂꯤ꯫ ꯅꯨꯡꯁꯤꯈ꯭ꯔꯦꯗꯀꯣ ꯃꯥꯃꯁꯤ꯫ ꯃꯍꯥꯛꯀꯤ ꯃꯀꯣꯛ ꯁꯣꯛꯂꯤꯕꯁꯤ꯫ ꯇꯥꯟ ꯆꯥꯔꯕꯗꯤ ꯑꯩꯈꯣꯏꯒꯤ ꯇꯥꯆꯧ ꯁꯝꯖꯥ ꯑꯁꯤ ꯃꯔꯤ ꯁꯣꯏꯗꯅ ꯂꯩꯅꯔꯝꯕꯁꯨ ꯌꯥꯏ꯫ ꯃꯁꯤꯅ ꯇꯣꯉꯥꯟꯈ꯭ꯔꯦ꯫ ꯑꯩꯒꯤ ꯂꯣꯏꯅꯕꯤ ꯑꯣꯏꯔꯤꯕꯤ ꯑꯃꯗꯤ ꯑꯩꯒꯤ ꯏꯆꯥꯅꯨꯄꯤ ꯑꯗꯨꯕꯨ ꯍꯧꯖꯤꯛ ꯀꯧꯁꯤꯜꯂꯨꯔꯒꯗ꯭ꯔꯅꯤ? ꯑꯩꯅ ꯈꯨꯜ ꯑꯁꯤꯗ ꯊꯨꯡꯂꯦ ꯍꯥꯏꯕꯁꯤꯃꯗꯤ, ꯄꯥꯎ ꯑꯁꯤꯃꯗꯤ ꯇꯥꯍꯟꯕꯅ ꯐꯠꯇꯕ꯭ꯔꯅꯤ? ꯑꯩꯅ ꯇꯧꯒꯦ ꯈꯜꯂꯤꯕ ꯊꯕꯛ ꯑꯁꯤ ꯃꯥꯏ ꯄꯥꯛꯂꯕ ꯃꯇꯨꯡ, ꯃꯃꯥ ꯃꯆꯥꯕꯨ ꯀꯧꯁꯤꯜꯂꯒ ꯌꯨꯝ ꯑꯁꯤꯗ ꯅꯨꯡꯉꯥꯏ ꯌꯥꯏꯐꯕꯤ ꯃꯔꯥꯡ ꯀꯥꯏꯅ ꯂꯩꯃꯤꯟꯅꯒꯅꯤ꯫ ꯍꯧꯖꯤꯛ ꯐꯥꯎꯒꯤꯗꯤ ꯑꯩ ꯆꯦꯞꯃꯨꯛ ꯂꯥꯎꯈꯤꯔꯣꯏ꯫ ꯇꯣꯟꯖꯥꯎꯗꯨ ꯃꯕꯨꯛ ꯄꯦꯟꯅ ꯆꯥꯔꯕ ꯃꯇꯨꯡ, ꯍꯔꯥꯎ ꯃꯣꯃꯣꯟ ꯅꯣꯛꯂꯒ ꯐꯖꯕ ꯋꯥꯍꯩ ꯋꯥꯇꯥ ꯀꯌꯥ ꯆꯤꯡꯈꯩ ꯉꯥꯟꯕꯁꯤꯗ ꯍꯥꯏꯔꯝꯂꯒ ꯑꯃꯨꯛ ꯃꯕꯨꯛ ꯑꯗꯨ ꯅꯥꯟ ꯅꯥꯟꯗꯨꯅ ꯊꯣꯛꯈꯤꯔꯝꯃꯤ꯫ ꯅꯨꯃꯤꯗꯥꯡꯒꯤ ꯃꯇꯝꯗꯤ ꯃꯄꯨꯡ ꯐꯥꯅ ꯑꯣꯏꯁꯤꯟꯈ꯭ꯔꯕꯅꯤ꯫ ꯍꯔꯥꯎ ꯍꯔꯥꯎ ꯆꯤꯡꯈꯩ ꯉꯥꯟꯕꯗꯨꯁꯨ ꯃꯥꯏꯊꯣꯡ ꯑꯗꯨ ꯃꯣꯃꯣꯟ ꯅꯣꯛꯂꯒ ꯂꯩꯔꯤ꯫ ꯇꯣꯟꯖꯥꯎꯅ ꯍꯦꯛ ꯊꯣꯛꯈꯤꯕꯒ ꯃꯃꯥꯡ ꯊꯣꯡ ꯑꯗꯨ ꯁꯕꯥꯛ ꯐꯛꯂꯒ ꯍꯥꯡꯗꯣꯛꯂꯒ ꯂꯩꯔꯤꯉꯩ ꯃꯈꯣꯏꯒꯤ ꯁꯨꯃꯥꯡ ꯃꯌꯥꯏꯗꯨꯗ ꯐꯠꯇꯕ ꯂꯥꯏꯃꯨ ꯇꯤꯟꯃꯨ ꯑꯃꯗꯤ ꯐꯠꯇ꯭ꯔꯕ ꯑꯉꯥꯡ ꯃꯌꯥꯝ ꯑꯗꯨ ꯊꯣꯔꯛꯂꯒ ꯁꯨꯃꯥꯡ ꯑꯗꯨꯗ ꯐꯟ ꯐꯟ ꯆꯣꯡꯂꯒ ꯂꯩꯔꯔꯤ꯫ ꯌꯦꯅꯈꯥ ꯂꯨꯈꯥ ꯁꯥꯏꯖꯜ ꯁꯌꯥꯗꯒꯤ ꯆꯣꯡꯊꯣꯔꯛꯂꯒ ꯋꯥꯔꯛ ꯋꯥꯄꯟꯗꯒꯤ ꯆꯣꯡꯊꯣꯔꯛꯄꯁꯨ ꯌꯥꯎꯏ꯫ ꯃꯗꯨ ꯄꯨꯝꯅꯃꯛ ꯎꯕꯗ ꯁꯝꯖꯥꯏ ꯈꯪꯄ꯭ꯔꯦꯛ ꯈꯪꯅ ꯄꯔꯞ ꯆꯪꯁꯤꯜꯂꯒ ꯃꯃꯥꯡ ꯊꯣꯡ ꯑꯗꯨ ꯍꯥꯡꯗꯣꯛꯏ꯫ ꯁ꯭ꯋꯥꯏ ꯂꯥꯎꯏ꯫ ꯑꯣꯟꯊꯣꯛꯄꯅꯤꯗꯀꯣ, ꯉꯁꯤ ꯁꯤꯃꯗꯤ ꯄꯥꯝꯕꯩ ꯂꯩꯒꯗꯕ ꯃꯥꯟꯗꯦ꯫ ꯍꯌꯦꯡꯒꯤ ꯅꯨꯡꯇꯩꯅ ꯉꯥꯜꯂꯕ ꯀꯥꯟꯗ ꯑꯩꯈꯣꯏꯒꯤ ꯇꯥꯗ ꯁꯤꯗ ꯑꯩ ꯐꯖꯅ ꯋꯥꯔꯤ ꯁꯥꯔꯒꯅꯤ꯫ ꯃꯍꯥꯛ ꯃꯥꯂꯦꯝ ꯇꯥꯏꯕꯪꯄꯥꯜ ꯑꯁꯤꯗꯒꯤ ꯃꯔꯨ ꯃꯔꯥ ꯐꯨꯛꯅ ꯑꯩꯅ ꯃꯥꯡꯍꯟꯒꯗꯕꯅꯤ꯫ ꯈꯣꯌꯨꯝ ꯂꯥꯏ ꯃꯍꯥꯛꯅꯁꯨ ꯑꯩꯉꯣꯟꯗ ꯊꯧꯖꯥꯜ ꯀꯨꯕꯤꯔꯕꯅꯤ꯫ ꯅꯌꯥꯝꯕ ꯄꯣꯛꯃꯤꯟꯅꯕ ꯑꯣꯏꯔꯕꯁꯨ ꯃꯤꯅꯨꯡꯁꯤ ꯃꯆꯦꯠ ꯑꯃꯗ ꯆꯦꯟꯕ ꯌꯥꯗꯦ꯫ ꯃꯍꯥꯛꯀꯤ ꯃꯐꯝꯗ ꯅꯍꯥꯛ ꯃꯤꯅꯨꯡꯁꯤ ꯄꯣꯛꯂꯕ ꯇꯥꯔꯕꯗꯤ ꯅꯈꯣꯏꯒꯤ ꯈꯨꯜꯁꯤ ꯎꯠꯀꯨꯝꯅ ꯁꯣꯏꯗꯅ ꯇꯨꯝꯃꯛꯂꯒꯅꯤ ꯍꯥꯏꯗꯨꯅ ꯍꯥꯏꯔꯛꯈꯤꯕꯗꯣ꯫ ꯐꯔꯦ, ꯍꯌꯦꯡ ꯑꯩꯅ ꯇꯧꯒꯦ ꯈꯜꯂꯤꯕ ꯊꯕꯛꯁꯤꯡ ꯑꯁꯤ ꯂꯣꯏꯅꯃꯛ ꯄꯥꯡꯊꯣꯛꯂꯒꯦ꯫ ꯑꯁꯨꯝꯅ ꯆꯤꯡꯈꯩ ꯉꯥꯟꯕꯁꯨ ꯋꯥꯈꯜ ꯃꯣꯟ ꯃꯣꯟ ꯈꯜꯂꯒ ꯂꯩꯔꯝꯃꯤ꯫ ꯅꯨꯃꯤꯗꯥꯡꯒꯤ ꯃꯇꯝ ꯑꯁꯤꯗ ꯑꯃꯔꯣꯝꯗꯅ ꯀꯝꯗꯧꯔꯤ? ꯇꯣꯂꯦꯟꯒꯤ ꯃꯌꯨꯝꯗꯅꯤ꯫ ꯇꯣꯂꯦꯟꯒꯤ ꯃꯁꯥꯗꯨꯗꯤ ꯏꯐ ꯐꯒꯠꯇꯦ꯫ ꯑꯗꯨꯃꯛ ꯃꯍꯥꯛꯀꯤ ꯃꯁꯥꯗꯨ ꯑꯄꯨꯝ ꯃꯁꯥ ꯃꯅꯝꯒꯨꯝꯅ ꯅꯝꯃꯒ ꯂꯩꯔꯝꯃꯤ꯫ ꯃꯆꯥꯅꯤꯄꯥ ꯂꯥꯏꯉꯝ ꯑꯗꯨꯁꯨ ꯃꯄꯥꯅ ꯍꯤꯞꯂꯤꯕ ꯐꯃꯨꯡ ꯑꯗꯨꯒꯤ ꯐꯃꯥꯡ ꯑꯗꯨꯗ ꯉꯥꯊꯔꯒ ꯐꯝꯃꯒ ꯂꯩꯔꯤ꯫ ꯃꯃꯥ ꯂꯨꯁꯤꯅ ꯅꯨꯃꯤꯗꯥꯡꯒꯤ ꯊꯦꯡꯂꯛꯂꯕ ꯃꯇꯝ, ꯄꯨꯡ 8ꯒ ꯇꯥꯁꯤꯜꯂꯛꯂꯕ ꯃꯇꯝ ꯑꯁꯤꯗ ꯆꯥꯛ ꯂꯣꯏꯁꯤꯜꯂꯒ ꯏꯃꯨꯡ ꯃꯅꯨꯡ ꯆꯥꯛ ꯆꯥꯅꯕꯒꯤꯗꯃꯛꯇ ꯆꯥꯛ ꯆꯥꯔꯁꯤ ꯍꯥꯏꯗꯨꯅ ꯍꯥꯏꯔꯛꯂꯝꯃꯤ꯫ ꯇꯣꯂꯦꯟꯗꯤ ꯆꯥꯛ ꯆꯥꯅꯤꯡꯗ꯭ꯔꯦ, ꯃꯕꯨꯛ ꯄꯤꯛ ꯊꯟꯒꯠꯂꯦ ꯍꯥꯏꯗꯨꯅ ꯃꯆꯥꯅꯤꯄꯥꯗ ꯍꯥꯏꯔꯝꯃꯤ꯫ "ꯏꯄꯥꯒꯤ ꯏꯕꯨꯡꯉꯣ ꯂꯥꯏꯉꯝ, ꯆꯠꯂꯣ, ꯅꯃꯥꯒ ꯆꯥꯛ ꯑꯁꯤ ꯍꯥꯎꯕ ꯍꯥꯎꯇꯕ ꯊꯤꯗꯕꯤ ꯆꯥꯃꯤꯟꯅꯔꯨꯔꯣ꯫ ꯑꯩ ꯆꯥꯛ ꯑꯃꯠꯇ ꯆꯥꯅꯤꯡꯗ꯭ꯔꯦ꯫ ꯅꯪꯅ ꯄꯥꯕꯒꯤꯗꯃꯛ ꯇꯌꯤꯡ ꯇꯌꯤꯡꯂꯕ ꯏꯁꯤꯡ ꯑꯗꯣ ꯃꯗꯨ ꯄꯨꯔꯛꯎ꯫ ꯃꯗꯨꯕꯨ ꯊꯛꯂꯒ ꯑꯩꯒꯤ ꯑꯋꯥ ꯍꯣꯏꯖꯣꯡ ꯂꯥꯡꯂꯤꯕꯁꯤ ꯀꯣꯛꯄ ꯑꯣꯏꯖꯔꯒꯦ꯫ ꯆꯠꯂꯣ, ꯏꯄꯥꯒꯤ ꯅꯨꯡꯁꯤꯕ, ꯏꯄꯥꯅ ꯍꯥꯏꯔꯤꯕꯁꯤꯃꯗꯤ ꯅꯍꯥꯛ ꯌꯥꯎꯀꯣ꯫ ꯏꯆꯥꯕꯨ ꯉꯁꯥꯏꯗꯒꯤ ꯅꯨꯡꯁꯨꯛ ꯅꯨꯡꯖꯥꯅꯗꯨꯅ ꯅꯄꯥꯒꯤ ꯐꯃꯥꯡꯁꯤꯗ ꯐꯝꯃꯒ ꯂꯩꯔꯤꯕꯕꯨ ꯏꯄꯥꯗ ꯀꯔꯤ ꯋꯥꯍꯩ ꯍꯥꯏꯅꯤꯡꯕꯒ ꯂꯩꯕꯒꯦ?" ꯀꯧꯕ ꯉꯥꯡꯕꯁꯨ ꯈꯨꯝꯗꯦ ꯂꯥꯏꯉꯝ ꯑꯗꯨ꯫ ꯇꯨꯃꯤꯟꯅ ꯃꯍꯥꯛꯀꯤ ꯊꯣꯛꯄ ꯑꯃ ꯐꯝꯃꯒ ꯂꯩꯔꯤ꯫ ꯃꯄꯥꯅ ꯉꯥꯡꯂꯤꯕꯗꯨ ꯇꯥꯗꯕꯒꯤ ꯃꯑꯣꯡ ꯇꯧꯏ꯫ ꯊꯔꯤꯛ ꯊꯥꯗꯨ ꯄ꯭ꯔꯞ ꯄ꯭ꯔꯞ ꯆꯪꯁꯤꯜꯂꯒ ꯃꯁꯨꯅꯨ ꯄꯥꯄꯤ ꯁꯛ ꯑꯗꯨꯗ ꯀꯣꯟꯈꯠꯂꯒ, "ꯍꯥ, ꯏꯕꯣꯛꯀꯤ ꯅꯨꯡꯁꯤꯕ, ꯍꯥ, ꯏꯕꯣꯛꯀꯤ ꯅꯨꯡꯁꯤꯕ ꯂꯥꯏꯉꯝ, ꯅꯪꯅ ꯀꯔꯤꯒꯤꯅꯣ ꯃꯥꯏꯊꯣꯡ ꯑꯗꯨ ꯏꯇꯨꯛ ꯇꯨꯛꯊꯔꯤꯕꯗꯤ? ꯂꯥꯎ, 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 ꯏꯕꯣꯛꯀꯅꯦ ꯆꯥꯛ ꯆꯥꯔꯨꯔꯁꯤ꯫ ꯅꯄꯥ ꯑꯁꯤ ꯃꯁꯥ ꯉꯝꯗ꯭ꯔꯤꯕꯁꯤ ꯅꯍꯥꯛꯀꯤ ꯄꯥꯕꯅ ꯉꯁꯥꯏꯗꯒꯤ ꯍꯥꯏꯔꯤꯕꯁꯤ ꯅꯍꯥꯛ ꯇꯥꯗꯕ꯭ꯔꯅꯦ ꯏꯕꯨꯡꯉꯣ?" ꯂꯥꯏꯉꯝ ꯑꯗꯨ ꯃꯄꯤꯔꯥ ꯆꯦꯜꯂꯒ ꯃꯕꯣꯛꯇ ꯑꯣꯏꯅꯖꯗꯨꯅ ꯑꯁꯨꯝꯅ ꯍꯥꯏꯔꯛꯂꯝꯃꯤ꯫ "ꯏꯕꯣꯛ, ꯑꯩ ꯄꯥꯕꯒꯤ ꯃꯇꯧꯁꯤ ꯌꯦꯡꯕ ꯉꯝꯗꯤꯌꯦ ꯏꯕꯣꯛ꯫ ꯑꯩ ꯀꯩꯗꯧ ꯍꯥꯏꯕꯅꯣ? ꯑꯩꯒꯤ ꯄꯥꯕꯕꯨ ꯐꯒꯅꯤ ꯍꯥꯏꯔꯕꯗꯤ ꯑꯩ ꯄꯥꯕꯅ ꯍꯥꯏꯕ ꯂꯣꯏꯅꯃꯛ ꯏꯟꯖꯒꯦ꯫ ꯏꯕꯣꯛ, ꯅꯁꯨ ꯀꯩꯗꯧ ꯍꯥꯏꯕꯅꯣ? ꯑꯩ ꯄꯥꯕꯒꯤ ꯃꯇꯧꯁꯤ ꯌꯦꯡꯕ ꯉꯝꯗꯤꯌꯦ꯫" ꯋꯥꯍꯩ ꯀꯌꯥꯁꯤ ꯍꯥꯏꯔꯒ ꯍꯤꯛꯅ ꯍꯤꯛꯅ ꯀꯞꯄꯤ ꯂꯥꯏꯉꯝ ꯑꯗꯨ꯫ ꯊꯔꯤꯛ ꯊꯥꯗꯁꯨ ꯀꯔꯤꯕꯨ ꯍꯥꯏꯔꯨꯒꯗꯕꯅꯣ? ꯌꯨꯝ ꯑꯁꯤꯗ ꯑꯍꯜ ꯑꯣꯏꯗꯨꯅ ꯂꯩꯔꯤꯕ ꯊꯔꯤꯛ ꯊꯥ ꯑꯃꯗꯤ ꯇꯨꯃꯨꯡ ꯑꯗꯨ ꯃꯆꯥꯅꯤꯄꯥ ꯇꯣꯂꯦꯟ ꯑꯁꯤ ꯀꯟꯕ ꯉꯝꯒꯗꯕ ꯃꯥꯟꯗꯦ꯫ ꯁꯣꯏꯗꯅꯃꯛꯀꯤ ꯑꯁꯤꯕꯒꯤ ꯈꯌꯥꯠꯇ ꯇꯥꯈ꯭ꯔꯒꯗ꯭ꯔꯥ ꯍꯥꯏꯗꯨꯅ ꯉꯁꯥꯏꯗꯒꯤ ꯇꯨꯃꯤꯟ ꯇꯨꯃꯤꯟ ꯆꯤꯕꯣꯟ ꯆꯤꯕꯣꯟ ꯃꯄꯤꯔꯥ ꯆꯦꯜꯂꯒ ꯋꯥꯔꯤ ꯁꯥꯟꯅꯖꯔꯤꯕꯅꯤ꯫ ꯃꯁꯨ ꯅꯨꯄꯥ ꯄꯤꯛꯇ꯭ꯔꯨꯛ ꯄꯤꯛꯂꯤꯕꯁꯤꯅ ꯋꯥꯍꯩ ꯀꯌꯥ ꯑꯁꯤ ꯍꯥꯏꯔꯛꯄꯗ ꯊꯔꯤꯛ ꯊꯥꯗꯣ ꯃꯁꯨꯗꯨ ꯄꯝꯂꯒ ꯃꯄꯤ ꯇꯩꯊꯣꯛꯆꯔꯒ ꯀꯞꯄꯒ ꯂꯩꯔꯤ꯫ ꯃꯇꯝ ꯑꯁꯤꯗ ꯇꯨꯃꯨꯡ ꯑꯗꯨ ꯄꯔꯞ ꯄꯔꯞ ꯆꯪꯂꯛꯂꯒ, "ꯏꯄꯨꯒꯤ ꯅꯨꯡꯁꯤꯕ, ꯂꯥꯎ, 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 ꯄꯨꯄꯨꯒ ꯆꯥꯛ ꯆꯥꯔꯣ ꯁꯤ ꯂꯥꯛꯂꯣ꯫ ꯏꯕꯨꯡꯉꯣ ꯇꯣꯂꯦꯟ, ꯅꯪꯁꯨ ꯆꯥꯛꯇꯣ ꯈꯔ ꯃꯈꯩꯗꯤ ꯅꯝꯐꯨꯗ ꯆꯥꯁꯤꯟꯕꯅꯗꯤ ꯐꯕꯅꯤꯀꯣ꯫ ꯅꯁꯥꯗꯨ ꯌꯦꯡꯉꯨ, ꯀꯨꯆꯨ ꯀꯨꯃꯦꯟ ꯐꯪꯉꯦ ꯇꯥꯏꯐꯦꯠ ꯇꯥꯈ꯭ꯔꯦ꯫ ꯀꯔꯤꯅꯣ ꯏꯕꯨꯡꯉꯣ ꯅꯍꯥꯛꯅ ꯇꯧꯔꯤꯕꯁꯤꯕꯣ? ꯌꯨꯝ ꯑꯁꯤꯗ ꯃꯆꯪ ꯑꯣꯏꯕ ꯅꯍꯥꯛ ꯑꯃ ꯂꯩ ꯍꯥꯏꯗꯨꯅ ꯑꯍꯜꯒꯤ ꯃꯇꯝ ꯑꯣꯏꯁꯤꯜꯂꯛꯂꯕ ꯅꯄꯥ ꯑꯩꯅ ꯆꯥꯎꯊꯣꯛꯆꯔꯤꯕꯅꯤ꯫ ꯏꯁꯨ ꯅꯨꯄꯥ ꯑꯄꯤꯛꯄꯁꯤꯅ ꯀꯔꯤ ꯈꯪꯒꯗꯕꯅꯣ? ꯂꯥꯎ, ꯂꯥꯎ, ꯍꯧꯒꯠꯂꯛꯎ꯫ ꯍꯥꯏ, ꯆꯥꯛ ꯆꯥꯗꯕ ꯌꯥꯗꯕꯅꯤꯀꯣ꯫ ꯂꯥꯛꯎꯀꯣ, ꯂꯥꯛꯎꯀꯣ꯫" ꯋꯥꯍꯩ ꯀꯌꯥꯁꯤ ꯍꯥꯏꯔꯝꯂꯒ ꯊꯔꯤꯛ ꯊꯥ ꯇꯨꯃꯨꯡ ꯑꯃꯗꯤ ꯂꯥꯏꯉꯝ ꯑꯗꯨ ꯆꯥꯛꯈꯨꯝ ꯑꯗꯣꯝꯗ ꯆꯪꯈ꯭ꯔꯦ꯫ ꯂꯨꯁꯤ ꯑꯗꯨꯁꯨ ꯃꯄꯤ ꯆꯗꯨꯝ ꯆꯗꯨꯝ ꯇꯥꯅ ꯂꯣꯟꯅ ꯂꯣꯟꯅ ꯀꯞꯆꯔꯤꯕꯅꯤ꯫ ꯆꯥꯛ ꯑꯗꯨ ꯊꯤꯕ ꯂꯣꯏꯔꯒ ꯃꯍꯥꯛꯁꯨ ꯎꯒꯤ ꯐꯥꯜ ꯑꯃꯗ ꯐꯝꯂꯒ ꯋꯥꯈꯜꯅ ꯃꯪꯗꯨꯅ ꯂꯩꯔꯝꯃꯤ꯫ ꯑꯁꯨꯝ ꯇꯧꯅ ꯇꯨꯃꯨꯡꯅ ꯀꯟꯅ ꯍꯥꯏꯃꯟꯕꯗꯒꯤ ꯇꯣꯂꯦꯟ ꯑꯗꯨꯁꯨ ꯆꯥꯅꯤꯡꯗ ꯆꯥꯅꯤꯡꯗ ꯆꯥꯛ ꯆꯥꯛꯈꯨꯝ ꯈꯔ ꯑꯃꯗꯤ ꯆꯥꯔꯒ ꯃꯁꯥꯗꯨ ꯌꯥꯝꯅ ꯋꯥꯔꯦ ꯍꯥꯏꯗꯨꯅ ꯐꯃꯨꯡ ꯑꯗꯨꯗ ꯑꯗꯨꯃꯛ ꯆꯪꯈ꯭ꯔꯦ꯫ ꯅꯨꯃꯤꯗꯥꯡꯒꯤ ꯃꯇꯝꯗꯤ ꯑꯗꯨꯃꯛ ꯊꯦꯡꯖꯤꯜꯂꯛꯂꯝꯃꯤ꯫ ꯄꯨꯡ 10ꯒ ꯇꯥꯁꯤꯜꯂꯛꯂꯕ ꯃꯇꯝ ꯑꯁꯤꯗ ꯇꯐꯥꯔꯤ ꯑꯗꯨ ꯃꯌꯨꯝꯗꯅꯤ꯫ ꯅꯨꯡꯉꯧ ꯑꯗꯨꯒꯤ ꯃꯃꯥꯡꯗ ꯐꯝꯗꯦꯡꯂꯒ ꯂꯩꯔꯤ꯫ ꯈꯣꯡꯒ꯭ꯔꯥꯏꯁꯤꯅ ꯐꯝꯃꯤ꯫ ꯃꯆꯤꯜ ꯑꯗꯨꯗ ꯀꯔꯤꯒꯨꯝꯕ ꯂꯥꯏꯁꯣꯟ ꯇꯤꯟꯁꯣꯟ ꯀꯌꯥꯁꯨ ꯃꯨꯔꯨꯝ ꯃꯨꯔꯨꯝ ꯁꯣꯟꯅ ꯍꯥꯏꯔꯤ꯫ ꯅꯣꯡꯃ ꯅꯣꯡꯃꯒꯤ ꯃꯍꯥꯛꯀꯤ ꯐꯠꯇꯕꯒꯤ ꯃꯇꯤꯛ ꯃꯌꯥꯏ ꯑꯁꯤ ꯑꯁꯨꯃꯛ ꯍꯦꯟꯒꯠꯂꯛꯂꯝꯃꯤ꯫ ꯅꯨꯡꯉꯧ ꯑꯗꯨ ꯃꯍꯥꯛꯅ ꯊꯃꯣꯏ ꯁꯦꯡꯅ ꯊꯧꯅꯤꯖꯕꯗꯒꯤꯅꯤ ꯅꯨꯡꯉꯧ ꯑꯗꯨꯒꯤ ꯐꯠꯇ꯭ꯔꯕ ꯃꯇꯤꯛ ꯃꯌꯥꯏꯗꯨ ꯃꯉꯣꯟꯗ ꯆꯪꯂꯛꯂꯤꯕꯁꯤ꯫ ꯑꯩꯅ ꯈꯣꯏꯔꯨꯅ ꯁꯥꯕ ꯃꯤꯇꯝ ꯑꯗꯨ ꯃꯈꯣꯏꯒꯤ ꯆꯦꯛꯄ ꯂꯩꯄꯜ ꯑꯗꯨ ꯄꯨꯝꯂꯒ ꯊꯝꯂꯝꯕꯗꯨ, ꯑꯩꯒꯤ ꯌꯨꯝꯊꯛ ꯑꯁꯤꯗ ꯂꯪꯁꯤꯜ ꯑꯃ ꯁꯥꯔꯤꯕ ꯄꯤꯛꯇ꯭ꯔꯨꯛ ꯄꯤꯛꯂꯤꯕ ꯂꯥꯏꯉꯝ ꯑꯉꯥꯡ ꯃꯆꯥ ꯅꯍꯥꯛꯅ꯫ ꯑꯗꯨꯗꯤ ꯑꯩ ꯍꯧꯖꯤꯛ ꯀꯩꯗꯧꯒꯅꯤ? ꯃꯄꯥ ꯑꯗꯨꯁꯨ ꯍꯧꯖꯤꯛ ꯑꯩꯅ ꯊꯃꯥꯏꯔꯦꯗꯅ꯫ ꯀꯨꯏꯔꯔꯣꯏ, ꯑꯩꯒꯤ ꯈꯨꯕꯥꯡ ꯌꯥꯏꯁꯤꯗ ꯃꯥꯒꯤ ꯊꯋꯥꯏ ꯃꯤꯔꯦꯜ ꯑꯗꯨ ꯂꯩꯔꯕꯅꯤ꯫ ꯑꯩꯅ ꯁꯣꯔ ꯊꯠꯄꯤ ꯁꯥꯟꯅꯗꯨꯅ ꯃꯍꯥꯛ ꯁꯣꯔ ꯊꯠꯂꯒꯗꯕꯅꯤ꯫ ꯑꯗꯨꯒ ꯃꯍꯥꯛꯄꯨ ꯁꯤꯔꯕꯗꯤ ꯃꯈꯣꯏꯒꯤ ꯏꯃꯨꯡꯗ ꯂꯩꯔꯤꯕ ꯃꯤꯑꯣꯏꯁꯤꯡ ꯑꯗꯨ ꯇꯞꯅ ꯇꯞꯅ ꯃꯔꯨ ꯃꯔꯥ ꯐꯨꯛꯅ ꯑꯗꯨꯃꯛ ꯃꯊꯪ ꯃꯅꯥꯎ ꯅꯥꯏꯅ ꯑꯁꯤꯕꯒꯤ ꯈꯌꯥꯗ ꯆꯤꯡꯗꯨꯅ ꯄꯨꯈ꯭ꯔꯒꯗꯕꯅꯤ꯫ ꯀꯌꯥꯗ ꯐꯈ꯭ꯔꯕ! ꯍꯦ ꯈꯣꯌꯨꯝ ꯂꯥꯏ ꯅꯨꯡꯉꯧ, ꯅꯍꯥꯛꯀꯤ ꯃꯇꯦꯡꯗꯒꯤ ꯉꯁꯤꯗꯤ ꯑꯩꯅ ꯄꯥꯡꯊꯣꯛꯀꯦ ꯈꯜꯂꯤꯕ ꯊꯕꯛꯁꯤꯡ ꯑꯁꯤ ꯄꯥꯡꯕꯁꯨ ꯉꯝꯂꯦ꯫ ꯃꯁꯤꯃꯨꯛ ꯅꯨꯡꯉꯥꯏꯕ ꯑꯩ ꯑꯅꯤ ꯁꯨꯗ꯭ꯔꯦ꯫ ꯋꯥꯍꯩ ꯀꯌꯥ ꯑꯁꯤ ꯍꯥꯏꯔꯒ ꯃꯈꯧ ꯐꯣꯡꯅ ꯅꯛꯂꯝꯃꯤ꯫ ꯃꯇꯝ ꯑꯁꯤꯗ ꯃꯈꯣꯏ ꯌꯨꯝ ꯑꯁꯤꯒꯤ ꯃꯈꯥ ꯄꯥꯡ ꯃꯥꯏꯀꯩ ꯑꯁꯣꯝꯗꯒꯤ ꯈꯣꯟꯊꯥꯡ ꯌꯩꯕ ꯈꯣꯟꯖꯦꯜ ꯑꯃꯅ, "ꯃꯄꯥꯟ ꯂꯝꯗ ꯊꯣꯔꯛꯂꯨ, ꯇꯥꯏꯕꯪ ꯇꯝꯕ ꯑꯣꯏꯕꯨ, ꯌꯨꯝ ꯑꯁꯤꯒꯤ ꯃꯅꯨꯡ ꯑꯁꯤꯗ ꯅꯣꯛ ꯍꯥꯗꯨꯅ ꯂꯩꯔꯤꯕ ꯃꯄꯥꯟ ꯂꯝꯗ ꯊꯣꯔꯛꯂꯨ" ꯑꯁꯨꯝꯅ ꯈꯣꯟꯊꯥꯡ ꯌꯩꯕ ꯈꯣꯟꯖꯦꯜ ꯑꯃꯗ ꯂꯥꯎꯔꯛꯂꯝꯃꯤ꯫ ꯃꯍꯥꯛ ꯋꯥꯈꯜ ꯅꯨꯡꯉꯥꯏꯅ ꯅꯣꯛꯆꯔꯝꯕꯗꯨ ꯄꯥꯔꯤ ꯑꯗꯨ ꯆꯞ ꯂꯦꯞꯄꯤ꯫ ꯀꯅꯥꯕꯨ ꯑꯣꯏꯔꯕꯅꯣ ꯍꯥꯏꯗꯨꯅ ꯇꯥꯏꯕꯪ ꯃꯤꯑꯣꯏꯕꯗꯤ ꯃꯥꯟꯅꯤ ꯈꯟ ꯃꯄꯥꯟ ꯂꯝꯗ ꯊꯣꯔꯛꯂꯝꯃꯤ꯫ ꯌꯦꯅꯈꯥ ꯑꯗꯨꯝꯗ ꯑꯗꯨꯃꯛ ꯆꯪꯂꯛꯂꯕ ꯀꯥꯟꯗ ꯎꯔꯤ, ꯃꯁꯦꯛ ꯃꯉꯥꯜ ꯅꯥꯏꯅ ꯁꯟꯗꯣꯛꯂꯒ ꯑꯁꯤꯕ ꯀꯧꯕ ꯂꯥꯏ ꯑꯗꯨꯅ ꯃꯈꯨꯠ ꯄꯨꯈꯠꯂꯒ ꯄꯥꯔꯤ ꯑꯗꯨꯕꯨ ꯉꯥꯏꯗꯨꯅ ꯂꯩꯔꯝꯂꯤꯕꯗꯨ꯫ ꯄꯥꯔꯤ ꯑꯗꯨ ꯍꯦꯛ ꯎꯕꯗ ꯈꯣꯌꯨꯝ ꯂꯥꯏꯅꯤ ꯍꯥꯏꯕꯗꯨ ꯈꯪꯏ꯫ ꯑꯁꯤꯕ ꯂꯥꯏꯅꯤ ꯍꯥꯏꯕꯗꯨ ꯃꯄꯨꯡ ꯐꯥꯅ ꯈꯪꯗ꯭ꯔꯕꯁꯨ ꯄꯥꯔꯤꯅ, "ꯍꯦ ꯈꯣꯌꯨꯝ ꯂꯥꯏ ꯑꯣꯏꯕ, ꯇꯥꯏꯕꯪ ꯃꯤꯑꯣꯏꯕ ꯑꯩꯍꯥꯛꯄꯨ ꯅꯍꯥꯛꯅ ꯀꯧꯊꯣꯛꯂꯤꯕꯗꯤ ꯅꯅꯥꯏꯒꯤ ꯀꯔꯤ ꯃꯇꯦꯡ ꯄꯥꯝꯕꯒꯦ ꯍꯥꯏꯕꯤꯌꯨꯗꯣ꯫ ꯅꯅꯥꯏ ꯑꯩꯍꯥꯛꯇꯤ ꯅꯍꯥꯛ ꯀꯔꯝꯕ ꯈꯣꯌꯨꯝ ꯂꯥꯏꯅꯣ ꯍꯥꯏꯕꯁꯨ ꯈꯪꯖꯗꯦ꯫ ꯑꯩꯉꯣꯟꯗ ꯃꯃꯨꯠ ꯁꯦꯡꯅ ꯍꯥꯏꯕꯤꯌꯨꯗꯣ꯫" ꯑꯁꯤꯕ ꯀꯧꯕ ꯂꯥꯏ ꯑꯗꯨꯅ, "ꯑꯩ ꯇꯥꯏꯕꯪ ꯇꯝꯕ ꯑꯣꯏꯕ꯭ꯔꯣ? ꯑꯩ ꯑꯁꯤꯅꯤ꯫ ꯑꯁꯤ ꯑꯆꯪ ꯈꯥꯏꯔꯤꯕ ꯑꯁꯤꯕ ꯀꯧꯕ ꯂꯥꯏ ꯍꯥꯏꯕꯗꯣ꯫ ꯃꯇꯝ ꯀꯌꯥꯒꯤ ꯃꯃꯥꯡꯗꯒꯤ ꯅꯪꯒꯤ ꯌꯦꯛꯅꯕ ꯑꯣꯏꯔꯤꯕ ꯈꯨꯜ ꯑꯁꯤꯒꯤꯅ ꯃꯌꯥꯝꯅ ꯈꯪꯅꯔꯕ ꯑꯃꯥꯏꯕ ꯇꯣꯂꯦꯟ ꯍꯥꯏꯔꯤꯕꯗꯣ ꯑꯩꯅꯁꯨ ꯆꯥꯡꯌꯦꯡ ꯀꯌꯥ ꯇꯧꯗꯨꯅ ꯂꯥꯛꯂꯕꯅꯤ꯫ ꯑꯩꯅ ꯃꯍꯥꯛꯄꯨ ꯁꯤꯡꯅꯕꯒꯤ ꯋꯥ ꯅꯠꯇꯦ꯫ ꯇꯥꯏꯕꯪ ꯃꯤꯑꯣꯏꯕ ꯂꯛꯇꯒꯤ ꯑꯊꯣꯏꯕ ꯃꯤꯑꯣꯏ ꯑꯃ ꯑꯣꯏꯔꯕꯅꯤꯅ ꯑꯁꯤꯕ ꯀꯧꯕ ꯂꯥꯏ ꯑꯩꯍꯥꯛꯀꯤꯗꯤ ꯆꯥꯡꯌꯦꯡ ꯇꯧꯕ ꯍꯥꯏꯕꯁꯤ ꯑꯩꯒꯤ ꯇꯧꯐꯗ꯭ꯔꯕ ꯏꯊꯧꯅꯤ꯫ ꯃꯔꯝ ꯑꯗꯨꯅ ꯉꯁꯤꯗꯤ ꯅꯍꯥꯛꯀꯤ ꯃꯇꯦꯡꯗꯒꯤ ꯑꯩꯅ ꯆꯥꯡꯌꯦꯡ ꯑꯃꯈꯛ ꯇꯧꯒꯗꯧꯔꯤ꯫ ꯃꯔꯝ ꯑꯁꯤꯅ ꯍꯟꯗꯛꯃꯨꯛꯇꯤ ꯅꯍꯥꯛꯀꯤ ꯃꯇꯦꯡꯗꯒꯤ ꯑꯩꯅ ꯑꯃꯥꯏꯕ ꯇꯣꯂꯦꯟꯕꯨ ꯆꯥꯡꯌꯦꯡ ꯑꯃ ꯇꯧꯒꯗꯧꯔꯤ꯫ ꯆꯥꯡꯌꯦꯡ ꯑꯁꯤꯗ ꯅꯍꯥꯛꯅ ꯊꯃꯣꯏ ꯁꯦꯡꯅ ꯑꯩꯒꯤ ꯏꯇꯦꯡ ꯄꯥꯡꯒꯗꯕꯅꯤ꯫ ꯅꯕꯨꯛꯆꯦꯜ ꯁꯦꯞꯄ ꯌꯥꯔꯣꯏ꯫